ꯑꯍꯥꯟꯕꯃꯛꯇꯗ ꯌꯨꯇ꯭ꯌꯨꯕ ꯂꯥꯏꯚ ꯁ꯭ꯇ꯭ꯔꯤꯃꯤꯡꯗ ꯌꯦꯡꯕꯤꯔꯤꯕꯁꯤꯡ, ꯈꯣꯏꯁꯦꯝ ꯂꯥꯏꯚꯇ ꯇꯥꯕꯤꯔꯤꯕꯁꯤꯡ, ꯇꯤꯚꯤ ꯆꯦꯅꯦꯜꯒꯤ ꯈꯨꯠꯊꯥꯡꯗ ꯁꯔꯨꯛ ꯌꯥꯕꯤꯔꯤꯕꯁꯤꯡ ꯈꯨꯗꯤꯡꯃꯛꯄꯨ ꯑꯗꯣꯝꯒꯤ ꯍꯣꯁ ꯑꯕꯣ ꯅꯤꯉꯣꯝꯕꯝꯅ ꯏꯀꯣꯛ ꯅꯣꯟꯅ ꯈꯨꯔꯨꯝꯖꯔꯤ꯫ ꯉꯁꯤ ꯑꯦꯄ꯭ꯔꯤꯜꯒꯤ ꯇꯥꯡ 18, ꯏꯪ ꯁꯣꯛ 2023, ꯌꯥꯏꯐꯔꯕ ꯂꯩꯕꯥꯛꯄꯣꯛꯄ ꯅꯨꯃꯤꯠ ꯑꯁꯤꯗ ꯗꯥꯏꯃꯟ ꯇꯤꯚꯤ ꯆꯦꯅꯦꯜꯒꯤ ꯑꯈꯟꯅꯕ ꯊꯧꯔꯝ ꯑꯣꯏꯅ ꯃꯤꯌꯥꯝꯒꯤꯗꯃꯛꯇ ꯄꯨꯗꯨꯅ ꯂꯥꯛꯆꯔꯤ ꯏꯁꯩ ꯁꯛꯅꯁꯤ꯫ ꯊꯧꯔꯝ ꯑꯁꯤꯗ ꯑꯩꯈꯣꯏꯒꯤ ꯊꯝꯖꯔꯤꯕ ꯐꯣꯟ ꯅꯝꯕꯔ ꯍꯥꯟꯅ ꯑꯗꯨꯃꯛ ꯁꯤꯖꯤꯟꯅꯔꯒ ꯂꯩꯕ ꯅꯝꯕꯔ ꯑꯗꯨꯃꯛꯅꯤ, ꯁ꯭ꯀ꯭ꯔꯤꯟꯗ ꯎꯍꯟꯖꯔꯤ, 7005707808꯫ ꯍꯥꯏꯔꯤꯕ ꯅꯝꯕꯔ ꯑꯁꯤꯗ ꯀꯣꯜ ꯇꯧꯕꯤꯗꯨꯅ ꯑꯗꯣꯝꯒꯤ ꯈꯣꯏꯗꯥꯕꯤꯕ ꯏꯁꯩ ꯉꯥꯡꯊꯣꯛꯄꯤꯌꯨ꯫ ꯄꯨꯟꯁꯤꯒꯤ ꯋꯥꯔꯕ ꯃꯤꯀꯨꯞ ꯀꯌꯥ ꯏꯁꯩ ꯍꯥꯏꯕ ꯀꯂꯥ ꯑꯁꯤ ꯁꯤꯖꯤꯟꯅꯔꯒ ꯉꯥꯏꯍꯥꯛꯇꯪ ꯑꯋꯥꯕꯗꯨꯕꯨ ꯀꯥꯎꯊꯣꯛꯄꯗ ꯄꯥꯝꯕꯩ ꯑꯃ ꯑꯣꯏꯅ ꯃꯌꯥꯝ ꯄꯨꯟꯅ ꯁꯤꯖꯤꯟꯅꯁꯤ꯫ ꯈꯨꯗꯤꯡꯃꯛꯄꯨ ꯇꯔꯥꯝꯅ ꯑꯣꯛꯆꯔꯤ꯫ ꯑꯇꯦꯟꯕ ꯃꯇꯝꯁꯤꯗ ꯂꯦꯡꯁꯤꯟꯕꯤꯔꯛꯂꯤꯕ ꯈꯨꯗꯤꯡꯃꯛ ꯇꯔꯥꯝꯅ ꯑꯣꯛꯆꯔꯤ꯫ ꯑꯩꯈꯣꯏꯅ ꯁꯟꯗꯣꯛꯆꯔꯤꯕ ꯊꯧꯔꯝ ꯑꯗꯣꯝꯒꯤꯅꯤ꯫ ꯑꯗꯣꯝꯅ ꯁꯔꯨꯛ ꯌꯥꯕꯤꯔꯛꯇꯕ ꯃꯤꯀꯨꯞ ꯑꯩꯈꯣꯏꯅ ꯇꯧꯖꯔꯤꯕꯁꯤꯒꯤ ꯀꯥꯟꯅꯕ ꯂꯩꯔꯣꯏꯗꯧꯔꯤꯕꯅꯤ꯫ ꯑꯗꯨꯅ ꯑꯗꯣꯝꯅ ꯁꯔꯨꯛ ꯌꯥꯕꯤꯕ ꯍꯥꯏꯅꯤꯡꯉꯥꯏ ꯂꯩꯇꯅ ꯊꯥꯒꯠꯆꯩ꯫ ꯅꯧꯅ ꯂꯦꯡꯁꯤꯟꯕꯤꯔꯛꯄ, ꯍꯥꯟꯅ ꯌꯥꯝꯅ ꯁꯔꯨꯛ ꯌꯥꯗ꯭ꯔꯤꯕꯁꯤꯡꯒꯤ ꯈꯨꯗꯣꯡꯆꯥꯕ ꯈꯔ ꯄꯤꯁꯤ꯫ ꯑꯗꯨꯒ ꯑꯅꯧ ꯑꯅꯧꯕ ꯀꯣꯂꯔꯁꯤꯡꯁꯤꯅ ꯁꯛꯑꯒ ꯈꯔ ꯂꯠꯄ ꯂꯠꯄ ꯇꯥꯏꯃꯤꯡꯁꯤꯗ ꯌꯥꯝ ꯇꯣꯏꯅ ꯁꯛꯄꯁꯤꯡꯁꯤꯅ ꯑꯁꯨꯃꯥꯏꯅ ꯈꯨꯗꯣꯡ ꯆꯥꯕꯁꯤ ꯃꯌꯥꯝ ꯄꯨꯟꯅ ꯐꯪꯃꯤꯟꯅꯁꯤ꯫ ꯌꯨꯇ꯭ꯌꯨꯕ ꯂꯥꯏꯚ ꯆꯦꯠꯇ ꯂꯩꯕꯤꯔꯤꯕꯁꯤꯡ ꯇꯔꯥꯝꯅ ꯑꯣꯛꯆꯔꯤ꯫ ꯁꯥꯒꯄꯝ ꯑꯟꯖꯟ, ꯁꯥꯔ ꯑꯕꯣ ꯊꯥꯒꯠꯆꯔꯤ ꯇꯥꯛꯄꯤꯔꯛꯏ, ꯇꯔꯥꯝꯅ ꯑꯣꯛꯆꯔꯤ꯫ ꯑꯕꯦꯆꯥ ꯊꯧꯗꯥꯝ, ꯁꯥꯔ ꯑꯕꯣ ꯈꯨꯔꯨꯝꯖꯔꯤ ꯇꯥꯛꯄꯤꯔꯛꯏ, ꯈꯨꯔꯨꯝꯖꯔꯤ, ꯇꯔꯥꯝꯅ ꯑꯣꯛꯆꯔꯤ꯫ ꯑꯁꯨꯃꯥꯏꯅ ꯀꯣꯜ ꯈꯔ ꯈꯔ ꯂꯠꯂꯤꯉꯩ ꯇꯥꯏꯃꯤꯡꯁꯤꯗ ꯑꯗꯨꯝ ꯇ꯭ꯔꯥꯏ ꯇꯧꯕꯤꯌꯨ꯫ ꯁꯣꯏꯗꯅ ꯐꯪꯒꯅꯤ꯫ ꯑꯩꯈꯣꯏꯒꯤ ꯐꯣꯟ ꯍꯥꯡꯗꯣꯛꯇꯨꯅ ꯃꯤꯀꯨꯞꯁꯤꯗꯒꯤ ꯊꯝꯖꯔꯦ꯫ ꯃꯇꯝ ꯑꯁꯤ ꯄꯨꯟꯅ ꯃꯌꯥꯝ ꯄꯨꯟꯅ ꯂꯧꯃꯤꯟꯅꯁꯤ꯫ ꯄꯨꯔꯅꯤꯃꯥ ꯁꯦꯔꯥꯝ, ꯁꯥꯔ ꯑꯕꯣ ꯇꯔꯥꯝꯅ ꯑꯣꯛꯆꯔꯤ, ꯈꯨꯔꯨꯝꯖꯔꯤ ꯇꯥꯛꯄꯤꯔꯛꯏ, ꯈꯨꯔꯨꯝꯖꯔꯤ, ꯇꯔꯥꯝꯅ ꯑꯣꯛꯆꯔꯤ꯫ ꯂꯥꯏꯁ꯭ꯔꯝ ꯕꯤꯅꯥ ꯗꯦꯕꯤ, ꯏꯔꯣꯏꯁꯦꯝꯕ, ꯏꯔꯣꯏꯁꯦꯝꯕꯗꯒꯤ ꯂꯥꯏꯁ꯭ꯔꯝ ꯕꯤꯅꯥ ꯇꯔꯥꯝꯅ ꯑꯣꯛꯆꯔꯤ꯫ ꯔꯥꯅꯤꯕꯂꯥ ꯂꯩꯁꯥꯡꯊꯦꯝ, ꯗꯥꯏꯃꯟ ꯇꯤꯚꯤꯅ ꯁꯟꯗꯣꯛꯆꯕ ꯊꯧꯔꯝ ꯀꯌꯥꯗ ꯌꯥꯝ ꯇꯣꯏꯅ ꯁꯔꯨꯛ ꯌꯥꯕꯤꯕꯁꯤꯡꯒꯤ ꯃꯅꯨꯡꯗ ꯑꯃꯅꯤ꯫ ꯀꯣꯜ ꯇꯧꯔꯛꯄ, ꯇꯧꯔꯛꯇꯕ ꯑꯩꯈꯣꯏꯒꯤ ꯂꯥꯏꯚ ꯆꯦꯠꯇ ꯌꯥꯎꯕꯤꯕꯁꯤꯡ, ꯃꯁꯤꯁꯨ ꯑꯆꯧꯕ ꯑꯩꯈꯣꯏꯒꯤ ꯗꯥꯏꯃꯟ ꯇꯤꯚꯤꯒꯤꯗꯤ ꯃꯇꯦꯡ ꯄꯥꯡꯕꯤꯕꯁꯤꯡꯒꯤ ꯃꯅꯨꯡꯗ ꯑꯃꯅꯤ ꯍꯥꯏꯖꯒꯦ꯫ ꯀꯣꯜ ꯇꯧꯔꯛꯇꯨꯅ ꯁꯔꯨꯛ ꯌꯥꯕꯁꯤꯡꯁꯨ ꯑꯃꯅꯤ, ꯑꯗꯨꯕꯨ ꯏꯁꯩ ꯁꯛꯄꯁꯨ ꯍꯩꯖꯗꯕ, ꯗꯥꯏꯂꯣꯛ ꯑꯃ ꯇꯧꯕꯁꯨ ꯍꯩꯖꯗꯕꯁꯤꯡ ꯑꯃꯗꯤ ꯊꯧꯔꯝꯗꯤ ꯑꯗꯨꯃꯛ ꯁꯔꯨꯛ ꯌꯥꯕꯤꯕ, ꯑꯁꯤꯁꯨ ꯗꯥꯏꯃꯟ ꯇꯤꯚꯤꯒꯤꯗꯤ ꯑꯃꯠꯇ ꯉꯥꯏꯔꯕ ꯊꯋꯥꯏꯁꯤꯡꯒꯤ ꯃꯅꯨꯡꯗ ꯑꯃꯅꯤ꯫ ꯂꯩꯕꯤꯔꯤꯕ ꯑꯁꯣꯝ ꯂꯤꯟꯊꯣꯏ ꯇꯔꯥꯝꯅ ꯑꯣꯛꯆꯔꯤ, ꯁꯥꯔ ꯑꯕꯣ ꯈꯨꯔꯨꯝꯖꯔꯤ ꯇꯥꯛꯄꯤꯔꯛꯏ꯫ ꯑꯁꯣꯝ ꯂꯤꯟꯊꯣꯏ ꯃꯌꯥꯝ ꯄꯨꯝꯅꯃꯛꯄꯨ ꯇꯔꯥꯝꯅ ꯑꯣꯛꯆꯔꯤ ꯍꯥꯏꯕꯤꯔꯛꯏ꯫ ꯏꯁꯩ ꯁꯛꯅꯁꯤ ꯊꯧꯔꯝꯅꯤ ꯉꯁꯤꯁꯤ꯫ ꯅꯨꯃꯤꯗꯥꯡꯒꯤ ꯃꯇꯝꯗ ꯌꯥꯝꯅ ꯇꯣꯏꯅ ꯇꯧꯕ ꯄ꯭ꯔꯣꯒ꯭ꯔꯥꯝꯅꯤ꯫ ꯑꯗꯨ ꯅꯨꯡꯊꯤꯜꯒꯤ ꯃꯇꯝꯗꯁꯨ ꯇ꯭ꯌꯨꯁꯗꯦ, ꯉꯁꯤꯒꯤ ꯅꯨꯃꯤꯠ, ꯂꯩꯕꯥꯛꯄꯣꯛꯄ ꯅꯨꯃꯤꯠꯁꯤ ꯂꯩ꯫ ꯑꯗꯨꯒ ꯁꯦꯇꯔꯗꯦ ꯅꯨꯃꯤꯠꯁꯤꯗ ꯃꯁꯤꯁꯨ ꯂꯩ꯫ ꯑꯗꯨꯒ ꯁꯦꯇꯔꯗꯦ ꯅꯨꯃꯤꯠꯁꯤꯒꯤꯗꯤ ꯃꯔꯨ ꯑꯣꯏꯅ ꯁꯨꯔꯒꯤ ꯇꯟꯊꯥꯗ ꯍꯥꯏꯗꯅ ꯏꯁꯩꯒꯤ ꯂꯝꯗ ꯃꯌꯥꯝꯅ ꯈꯪꯕꯤꯔꯕ, ꯐꯥꯎꯗꯨꯅ ꯂꯩꯔꯕꯁꯤꯡꯁꯤ ꯅꯠꯇꯕ, ꯅꯧꯅ ꯍꯧꯖꯔꯛꯂꯤꯕꯁꯤꯡꯁꯤ ꯃꯈꯣꯏꯒꯤ ꯂꯝꯕꯤ ꯑꯃ ꯄꯤꯕꯒꯤ ꯊꯧꯔꯝ ꯑꯣꯏꯅꯁꯨ ꯄꯥꯡꯊꯣꯛꯆꯩ꯫ ꯑꯗꯣ ꯉꯁꯤꯒꯤ ꯑꯍꯥꯟꯕ ꯀꯣꯂꯔ ꯀꯅꯥꯅꯣ ꯌꯦꯡꯃꯤꯟꯅꯁꯤ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡ ꯂꯩꯐꯝ ꯍꯥꯏꯕꯤꯁꯤ꯫ ꯁꯥꯔ ꯑꯕꯣ, ꯀꯩꯅꯣ, ꯔꯥꯅꯤꯕꯂꯥ ꯂꯩꯁꯥꯡꯊꯦꯝ ꯇꯣꯛꯅꯥꯈꯣꯡꯗꯩ꯫ ꯍꯧꯖꯤꯛꯇ ꯃꯤꯡ ꯄꯟꯖꯔꯝꯕꯅꯤ, ꯇꯔꯥꯝꯅ ꯑꯣꯛꯆꯔꯤ꯫ ꯀꯔꯝꯕ ꯏꯁꯩ ꯁꯛꯄꯤꯒꯗꯣꯏꯅꯣ ꯉꯁꯤꯗꯤ? ꯀꯩꯅꯣꯅꯦ, ꯉꯁꯤꯗꯤꯀꯣ ꯑꯩ ꯇꯧꯔꯔꯣꯏꯀꯣ, ꯑꯩ ꯏꯆꯦ ꯑꯃꯅ ꯍꯥꯡꯉꯦ, ꯃꯥꯁꯦ ꯀꯣꯟꯁꯦ ꯐꯪꯗ꯭ꯔꯥ ꯇꯧꯗꯤ ꯌꯥꯝ ꯇꯧꯅꯤꯡꯉꯦ ꯍꯥꯏꯕ꯫ ꯑꯗ ꯑꯩ ꯅꯥꯛꯇ ꯂꯥꯛꯑꯦꯕ, ꯑꯗꯨ ꯇꯧꯒꯦꯅ, ꯑꯗꯨ ꯏꯆꯦꯗ ꯑꯣꯏꯅ ꯄꯥꯏꯍꯜꯂꯒꯦ꯫ ꯍꯣꯏ, ꯍꯣꯏ, ꯍꯣꯏ꯫ ꯍꯣꯏ꯫ ꯍꯜꯂꯣ꯫ ꯍꯜꯂꯣ, ꯇꯔꯥꯝꯅ ꯑꯣꯛꯆꯔꯤ꯫ ꯏꯁꯥꯒꯤ ꯃꯤꯡ ꯂꯩꯐꯝ ꯑꯝꯇꯪ ꯍꯥꯏꯕꯤꯁꯤ꯫ ꯑꯊꯣꯛꯄꯝ ꯑꯉꯧꯕꯤ, ꯇꯣꯞ ꯈꯣꯡꯅꯥꯡꯃꯈꯣꯡ꯫ ꯏꯁꯥꯒꯤ ꯅꯥꯛꯇ ꯐꯣꯟ ꯑꯃꯁꯨ ꯂꯩꯕ꯭ꯔꯣ ꯊꯥꯔꯒ? ꯏꯁꯥꯒꯤ ꯅꯥꯛꯇ ꯐꯣꯟ ꯂꯩ ꯍꯥꯏꯁꯦ, ꯑꯁ, ꯀꯩ ꯍꯥꯏꯅꯣ? ꯐꯣꯟ ꯅꯠꯇ꯭ꯔꯒ ꯇꯤꯚꯤ ꯑꯃ ꯂꯩꯕ ꯃꯥꯜꯂꯦ꯫ ꯂꯥꯎꯗ ꯊꯥꯕꯅꯤ꯫ ꯍꯣꯏ, ꯂꯥꯎꯗ ꯁ꯭ꯄꯤꯀꯔ ꯊꯥꯕ ꯅꯠꯇ꯭ꯔꯒ꯫ ꯑꯧ꯫ ꯍꯣꯏ, ꯑꯗꯨ ꯃꯨꯊꯠꯄꯤꯔꯣ, ꯑꯗꯨꯒ ꯀꯔꯝꯕ ꯏꯁꯩ ꯁꯛꯄꯤꯗꯣꯏꯅꯣ? ꯀꯩꯅꯣ, ꯄꯨꯁꯄꯥꯔꯥꯅꯤꯅ ꯁꯛꯄꯗꯣ ꯐꯤꯂꯝꯗꯤ ꯈꯪꯗ꯭ꯔꯦ, ꯑꯗꯣ ꯏꯁꯩꯒꯤ ꯃꯌꯦꯛꯄꯨꯗꯤ ꯈꯪꯖꯩꯌꯦꯕꯀꯣ꯫ ꯑꯗꯨ ꯏꯁꯩꯗꯣ ꯑꯩ ꯍꯧꯖꯔꯛꯑꯒꯦ꯫ ꯍꯧꯕꯤꯁꯦ, ꯍꯧꯕꯤꯁꯦ꯫ ꯆꯤꯡꯌꯥꯒꯤ ꯂꯩꯀꯣꯜ, ꯂꯩꯀꯣꯜꯒꯤ ꯂꯩꯔꯥ, ꯑꯩꯒꯨꯝꯅ ꯅꯈꯣꯏꯁꯨ ꯂꯩꯁꯥ ꯇꯝꯂꯣ ꯅꯅꯤꯡꯇꯝꯅ꯫ ꯆꯤꯡꯌꯥꯒꯤ ꯂꯩꯀꯣꯜ, ꯅꯈꯣꯏꯒꯨꯝꯕꯤ ꯑꯉꯥꯎꯕꯤ, ꯅꯈꯣꯏꯒꯨꯝꯕꯤ ꯑꯉꯥꯎꯕꯤꯅꯤ, ꯑꯩꯕꯨꯁꯨ ꯌꯥꯎꯍꯟꯕꯤꯌꯨ꯫ ꯀꯦꯀꯨ ꯂꯣꯠꯄꯤ ꯁꯥꯟꯅꯁꯤꯀꯣ, ꯅꯨꯃꯤꯠ ꯈꯨꯗꯤꯡ ꯁꯟꯙꯥ ꯃꯇꯝꯗ꯫ ꯑꯣ, ꯅꯈꯣꯏꯒꯨꯝꯕꯤ ꯑꯉꯥꯎꯕꯤꯅꯤ, ꯑꯩꯕꯨꯁꯨ ꯌꯥꯎꯍꯟꯕꯤꯌꯨ꯫ ꯀꯦꯀꯨ ꯂꯣꯠꯄꯤ ꯁꯥꯟꯅꯁꯤꯀꯣ, ꯅꯨꯃꯤꯠ ꯈꯨꯗꯤꯡ ꯁꯟꯙꯥ ꯃꯇꯝꯗ꯫ ꯅꯨꯃꯤꯠ ꯍꯦꯛ ꯇꯥꯈꯤꯕꯒ, ꯅꯨꯃꯤꯠ ꯍꯦꯛ ꯇꯥꯈꯤꯕꯒ, ꯅꯈꯣꯏꯁꯨ ꯄꯣꯊꯥꯍꯧꯔꯣ, ꯑꯩꯁꯨ ꯍꯟꯈꯤꯒꯦ꯫ ꯆꯤꯡꯌꯥꯒꯤ ꯂꯩꯀꯣꯜ, ꯂꯩꯀꯣꯜꯒꯤ ꯂꯩꯔꯥ, ꯑꯩꯒꯨꯝꯅ ꯅꯈꯣꯏꯁꯨ ꯂꯩꯁꯥ ꯇꯝꯂꯣ ꯅꯅꯤꯡꯇꯝꯅ꯫ ꯂꯝꯒꯤ ꯆꯤꯛꯂꯥꯁꯤꯡꯁꯦ ꯀꯌꯥ ꯃꯅꯤꯡ ꯇꯝꯖꯔꯤꯕ, ꯃꯈꯣꯏꯒꯨꯝꯅ ꯄꯥꯏꯖꯅꯤꯡꯉꯤ ꯍꯥꯡꯂ ꯅꯨꯡꯗꯣꯜ ꯑꯇꯤꯌꯥꯗ꯫ ꯑꯣ, ꯂꯝꯒꯤ ꯆꯤꯛꯂꯥꯁꯤꯡꯁꯤ ꯀꯌꯥ ꯃꯅꯤꯡ ꯇꯝꯖꯔꯤꯕ, ꯃꯈꯣꯏꯒꯨꯝꯅ ꯄꯥꯏꯖꯅꯤꯡꯉꯤ ꯍꯥꯡꯂ ꯅꯨꯡꯗꯣꯜ ꯑꯇꯤꯌꯥꯗ꯫ ꯇꯥꯖꯅꯤꯡꯂꯤ ꯇꯥꯏꯕꯪꯒꯤ ꯂꯧꯅꯝ ꯆꯦꯔꯣꯜ ꯋꯥꯍꯩꯁꯤꯡꯗꯣ꯫ ꯆꯤꯡꯌꯥꯒꯤ ꯂꯩꯀꯣꯜ, ꯂꯩꯀꯣꯜꯒꯤ ꯂꯩꯔꯥ, ꯑꯩꯒꯨꯝꯅ ꯅꯈꯣꯏꯁꯨ ꯂꯩꯁꯥ ꯇꯝꯂꯣ ꯅꯅꯤꯡꯇꯝꯅ ꯆꯤꯡꯌꯥꯒꯤ ꯂꯩꯀꯣꯜ꯫ ꯂꯣꯏꯖꯔꯦ꯫ ꯊꯥꯒꯠꯆꯔꯤ꯫ ꯑꯔꯤꯕ ꯃꯇꯝꯒꯤ ꯏꯁꯩ ꯑꯃ ꯅꯤꯡꯁꯤꯡꯕꯤꯔꯝꯃꯤ꯫ ꯌꯥꯝ ꯊꯥꯒꯠꯆꯩ꯫ ꯏꯁꯥꯒꯤ ꯅꯥꯛꯇ ꯀꯅꯥ ꯀꯅꯥ ꯂꯩꯕꯤꯔꯤꯒꯦ ꯍꯧꯖꯤꯛꯁꯤꯕꯣ? ꯐꯣꯟꯁꯤ꯫ ꯍꯜꯂꯣ꯫ ꯍꯜꯂꯣ, ꯇꯥꯖꯩꯌꯦ꯫ ꯅꯥꯀꯟꯗ ꯀꯅꯥ ꯀꯅꯥ ꯂꯩꯕꯤꯔꯤꯒꯦ? ꯅꯥꯀꯟꯗ ꯀꯅꯥꯝ ꯂꯩꯇꯦ, ꯏꯅꯥꯎꯄꯤꯅꯤ꯫ ꯑꯗꯣ ꯐꯣꯟꯁꯦ ꯏꯁꯥꯅ ꯇꯧꯕꯁꯤꯗꯤ ꯆꯠꯇꯦ ꯍꯥꯏꯔꯣ? ꯑꯧ, ꯑꯩꯅ ꯇꯧꯕꯗꯗꯤ ꯆꯠꯇꯕ, ꯑꯗꯨꯒ ꯑꯩ ꯄ꯭ꯔꯣꯒ꯭ꯔꯥꯝꯗꯤ ꯑꯗꯨꯝ ꯇꯥꯖꯕ꯫ ꯏꯅꯥꯎꯄꯤꯗꯁꯨ ꯑꯃꯨꯛ ꯍꯪꯕ ꯂꯥꯛꯑꯦ, ꯑꯩꯅ ꯆꯠꯇꯦ, ꯀꯃꯥꯏꯅ ꯇꯧꯒꯦꯅ꯫ ꯑꯗꯣ ꯑꯩ ꯐꯣꯟꯁꯦ ꯅꯦꯠꯋꯥꯛꯁꯦ ꯍꯦꯛ ꯇꯧꯕꯒ ꯅꯦꯠꯋꯥꯛ, ꯍꯦꯛ ꯇꯧꯕꯒ ꯅꯦꯠꯋꯥꯛ ꯑꯗꯨꯝ ꯍꯥꯏ ꯂꯩꯔꯦꯕꯀꯣ꯫ ꯍꯣꯏ꯫ ꯑꯗ ꯑꯩꯒꯤ ꯐꯣꯟꯅ ꯌꯥꯗꯕ꯭ꯔꯥ ꯀꯔꯤꯅꯅꯣ ꯁꯦ ꯑꯩꯁꯦ ꯈꯪꯗ꯭ꯔꯕ꯫ ꯑꯗꯣ ꯂꯝꯗꯨꯁꯨ ꯌꯥꯝꯅ ꯑꯩ ꯃꯥꯅ ꯄ꯭ꯔꯣꯒ꯭ꯔꯥꯝꯁꯦ ꯆꯠꯁꯦ ꯑꯗꯨꯝ ꯍꯥꯏꯕꯅꯦ, ꯑꯗꯣ ꯑꯩꯁꯦ ꯁꯨꯡꯁꯪ ꯁꯪꯗꯕ꯫ ꯍꯣꯏ꯫ ꯑꯗꯣ ꯑꯩ ꯈꯣꯡꯖꯣꯝꯁꯦ ꯑꯃꯨꯛꯇꯪꯗꯤ ꯂꯥꯛꯅꯤꯡꯉꯦ, ꯌꯦꯡꯕ ꯑꯣꯏꯅ ꯖꯒꯥꯗꯣ, ꯃꯐꯝꯗꯣ꯫ ꯍꯣꯏ꯫ ꯂꯩꯐꯝꯁꯦ ꯀꯗꯥꯏꯗꯒꯤꯅꯦ ꯍꯥꯏꯕ? ꯑꯩ ꯑꯊꯣꯛꯄꯝ ꯑꯉꯧꯕꯤ ꯇꯣꯞ ꯈꯣꯡꯅꯥꯡ ꯃꯈꯣꯡꯅꯦ, ꯑꯩꯈꯣꯏ ꯈꯨꯔꯥꯏ ꯀꯦꯟꯗ꯭ꯔ ꯆꯤꯡꯉꯦ꯫ ꯍꯣꯏ, ꯍꯣꯏ, ꯌꯥꯝ ꯂꯥꯞꯄꯕ ꯅꯠꯇꯦꯗꯀꯣ꯫ ꯅꯠꯇꯦ, ꯅꯠꯇꯦ, ꯂꯥꯞꯄꯗꯤ꯫ ꯍꯣꯏ, ꯀꯣꯜ ꯆꯠꯂꯝꯗꯕꯁꯤꯡꯁꯦ ꯁꯤꯗ ꯑꯃꯨꯛꯇꯪ ꯂꯥꯛꯑꯒ ꯆꯠꯈꯤꯕꯁꯨ ꯌꯥꯎꯋꯦ꯫ ꯑꯗꯨꯃꯥꯏꯅ ꯑꯝꯇꯪ ꯇꯧꯕ ꯌꯥꯕ꯭ꯔꯥ ꯌꯦꯡꯁꯦ꯫ ꯍꯣꯏ, ꯑꯗꯨꯃꯥꯏꯅ ꯑꯝꯇ ꯇꯧꯁꯤ꯫ ꯍꯣꯏ꯫ ꯍꯣꯏ, ꯍꯣꯏ, ꯊꯝꯖꯔꯦ, ꯊꯝꯖꯔꯦ꯫ ꯇꯔꯥꯝꯅ ꯑꯣꯛꯆꯔꯤ, ꯊꯥꯒꯠꯆꯔꯤ꯫ Thank you. ꯁꯥꯔ ꯑꯣꯂꯦꯟ, ꯁꯥꯔ ꯖꯦꯝꯁꯀꯤ ꯑꯩꯒꯤ ꯂꯥꯏꯔ ꯂꯩꯀꯣꯜꯒꯤ ꯏꯆꯜꯂꯣ ꯍꯥꯏꯕ ꯏꯁꯩꯗꯣ ꯑꯃꯨꯛꯇ ꯁꯛꯄꯤꯔꯛꯑꯣ꯫ ꯃꯤꯡꯁꯦ ꯈꯔ ꯑꯗꯨꯝ ꯆꯦꯟꯅꯕ ꯃꯥꯜꯂꯦ꯫ ꯑꯩꯒꯤꯅ ꯑꯕꯣ ꯍꯥꯏꯕꯅꯤ꯫ ꯄꯨꯔꯅꯤꯃꯥ ꯁꯦꯔꯥꯝ꯫ ꯑꯩꯈꯣꯏꯁꯦ ꯑꯃꯠꯇ ꯃꯇꯝ ꯑꯃꯈꯛꯇꯗ ꯂꯣꯏꯅ ꯆꯪꯃꯤꯟꯅꯕ ꯑꯣꯏꯕ, ꯑꯗꯨꯅ ꯃꯌꯥꯝꯗꯁꯨ ꯀꯟꯐ꯭ꯌꯨꯁꯁꯦ ꯈꯔ ꯑꯗꯨꯝ ꯂꯩꯔꯝꯒꯅꯤ ꯈꯟꯖꯩ꯫ ꯑꯗꯨꯅ ꯌꯥꯝ ꯇꯣꯏꯅ ꯅꯨꯃꯤꯗꯥꯡꯗ ꯎꯕꯗꯨꯅ ꯁꯥꯔ ꯑꯣꯂꯦꯟ, ꯑꯗꯨꯒ ꯑꯩꯒꯤꯅ ꯑꯕꯣ꯫ ꯃꯔꯛ ꯃꯔꯛꯇꯗꯤ ꯂꯩꯗꯤ ꯂꯩꯕꯅꯦ꯫ ꯁꯨꯃꯥꯏꯅ ꯑꯗꯨꯝ ꯆꯤꯟꯐꯥ ꯄꯨꯕ ꯌꯥꯏ꯫ ꯁꯣꯁꯤꯝꯇꯤ ꯑꯣꯏꯅꯥꯝ ꯑꯅꯧ ꯑꯅꯧꯕ ꯌꯥꯝ ꯆꯪꯕꯤꯔꯛꯏ꯫ ꯄꯨꯔꯅꯤꯃꯥ ꯁꯦꯔꯥꯝ, ꯁꯒꯄꯝ ꯑꯟꯖꯟ, ꯑꯅꯟꯗꯤ ꯃꯣꯏꯔꯥꯡꯊꯦꯝ ꯈꯨꯗꯤꯡꯃꯛ ꯇꯔꯥꯝꯅ ꯑꯣꯛꯆꯔꯤ꯫ ꯁꯣꯃꯥꯅꯟꯗ ꯑꯣꯀ꯭ꯔꯝ, ꯇꯥꯎꯔꯦꯝ ꯄ꯭ꯔꯃꯣ, ꯂꯨꯋꯥꯡꯊꯦꯝ ꯇꯣꯝꯕ ꯈꯨꯗꯤꯡꯃꯛ ꯇꯔꯥꯝꯅ ꯑꯣꯛꯆꯩ꯫ ꯁꯃꯥꯅꯟꯗ ꯑꯣꯀ꯭ꯔꯝ ꯈꯨꯗꯤꯡꯃꯛ ꯇꯔꯥꯝꯅ ꯑꯣꯛꯆꯩ꯫ ꯀꯣꯜꯁꯦ ꯇꯧꯕꯤꯔꯛꯑꯒ ꯄꯠ ꯄꯠ ꯇꯠꯈꯤꯕ, ꯑꯗꯣ ꯑꯩꯅ ꯀꯛꯆꯕꯗꯤ ꯅꯠꯇꯦ, ꯃꯁꯥꯒꯤ ꯌꯧꯔꯛꯇꯕꯅꯦ ꯍꯥꯏꯇꯥꯔꯦ꯫ ꯃꯊꯪꯒꯤ ꯀꯣꯂꯔ ꯀꯅꯥꯅꯣ ꯌꯦꯡꯃꯤꯟꯅꯁꯤ꯫ ꯍꯜꯂꯣ꯫ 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 ꯀꯣꯜ ꯆꯠꯄ꯭ꯔꯥ ꯌꯦꯡꯕ ꯑꯣꯏꯔꯝꯕꯁꯨ ꯌꯥꯏ꯫ ꯆꯠꯄꯅꯦ ꯑꯩꯈꯣꯏꯒꯤ ꯅꯝꯕꯔ 7005707808꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡ ꯂꯩꯐꯝ ꯍꯥꯏꯕꯤꯁꯤ꯫ ꯑꯩ ꯊꯧꯕꯥꯜ ꯅꯤꯉꯣꯝꯕꯝꯗꯒꯤ ꯊꯣꯏꯅꯨ꯫ ꯊꯧꯕꯥꯜ ꯅꯤꯉꯣꯝꯕꯝꯗꯒꯤ ꯊꯣꯏꯅꯨ, ꯇꯔꯥꯝꯅ ꯑꯣꯛꯆꯔꯤ꯫ ꯑꯧ꯫ ꯏꯁꯩ ꯀꯔꯝꯕ ꯁꯛꯄꯤꯒꯗꯧꯔꯤ ꯉꯁꯤꯗꯤ? ꯏꯁꯩ ꯁꯛꯅꯁꯤꯔꯣ ꯏꯕꯨꯡꯉꯣꯁꯦ? ꯍꯣꯏ, ꯉꯁꯤꯒꯤꯁꯤ ꯏꯁꯩ ꯁꯛꯅꯁꯤ꯫ ꯑꯣ, ꯑꯩ ꯏꯁꯩ ꯍꯩꯕꯗꯤ ꯅꯠꯇꯦꯕ, ꯃꯇꯦꯛ ꯈꯛꯇꯪ ꯁꯛꯆꯒꯦ ꯇꯧꯕꯅꯤꯗ꯫ ꯍꯣꯏ, ꯊꯧꯔꯝ ꯁꯔꯨꯛ ꯌꯥꯕꯤꯕꯁꯤꯗꯤ ꯐꯣꯟꯗ ꯌꯦꯡꯕꯤꯕ꯭ꯔꯥ ꯅꯠꯇ꯭ꯔꯒ ꯇꯤꯚꯤꯗ ꯌꯦꯡꯕꯤꯕ꯭ꯔꯣ? ꯑꯩꯗꯤ ꯐꯣꯟꯗꯒꯤꯅꯤꯗ꯫ ꯍꯣꯏ, ꯑꯗꯨꯗ ꯌꯨꯇ꯭ꯌꯨꯕꯇ ꯃꯊꯛꯇ ꯏꯁꯩ ꯁꯛꯅꯁꯤ ꯍꯥꯏꯗꯅ ꯑꯃ ꯊꯥꯕ꯭ꯔꯣ? ꯊꯥꯏꯌꯦ꯫ ꯍꯣꯏ, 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 ꯑꯗꯨꯗ ꯏꯁꯩ ꯁꯛꯅꯁꯤꯔꯥꯅ ꯑꯃꯨꯛꯀ ꯍꯪꯉꯛꯄꯁꯤꯗ ꯍꯥꯏꯖꯕꯅꯤꯀꯣ꯫ ꯀꯔꯝꯕ ꯏꯁꯩ ꯈꯨꯗꯣꯜ ꯇꯝꯕꯤꯒꯗꯧꯔꯤ? ꯁꯣꯏꯔꯝꯒꯗ꯭ꯔꯅ ꯄꯥꯈꯠꯄ, ꯃꯤꯠꯁꯤꯁꯨ ꯀꯌꯥ ꯅꯨꯡꯉꯥꯏꯇꯕ, ꯑꯗꯨ ꯁꯣꯏꯔꯝꯃꯗꯤ ꯑꯃꯨꯛ꯫ ꯍꯣꯏ, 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 ꯌꯥꯝ ꯊꯥꯒꯠꯆꯩ꯫ ꯀꯔꯝꯕ ꯏꯁꯩ ꯈꯨꯗꯣꯜ ꯇꯝꯕꯤꯒꯗꯧꯔꯤ ꯉꯁꯤꯗꯤ? ꯏꯁꯩꯁꯦ ꯑꯩꯁꯦ ꯉꯁꯤꯅ ꯑꯍꯥꯟꯕꯁꯨ ꯑꯣꯏꯕꯀꯣ꯫ ꯏꯁꯩꯁꯤꯕꯨ ꯐꯥꯒꯗ꯭ꯔꯥ ꯐꯥꯔꯣꯏꯗ꯭ꯔꯥ ꯈꯪꯗꯦꯗ, ꯃꯇꯦꯛ ꯑꯃ ꯁꯛꯑꯒ ꯌꯦꯡꯒꯦ ꯇꯧꯕꯅꯤ꯫ ꯍꯣꯏ, ꯍꯣꯏ, ꯍꯣꯏ꯫ ꯍꯧꯕꯤꯁꯤ, ꯍꯧꯔꯛꯀꯦ, ꯍꯧꯕꯤꯁꯤ, ꯍꯧꯕꯤꯁꯤ꯫ ꯍꯧꯔꯛꯄ ꯌꯥꯔꯕꯣ? ꯌꯥꯔꯦ, ꯍꯧꯕꯤꯔꯁꯤ꯫ ꯍꯣ ꯕꯕꯥ, ꯀꯥꯔ ꯑꯅꯤ ꯂꯣꯏꯕꯁꯦ ꯏꯅꯥꯛ ꯈꯨꯟꯕꯅꯤ ꯍꯥꯏ꯫ ꯗꯣꯂꯥꯟ ꯁꯥꯕꯁꯨ ꯄꯩꯁꯥ ꯄꯥꯏꯕꯅꯤ ꯍꯥꯏ꯫ ꯅꯨꯄꯤ ꯑꯅꯤ ꯂꯣꯟꯕꯗꯤ ꯀꯔꯤꯅꯤ ꯍꯥꯏꯅꯤ ꯕꯕꯥ? ꯏꯆꯥꯒꯤ ꯋꯥꯍꯪꯗꯨꯗꯤ ꯅꯃꯥꯅ ꯍꯪꯉꯨꯒ ꯍꯥꯏꯕꯔꯣ ꯊꯣꯏꯊꯣꯏ? ꯅꯅꯦꯅꯒ ꯏꯟꯁꯤꯜꯂꯛꯄꯔꯣ? ꯅꯆꯦꯅꯒ ꯍꯥꯏꯌꯨ ꯍꯥꯏꯕꯔꯣ? ꯅꯠꯇꯦ ꯀꯩꯁꯨ ꯕꯕꯥ, ꯈꯨꯝꯃꯨ ꯍꯥꯏꯕ꯫ ꯑꯣ ꯕꯕꯥ, ꯀꯥꯔ ꯑꯅꯤ ꯂꯣꯏꯕꯁꯦ ꯄꯩꯁꯥ ꯄꯥꯏꯕꯅꯤ ꯍꯥꯏ꯫ ꯗꯣꯂꯥꯟ ꯁꯥꯕꯁꯤꯁꯨ ꯏꯅꯥꯛ ꯈꯨꯟꯕꯅꯤ ꯍꯥꯏ꯫ ꯅꯨꯄꯤ ꯑꯅꯤ ꯂꯣꯟꯕꯗꯤ ꯀꯔꯤꯅꯤ ꯍꯥꯏꯅꯤ ꯕꯕꯥ? ꯃꯁꯥꯒꯤ ꯃꯄꯣꯠ ꯃꯁꯥꯅ ꯍꯨꯔꯥꯟꯖꯕ ꯅꯨꯄꯥꯗꯣ ꯅꯨꯄꯤ ꯑꯅꯤ ꯂꯣꯟꯕꯅꯤ ꯍꯥꯏꯕꯅꯤ ꯊꯣꯏꯊꯣꯏ꯫ ꯋꯥ ꯑꯃꯒ ꯍꯪꯒꯦ, ꯋꯥ ꯑꯃꯒ ꯍꯪꯒꯦ ꯕꯕꯥ꯫ ꯑꯋꯥꯡꯒꯤ ꯅꯅꯥꯎꯒꯤ ꯃꯃꯥꯗꯣ ꯀꯩꯊꯦꯜ ꯀꯥꯅꯤ ꯆꯠꯈ꯭ꯔꯒ ꯉꯁꯤ ꯐꯥꯎꯕ ꯊꯤꯕ ꯈꯪꯗꯅ ꯃꯐꯝ ꯀꯩꯗ ꯀꯦꯀꯨ ꯂꯣꯠꯈ꯭ꯔꯕ, ꯀꯅꯥꯒ ꯀꯦꯀꯨ ꯂꯣꯜꯂꯤꯕ? ꯑꯣ ꯕꯕꯥ꯫ ꯑꯋꯥꯡꯒꯤ ꯅꯅꯥꯎ ꯃꯃꯥꯗꯣ ꯀꯩꯊꯦꯜ ꯀꯥꯅꯤ ꯆꯠꯈ꯭ꯔꯒ ꯃꯐꯝ ꯀꯩꯗ ꯀꯅꯥꯒ ꯀꯦꯀꯨ ꯂꯣꯠꯄꯤ ꯂꯩꯈ꯭ꯔꯕ? ꯏꯆꯥꯒꯤ ꯋꯥꯍꯪꯗꯨꯃꯗꯤ ꯍꯣ ꯊꯣꯏꯊꯣꯏ ꯅꯃꯥꯗ ꯍꯥꯏꯌꯨ꯫ ꯀꯩꯊꯦꯜ ꯀꯥꯕꯤ ꯀꯦꯀꯨ ꯂꯣꯠꯄꯤ ꯁꯥꯟꯅꯒꯅꯨ ꯍꯥꯏꯌꯨꯀꯣ꯫ ꯅꯃꯥꯗ ꯍꯥꯏꯌꯨ ꯀꯩꯊꯦꯜ ꯀꯥꯕꯤ ꯀꯦꯀꯨ ꯂꯣꯠꯄꯤ ꯁꯥꯟꯅꯒꯅꯨ ꯍꯥꯏꯌꯨꯀꯣ꯫ ꯌꯨꯝꯒꯤ ꯃꯧꯅ ꯂꯩꯁꯥꯕꯤ ꯁꯥꯔꯗꯤ ꯃꯊꯣꯡ ꯆꯥꯔꯣꯏꯀꯣ꯫ ꯆꯠꯈ꯭ꯔ ꯃꯥꯅꯤ꯫ ꯃꯊꯣꯡ ꯆꯥꯔꯣꯏꯀꯣ꯫ ꯅꯃꯥ ꯁꯦꯟꯅꯖꯧꯀꯣ ꯏꯆꯥꯊꯣꯏ꯫ ꯏꯁꯩ ꯑꯣꯟꯅꯔꯦ ꯏꯕꯨꯡꯉꯣ, ꯊꯝꯃꯒꯦ꯫ ꯗꯥꯏꯃꯟ ꯇꯤꯚꯤꯗ ꯀꯣꯜ ꯐꯪꯕꯁꯤꯗꯤ ꯀꯔꯤ ꯀꯔꯤ ꯐꯥꯎꯕꯤꯒꯦ? ꯑꯁ, ꯅꯨꯡꯉꯥꯏꯕ ꯌꯥꯝ ꯅꯨꯡꯉꯥꯏꯗ, ꯍꯥꯏꯅꯤꯡꯕꯗꯤ ꯃꯌꯥꯝ ꯑꯃꯅꯦ, ꯑꯗꯣ ꯍꯥꯏꯐꯝꯁꯨ ꯈꯪꯗ, ꯃꯤ ꯈ꯭ꯋꯥꯏ ꯇꯧꯋꯦꯅꯁꯨ ꯏꯁꯩꯁꯨ ꯁꯛꯅꯤꯡꯒꯨꯝ ꯇꯧ꯫ ꯍꯣꯏ꯫ ꯍꯩꯁꯨ ꯍꯩꯇ꯫ ꯊꯧꯔꯝꯁꯦ ꯁꯔꯨꯛ ꯌꯥꯕꯤꯕꯁꯦ ꯏꯁꯥ ꯏꯊꯟꯗ ꯁꯨꯝ ꯇꯥꯕꯁꯦ ꯇꯥꯕꯤꯕ꯭ꯔꯥ? ꯀꯅꯥ ꯀꯅꯥ ꯇꯥꯃꯤꯟꯅꯒꯦ ꯁꯨꯝ? ꯑꯁ, ꯇꯥꯕꯗꯤ ꯌꯥꯝ ꯇꯥꯏ꯫ ꯑꯗꯨ ꯑꯩꯈꯣꯏ ꯍꯧꯖꯤꯛꯄꯨꯗꯤ ꯑꯩ ꯏꯆꯦ ꯑꯃ ꯇꯥꯃꯤꯟꯅꯕꯅꯦꯕꯀꯣ꯫ ꯑꯗꯨꯗꯨꯒ ꯁꯨꯝ ꯀꯔꯤ ꯍꯥꯏꯇꯥꯔꯦ, ꯍꯥꯏꯅꯤꯡꯕꯗꯤ ꯃꯌꯥꯝ ꯂꯩꯔꯕ, ꯑꯗꯣ ꯁꯨꯝ ꯈꯔ ꯈꯔ ꯍꯥꯏꯔꯛꯀꯦꯗ ꯅꯣꯡꯃ ꯅꯣꯡꯃꯒꯤ꯫ ꯂꯣꯏ ꯍꯥꯏꯗꯣꯛꯈ꯭ꯔꯗꯤ ꯂꯣꯏꯈ꯭ꯔꯅꯦꯕꯀꯣ꯫ ꯅꯠꯇꯦ, ꯂꯣꯏꯔꯣꯏꯌꯦ꯫ ꯑꯗꯣ ꯍꯥꯏꯔꯣ, ꯑꯩꯈꯣꯏꯅꯤ ꯈꯛ ꯋꯥꯔꯤ ꯁꯥꯟꯅꯔꯤ, ꯃꯤꯅ ꯑꯃꯨꯛ ꯁꯥꯎꯔꯛꯀꯅꯤꯗꯅ꯫ ꯍꯣꯏ, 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 ꯍꯣꯏ꯫ ꯑꯩꯈꯣꯏ ꯗꯥꯏꯃꯟꯒꯤ ꯍꯧꯅꯕꯤ ꯋꯥꯔꯤ ꯌꯥꯝ ꯁꯥꯕ ꯁꯥꯎꯅꯕꯗꯣ꯫ ꯀꯩꯁꯨ ꯂꯩꯇꯦꯗ, ꯀꯩꯁꯨ ꯂꯩꯇꯦꯗ꯫ ꯑꯗꯨ ꯏꯅꯥꯛꯇ ꯂꯩꯕꯗꯨꯁꯨ ꯃꯤꯡ ꯍꯥꯏꯕꯤꯔꯝꯃꯣ꯫ ꯃꯦꯝꯆꯥ ꯀꯧꯋꯦ, ꯏꯆꯦꯅꯦ꯫ ꯍꯣꯏ, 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 ꯍꯣꯏ꯫ ꯌꯥꯝ ꯊꯥꯒꯠꯆꯔꯤ ꯄꯨꯟꯅ꯫ ꯑꯩꯁꯨꯅꯦ, ꯅꯣꯏꯒꯤ ꯂꯩꯔꯛꯇꯩꯅꯦ꯫ ꯍꯣꯏ, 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 ꯍꯣꯏ꯫ ꯊꯥꯒꯠꯆꯔꯤ, ꯊꯥꯒꯠꯆꯔꯤ, ꯁꯔꯨꯛ ꯌꯥꯕꯤꯔꯛꯄ꯫ Thank you. ꯍꯣꯏ, ꯍꯣꯏ, thank you. ꯊꯝꯃꯒꯦꯀꯣ꯫ Thank you, thank you. ꯌꯥꯝ ꯊꯥꯒꯠꯆꯔꯤ ꯁꯔꯨꯛ ꯌꯥꯕꯤꯔꯛꯄ꯫ ꯍꯜꯂꯣ꯫ ꯍꯜꯂꯣ, good afternoon, sir. Good afternoon, ꯇꯔꯥꯝꯅ ꯑꯣꯛꯆꯔꯤ, ꯃꯤꯡ ꯂꯩꯐꯝ ꯍꯥꯏꯕꯤꯁꯤ꯫ ꯁꯥꯔ, ꯐꯣꯟ ꯇꯧꯖꯔꯛꯏꯕ ꯁꯥꯕꯜꯇꯣꯡꯗꯩ ꯄ꯭ꯔꯦꯃꯤꯇꯥ ꯋꯥꯏꯈꯣꯝ꯫ ꯄ꯭ꯔꯦꯃꯤꯇꯥ ꯋꯥꯏꯈꯣꯝ, ꯃꯔꯛ ꯃꯔꯛꯇ ꯑꯗꯨꯃꯛ ꯁꯔꯨꯛ ꯌꯥꯕꯤꯕ, ꯗꯥꯏꯃꯟ ꯇꯤꯚꯤꯕꯨ ꯅꯨꯡꯁꯤꯕꯤꯕꯁꯤꯡꯒꯤ ꯃꯅꯨꯡꯗ ꯑꯃꯅꯤ꯫ ꯏꯁꯩꯁꯨ ꯌꯥꯝ ꯍꯩꯕꯅꯤ ꯄ꯭ꯔꯦꯃꯤꯇꯥꯒꯤꯗꯤ, ꯃꯌꯥꯝꯅ ꯍꯦꯟꯅ ꯈꯪꯕꯤꯔꯕꯅꯤ꯫ ꯉꯁꯤꯗꯤ ꯀꯔꯝꯕ ꯑꯅꯧꯕ ꯏꯁꯩ ꯄꯨꯗꯨꯅ ꯂꯥꯛꯄꯤꯔꯤ? ꯁꯥꯔ, ꯉꯁꯤꯗꯤ ꯏꯔꯥꯏꯔꯦꯝꯕꯒꯤ ꯏꯁꯩ ꯑꯃ ꯁꯨꯝ ꯃꯇꯧ ꯇꯝꯖꯔꯛꯀꯦ꯫ ꯍꯧꯕꯤꯔꯁꯤ, ꯍꯧꯕꯤꯔꯁꯤ꯫ ꯍꯣꯏ, ꯁꯥꯔ꯫ ꯌꯦꯅꯤꯡ ꯍꯣ ꯌꯦꯅꯤꯡ ꯆꯣꯡꯂꯛꯂꯦ ꯊꯃꯣꯏꯗ ꯌꯦꯅꯤꯡ꯫ ꯂꯩꯔꯥꯡ ꯍꯣ ꯂꯩꯔꯥꯡ ꯁꯥꯠꯂꯦ ꯕꯁꯟꯇ ꯂꯩꯀꯣꯜꯗ꯫ ꯊꯃꯣꯏ ꯌꯦꯅꯤꯡ ꯃꯔꯛꯇ ꯂꯩꯔꯥꯡ ꯂꯩꯅꯝ ꯌꯦꯜꯂꯛꯂꯦ꯫ ꯊꯃꯣꯏ ꯌꯦꯅꯤꯡ ꯃꯔꯛꯇ ꯂꯩꯔꯥꯡ ꯂꯩꯅꯝ ꯌꯦꯜꯂꯛꯂꯦ꯫ ꯃꯥꯂꯪ ꯈꯨꯝꯂꯛꯀꯅꯨ ꯁꯥꯐꯨ ꯑꯀꯟꯕ꯫ ꯅꯨꯡꯁꯤ ꯂꯩꯅ ꯃꯥꯡꯈꯤꯅꯤ, ꯅꯨꯡꯉꯥꯏ ꯃꯪꯂꯥꯟ ꯀꯥꯏꯈꯤꯅꯤ꯫ ꯌꯦꯅꯤꯡ ꯍꯣ ꯌꯦꯅꯤꯡ ꯆꯣꯡꯂꯛꯂꯦ ꯊꯃꯣꯏꯗ ꯌꯦꯅꯤꯡ꯫ ꯂꯩꯔꯥꯡ ꯍꯣ ꯂꯩꯔꯥꯡ ꯁꯥꯠꯂꯦ ꯕꯁꯟꯇ ꯂꯩꯀꯣꯜꯗ꯫ ꯂꯥꯛꯂꯅꯤ ꯈꯣꯏꯃꯨꯁꯨ ꯉꯥꯡꯂꯔꯅꯤ, ꯂꯩꯀꯥ ꯈꯨꯗꯤꯡ ꯇꯣꯡꯂꯔꯅꯤ꯫ ꯂꯥꯛꯂꯅꯤ ꯈꯣꯏꯃꯨꯁꯨ ꯉꯥꯡꯂꯔꯅꯤ, ꯂꯩꯀꯥ ꯈꯨꯗꯤꯡ ꯇꯣꯡꯂꯔꯅꯤ꯫ ꯁꯛ ꯈꯪꯗꯕ ꯀꯅꯥ ꯑꯃꯅ ꯂꯥꯞꯄꯗ ꯆꯤꯔꯣꯜ ꯇꯧꯔꯗꯤ, ꯄꯥꯎꯈꯨꯝ ꯀꯔꯤꯗꯤ ꯄꯤꯒꯅꯤ? ꯂꯣꯟꯊꯣꯛꯇ ꯑꯩꯒꯤ ꯊꯃꯣꯏꯅ ꯍꯥꯏꯐꯝ ꯈꯪꯗ ꯋꯥꯖꯔꯦ, ꯏꯔꯥꯡ ꯂꯥꯡꯉꯦ ꯅꯨꯡꯉꯣꯜꯂꯦ, ꯅꯨꯡꯉꯣꯜꯂꯦ, ꯏꯔꯥꯡ ꯂꯥꯡꯍꯜꯂꯦ, ꯅꯨꯡꯉꯣꯜꯂꯦ, ꯍꯣ ꯅꯨꯡꯉꯣꯜꯂꯦ꯫ ꯆꯤꯡꯂꯣꯂꯥꯅ ꯄꯥꯏꯔꯤꯕ ꯂꯝꯒꯤ ꯆꯦꯛꯂꯥ ꯅꯍꯥꯛꯅ ꯄꯨꯕꯤꯈꯣ ꯏꯄꯥꯎꯁꯦ ꯇꯝꯕꯤꯌꯨ꯫ ꯆꯤꯡꯂꯣꯂꯥꯅ ꯄꯥꯏꯔꯤꯕ ꯂꯝꯒꯤ ꯆꯦꯛꯂꯥ ꯅꯍꯥꯛꯅ ꯄꯨꯕꯤꯈꯣ ꯏꯄꯥꯎꯁꯦ ꯇꯝꯕꯤꯌꯨ꯫ ꯉꯥꯏꯖꯔꯤ ꯍꯥꯏꯅ ꯇꯣꯂꯕꯤꯅ ꯄꯨꯛꯅꯤꯡ ꯑꯩꯗꯤ ꯂꯩꯇꯥꯗꯔꯦ꯫ ꯅꯤꯡꯖꯕꯇ ꯃꯉꯥꯏꯔꯦ ꯄꯨꯟꯁꯤ ꯈꯣꯡꯆꯠ ꯑꯁꯤꯗ ꯀꯅꯥ ꯂꯩꯇꯦ ꯂꯝꯖꯤꯡꯕꯤꯅꯕ꯫ ꯌꯦꯅꯤꯡ ꯍꯣ ꯌꯦꯅꯤꯡ ꯆꯣꯡꯂꯛꯂꯦ ꯊꯃꯣꯏꯗ ꯌꯦꯅꯤꯡ꯫ ꯂꯩꯔꯥꯡ ꯍꯣ ꯂꯩꯔꯥꯡ ꯁꯥꯠꯂꯦ ꯕꯁꯟꯇ ꯂꯩꯀꯣꯜꯗ꯫ ꯊꯃꯣꯏ ꯌꯦꯅꯤꯡ ꯃꯔꯛꯇ ꯂꯩꯔꯥꯡ ꯂꯩꯅꯝ ꯌꯦꯜꯂꯛꯂꯦ꯫ ꯊꯃꯣꯏ ꯌꯦꯅꯤꯡ ꯃꯔꯛꯇ ꯂꯩꯔꯥꯡ ꯂꯩꯅꯝ ꯌꯦꯜꯂꯛꯂꯦ꯫ ꯃꯥꯂꯪ ꯍꯨꯝꯂꯛꯀꯅꯨ ꯁꯥꯐꯨ ꯑꯀꯟꯕ꯫ ꯂꯩꯔꯥꯡ ꯂꯩꯅ ꯃꯥꯡꯈꯤꯅꯤ, ꯅꯨꯡꯉꯥꯏ ꯃꯪꯂꯥꯟ ꯀꯥꯏꯈꯤꯅꯤ꯫ ꯌꯦꯅꯤꯡ ꯍꯣ ꯌꯦꯅꯤꯡ ꯆꯣꯡꯂꯛꯂꯦ ꯊꯃꯣꯏꯗ ꯌꯦꯅꯤꯡ꯫ ꯂꯩꯔꯥꯡ ꯍꯣ ꯂꯩꯔꯥꯡ ꯁꯥꯠꯂꯦ ꯕꯁꯟꯇ ꯂꯩꯀꯣꯜꯗ꯫ ꯁꯥꯔ, ꯂꯣꯏꯖꯔꯒꯦ꯫ ꯄ꯭ꯔꯦꯃꯤꯇꯥ, ꯌꯥꯝꯅ ꯐꯖꯕ ꯏꯁꯩ ꯑꯔꯤꯕ ꯑꯃ ꯍꯥꯏꯇꯥꯔꯦ꯫ ꯕꯂꯥꯅ ꯑꯦꯛ ꯇꯧꯈꯤꯕ ꯃꯥꯜꯂꯦꯀꯣ ꯐꯤꯂꯝꯁꯦ꯫ ꯍꯣꯏ꯫ ꯐꯤꯂꯝ ꯃꯃꯤꯡꯁꯦ ꯅꯤꯡꯁꯤꯡꯕꯤꯔꯤꯕ꯭ꯔꯣ? ꯁꯥꯔ, ꯄꯟꯊꯨꯡꯒꯤ ꯋꯥꯡꯃꯗ꯫ ꯄꯟꯊꯨꯡꯒꯤ ꯋꯥꯡꯃꯗ꯫ ꯕꯂꯥꯒꯤꯁꯨ ꯑꯍꯥꯟꯕ ꯐꯤꯂꯝ ꯑꯣꯏꯔ ꯃꯥꯜꯂꯦ ꯀꯣ? ꯃꯥꯅꯦ, ꯁꯥꯔ꯫ ꯍꯣꯏ, ꯑꯔꯨꯟꯒ ꯇꯧꯔꯒ ꯑꯦꯛ ꯇꯧꯕꯗꯨꯅꯤ꯫ ꯌꯥꯝꯅ ꯐꯖꯕ ꯏꯁꯩ ꯑꯃ ꯑꯗꯨꯃꯛ ꯈꯨꯗꯣꯜ ꯇꯝꯕꯤꯔꯝꯃꯤ꯫ ꯄ꯭ꯔꯦꯃꯤꯇꯥ, ꯉꯁꯤ ꯀꯩ ꯃꯊꯦꯜ ꯆꯥꯕꯤꯒꯦ? ꯁꯥꯔ, ꯉꯁꯤꯗꯤ ꯍꯋꯥꯏ ꯊꯣꯡꯕ ꯑꯣꯏꯅ ꯆꯥꯖꯈ꯭ꯔꯦ꯫ ꯌꯥꯝ ꯊꯥꯒꯠꯆꯔꯤ, ꯁꯨꯃꯥꯏꯅ ꯃꯔꯛ ꯃꯔꯛꯇ ꯁꯔꯨꯛ ꯌꯥꯕꯤꯔꯛꯄ ꯊꯥꯒꯠꯆꯔꯤ꯫ ꯊꯥꯒꯠꯆꯔꯤ, ꯁꯥꯔ꯫ ꯍꯦꯂꯦꯟ ꯗꯦꯕꯤ ꯌꯨꯝꯈꯥꯏꯕꯝ, ꯁꯣꯕꯥ ꯁꯣꯏꯕꯝ, ꯈꯨꯗꯤꯡꯃꯛ ꯇꯔꯥꯝꯅ ꯑꯣꯛꯆꯔꯤ꯫ ꯂꯥꯡꯂꯦꯟꯇꯣꯟ ꯑꯁꯦꯝ ꯂꯩꯕꯤꯔꯤ꯫ ꯃꯊꯪꯒꯤ ꯀꯣꯂꯔ ꯀꯅꯥꯅꯣ ꯌꯦꯡꯃꯤꯟꯅꯁꯤ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡ ꯂꯩꯐꯝ ꯍꯥꯏꯕꯤꯁꯤ꯫ ꯁꯥꯔ, ꯑꯩ ꯍꯣꯖꯥꯏꯗꯒꯤ ꯁꯥꯒꯞꯄꯝ ꯑꯟꯖꯟ꯫ ꯁꯥꯒꯞꯄꯝ ꯑꯟꯖꯟꯁꯦ ꯑꯩꯅ ꯈꯟꯖꯔꯨꯕꯗ ꯅꯨꯄꯤ ꯃꯥꯜꯂꯨꯕꯀꯣ꯫ ꯍꯣꯖꯥꯏꯗꯒꯤꯀꯣ? ꯑꯣ, ꯍꯣꯖꯥꯏ ꯑꯁꯥꯝꯗꯒꯤ꯫ ꯑꯁꯥꯝ ꯍꯣꯖꯥꯏꯗꯒꯤ ꯁꯥꯒꯞꯄꯝ ꯑꯟꯖꯟ, ꯇꯔꯥꯝꯅ ꯑꯣꯛꯆꯔꯤ꯫ ꯉꯁꯤ ꯗꯥꯏꯃꯟ ꯇꯤꯚꯤꯗ ꯁꯔꯨꯛ ꯌꯥꯕꯤꯔꯛꯄ ꯀꯔꯝꯕ ꯏꯁꯩ ꯈꯨꯗꯣꯜ ꯇꯝꯕꯤꯒꯦ ꯈꯟꯕꯤꯔꯤ? ꯁꯥꯔ, ꯑꯩ ꯑꯦꯖꯦꯒꯤ ꯅꯨꯃꯤꯠꯂꯩꯗꯣ ꯃꯇꯦꯛ ꯍꯩꯕ ꯍꯩꯇꯕ ꯈꯔ ꯇꯧꯖꯔꯛꯀꯦ꯫ ꯍꯣꯏ, ꯍꯧꯕꯤꯁꯤ꯫ ꯌꯦꯡꯂꯨꯅꯨ, ꯈꯜꯂꯨꯅꯨ, ꯑꯔꯦ, ꯌꯦꯡꯂꯨꯅꯨ, ꯈꯜꯂꯨꯅꯨ, ꯑꯩꯁꯦ ꯅꯪꯇꯒꯤ ꯑꯌꯨꯛꯀꯤ ꯅꯨꯃꯤꯠꯅꯤ, ꯅꯪꯅꯁꯨ ꯑꯣꯏꯕꯤꯌꯨ ꯑꯩꯇꯒꯤ ꯅꯨꯃꯤꯠꯂꯩ꯫ ꯑꯣꯏꯕꯤꯌꯨ ꯅꯪꯅ ꯑꯩꯒꯤ ꯅꯨꯃꯤꯠꯂꯩ, ꯌꯦꯡꯕꯤꯌꯨ ꯑꯩꯒꯤ ꯃꯥꯏꯀꯩꯗꯕꯨ ꯅꯪꯅ ꯁꯤꯟꯊꯥꯕꯤꯗ꯭ꯔꯕꯁꯨ ꯂꯩꯔꯥꯡꯂꯛꯇ ꯑꯔꯦꯞꯄ ꯄꯨꯛꯆꯦꯜꯅꯤ ꯑꯩꯇꯅ ꯈꯪꯉꯤ꯫ ꯅꯨꯃꯤꯠꯇ ꯌꯦꯡꯖꯕꯤ ꯅꯨꯃꯤꯠ ꯂꯩꯅꯤ, ꯀꯣꯔꯧꯅ ꯂꯨꯞꯈ꯭ꯔꯁꯨ ꯅꯪꯁꯨ ꯂꯨꯞꯊꯈꯤꯅꯨ, ꯀꯣꯔꯧ꯫ ꯁꯥꯔꯕꯨ, ꯑꯇꯣꯞꯄ ꯑꯃ ꯇꯧꯔꯛꯑꯒꯦ, ꯐꯥꯗ꯭ꯔꯦ ꯏꯁꯩꯁꯦ꯫ ꯍꯣꯏ, ꯍꯣꯏ꯫ ꯁꯦꯁ, ꯁꯦꯁ꯫ ꯑꯍꯥꯟꯕ ꯐꯪꯕꯅꯤ ꯏꯐꯥ ꯐꯥꯈꯠꯂꯦ꯫ ꯑꯩꯕꯨ ꯅꯨꯡꯁꯤꯕ ꯇꯝꯕꯤꯔꯤꯕ ꯂꯣꯟꯊꯣꯛꯇ꯭ꯔꯕ ꯁꯛꯇꯝꯅꯤ꯫ ꯂꯣꯟꯊꯣꯛꯇ꯭ꯔꯕ ꯁꯛꯇꯝꯅꯤ ꯅꯍꯥꯛꯀꯤ ꯅꯣꯛꯂꯤꯕ ꯃꯤꯅꯣꯛꯇ ꯀꯉꯥꯎꯅꯍꯜꯂꯦ ꯑꯩꯕꯨ ꯃꯐꯝ ꯈꯪꯗ꯫ ꯑꯩꯕꯨ ꯅꯨꯡꯁꯤꯕ ꯇꯝꯕꯤꯔꯤꯕ ꯂꯣꯟꯊꯣꯛꯇꯕ ꯁꯛꯇꯝꯅꯤ ꯅꯍꯥꯛꯀꯤ ꯅꯣꯛꯂꯤꯕ ꯃꯤꯅꯣꯛꯇ ꯀꯉꯥꯎꯅꯍꯜꯂꯦ ꯑꯩꯕꯨ ꯃꯐꯝ ꯈꯪꯗ꯫ ꯑꯆꯤꯛꯄ ꯑꯍꯤꯡꯁꯨ ꯂꯣꯏꯈꯔꯦ, ꯊꯣꯛꯂꯝꯕ ꯊꯥꯖꯁꯨ ꯆꯪꯈꯔꯦ꯫ ꯑꯆꯤꯛꯄ ꯑꯍꯤꯡꯁꯨ ꯂꯣꯏꯈꯔꯦ, ꯊꯣꯛꯂꯝꯕ ꯊꯥꯖꯁꯨ ꯆꯪꯈꯔꯦ꯫ ꯑꯗꯨꯕꯨ ꯇꯥꯗꯨꯅ ꯂꯩꯍꯧꯔꯦ ꯅꯣꯛꯂꯤꯕ꯫ ꯁꯥꯔꯕꯣ, ꯂꯣꯏꯁꯤꯜꯂꯒꯦ꯫ ꯃꯊꯪꯗ ꯐꯖꯅ ꯁꯛꯆꯔꯒꯦ꯫ ꯐꯖꯅ ꯑꯝꯇ ꯍꯥꯟꯅ ꯐꯥꯗꯣꯛꯄꯤꯔꯣ, ꯑꯗꯨꯒ ꯑꯃꯨꯛꯀ ꯁꯔꯨꯛ ꯌꯥꯈꯤꯁꯤꯀꯣ꯫ ꯁꯔꯨꯛꯄꯨꯗꯤ ꯌꯥꯔꯦ, ꯑꯃꯨꯛ ꯑꯅꯤꯔꯛ ꯁꯥꯔ ꯑꯣꯂꯦꯟꯗ꯫ ꯁꯥꯔꯕꯣꯒ ꯑꯍꯥꯟꯕ꯫ ꯍꯣꯏ, ꯍꯣꯏ, ꯍꯣꯏ꯫ ꯏꯁꯩꯁꯦ ꯁꯛꯀꯦ ꯍꯥꯏꯅ ꯈꯔ ꯃꯃꯥꯡꯗꯁꯨ ꯈꯔ ꯌꯦꯡꯍꯧꯗ꯭ꯔꯕ꯫ ꯍꯣꯏ, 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 ꯍꯣꯏ꯫ ꯌꯥꯝ ꯊꯥꯒꯠꯆꯔꯤ, ꯁꯔꯨꯛ ꯌꯥꯕꯤꯔꯛꯄ꯫ ꯊꯥꯒꯠꯆꯔꯤ꯫ Thank you. ꯁꯤꯅꯤ ꯃꯌꯥꯝꯒꯤ ꯃꯃꯥꯡꯗ ꯊꯕꯛ ꯇꯧꯕ ꯍꯥꯏꯕꯁꯤ ꯑꯔꯨꯕ ꯑꯃꯅꯤ꯫ ꯏꯁꯥꯅ ꯐꯖꯅ ꯐꯥꯖꯕ ꯏꯁꯩ ꯀꯣꯜ ꯍꯦꯛ ꯇꯧꯕꯗꯒꯤ ꯑꯗꯨꯝ ꯚꯔꯝ ꯆꯠꯈꯤꯕ ꯌꯥꯎꯗꯕ ꯅꯠꯇꯦ꯫ ꯑꯗꯨꯅ ꯁꯤꯒꯨꯝꯕꯁꯤꯡꯁꯦ ꯌꯥꯎꯔꯛꯄꯗ ꯑꯃꯨꯛ ꯑꯩꯈꯣꯏꯅ ꯑꯃꯨꯛ ꯍꯟꯊꯅ ꯌꯦꯡꯕꯤꯕꯁꯨ ꯐꯠꯇꯦꯕꯀꯣ꯫ ꯃꯈꯣꯏꯁꯨ ꯁꯔꯨꯛ ꯌꯥꯔꯨꯔꯒ ꯑꯩꯈꯣꯏ ꯃꯌꯥꯝꯁꯤꯗꯩꯁꯤꯗ ꯅꯍꯥꯟ ꯅꯣꯡꯃ ꯑꯃꯁꯨ ꯌꯥꯎꯈꯤꯕꯅꯦ, ꯑꯇꯝꯅꯅ ꯑꯗꯣꯝꯕꯨ ꯅꯨꯡꯉꯥꯏꯇꯕꯒꯤꯗꯤ ꯅꯠꯆꯗꯦ, ꯈꯔ ꯈꯔ ꯇꯝꯃꯒ ꯁꯛꯅꯔꯗꯤ ꯐꯕꯗꯅꯤ ꯀꯥꯏꯅ ꯍꯥꯏꯔꯛꯄ ꯌꯥꯎꯈꯤꯕꯅꯦꯕ꯫ ꯑꯗꯣ ꯍꯣꯏ, ꯍꯥꯏꯕꯤꯔꯛꯏꯗꯨꯁꯨ ꯊꯧꯔꯝꯕꯨ ꯃꯁꯛ ꯐꯖꯅꯕꯅꯦꯕ, ꯑꯗꯨꯕꯨ ꯏꯁꯩ ꯑꯃ ꯍꯦꯛ ꯁꯛꯂꯛꯄꯒ ꯃꯥꯁꯨ ꯇꯝꯃ ꯁꯛꯂꯗꯤ ꯐꯗꯧꯅꯤ ꯍꯥꯏꯔꯗꯤ ꯃꯉꯣꯟꯗ ꯍꯥꯏꯕ ꯇꯥꯗꯣꯏꯅꯦꯕ꯫ ꯑꯗꯨꯅ ꯍꯣꯏ, ꯊꯧꯔꯝ ꯃꯁꯛ ꯐꯖꯅꯕ ꯉꯥꯛꯇꯅꯦ ꯍꯥꯏꯕꯤꯔꯤꯕ ꯃꯌꯥꯝꯗꯣ꯫ ꯑꯗꯨꯅ ꯀꯣꯜ ꯇꯧꯕꯤꯔꯛꯏꯕ ꯈꯨꯗꯤꯡꯃꯛꯁꯨ ꯂꯣꯏꯅꯃꯛ ꯄ꯭ꯔꯣꯐꯦꯁꯅꯦꯜ ꯁꯤꯡꯒꯔꯃꯛꯇꯤ ꯅꯠꯇꯕꯅꯤꯅꯀꯣ꯫ ꯍꯣꯏ, ꯑꯁꯣꯏ ꯑꯔꯥꯟ ꯈꯔ ꯈꯔꯁꯤ ꯑꯗꯨꯝ ꯌꯥꯎꯏ꯫ ꯑꯗꯨꯅ ꯈꯔ ꯉꯥꯛꯊꯣꯛ ꯉꯥꯛꯁꯤꯟ ꯇꯧꯅꯕ ꯑꯃꯗꯤ ꯆꯪꯉꯤ꯫ ꯑꯗꯨꯃꯛꯄꯨ ꯁꯨꯃꯥꯏꯅ ꯁꯤ ꯍꯥꯏꯖꯒꯦ꯫ ꯃꯊꯪꯒꯤ ꯀꯣꯂꯔ ꯀꯅꯥꯅꯣ ꯌꯦꯡꯃꯤꯟꯅꯁꯤ꯫ Hello. Hello, sir, good afternoon. Good afternoon. ꯈꯤꯇꯪ ꯍꯧꯇꯛꯅ ꯍꯥꯏꯕꯤꯁꯤ, ꯃꯤꯡ ꯂꯩꯐꯝ ꯍꯥꯏꯕꯤꯁꯤ꯫ ꯁꯥꯔ, ꯑꯩ ꯃꯝꯕꯣꯜ ꯅꯥꯎꯔꯦꯝꯗꯒꯤ ꯑꯣꯏꯅꯥꯝ ꯃꯦꯗꯥꯝ꯫ ꯑꯣꯏꯅꯥꯝ ꯃꯦꯗꯥꯝ, ꯌꯥꯝ ꯇꯟꯅ ꯇꯟꯅ ꯍꯥꯏꯕ ꯃꯥꯜꯂꯤꯁꯦ ꯀꯩꯒꯤꯅꯣ? ꯁꯥꯔ, ꯇꯨꯝ ꯍꯧꯒꯠꯂꯛꯄꯒꯤ ꯁꯥꯔ꯫ ꯏꯁꯩꯁꯤꯗꯤ ꯀꯔꯝꯕ ꯁꯛꯄꯤ ꯇꯥꯔꯒꯦ ꯉꯁꯤꯁꯤꯗꯤ? ꯁꯥꯔ, ꯐꯤꯂꯝ ꯏꯁꯩ ꯑꯃ ꯁꯛꯆꯔꯒꯦ꯫ ꯏꯁꯩꯗꯗꯤ ꯍꯧꯅ ꯁꯛꯁꯤꯀꯣ꯫ ꯍꯣꯏ, ꯁꯥꯔ꯫ ꯍꯧꯕꯤꯁꯤ꯫ ꯁꯥꯔ, ꯃꯨꯠꯇ ꯊꯝꯕꯤꯌꯨ꯫ ꯃꯥꯂꯪꯕ ꯅꯪꯁꯦ ꯉꯥꯎꯏꯗ, ꯅꯤꯉꯣꯟꯒꯤ ꯁꯝꯂꯥꯡꯕꯨ ꯀꯔꯤꯒꯤ ꯃꯥꯏꯊꯣꯡꯗ ꯆꯣꯏꯆꯥꯏꯅ ꯇꯥꯍꯜꯂꯤꯕ? ꯅꯨꯡꯁꯤꯕ ꯍꯩꯇꯅ ꯀꯔꯤꯒꯤ ꯄꯨꯒꯠꯄꯤꯔꯤꯕ, ꯄꯨꯒꯠꯄꯤꯔꯤꯕ? ꯏꯀꯥꯏꯅ ꯂꯣꯠꯆꯕ ꯐꯤꯖꯤꯁꯦ ꯀꯔꯤꯒꯤ ꯅꯪꯅ ꯍꯨꯟꯗꯣꯛꯄꯤꯔꯤꯕ? ꯏꯀꯥꯏꯅ ꯂꯣꯠꯆꯕ ꯐꯤꯖꯤꯁꯦ ꯀꯔꯤꯒꯤ ꯅꯪꯅ ꯍꯨꯟꯗꯣꯛꯄꯤꯔꯤꯕ? ꯇꯨꯃꯤꯟꯅ ꯂꯩꯖꯕꯤ ꯑꯩꯁꯦ ꯂꯥꯡꯇꯛꯅꯍꯜꯂꯦ, ꯈꯣꯏꯔꯥꯡꯅꯍꯜꯂꯦ, ꯂꯥꯡꯇꯛꯅꯍꯜꯂꯦ, ꯈꯣꯏꯔꯥꯡꯅꯍꯜꯂꯦ꯫ ꯃꯥꯂꯪꯕ ꯅꯪꯁꯦ ꯉꯥꯎꯏꯗ, ꯅꯤꯡ ꯅꯤꯉꯣꯟꯒꯤ ꯁꯝꯂꯥꯡꯕꯨ ꯀꯔꯤꯒꯤ ꯃꯥꯏꯊꯣꯡꯗ ꯇꯣꯏꯇꯥꯏꯅ ꯇꯥꯍꯜꯂꯤꯕ? ꯏꯕ ꯍꯩꯇꯥꯅ ꯀꯔꯤꯒꯤ ꯄꯨꯒꯠꯄꯤꯔꯤꯕ? ꯏꯉꯛꯇ ꯉꯥꯎꯖꯕꯤ ꯑꯩꯍꯥꯛꯄꯨ ꯄꯣꯊꯥꯐꯝ ꯈꯪꯍꯟꯗ ꯀꯥꯏꯍꯧꯕꯤꯔꯒ, ꯏꯉꯛꯇ ꯉꯥꯎꯖꯕꯤ ꯑꯩꯍꯥꯛꯄꯨ ꯄꯣꯊꯥꯐꯝ ꯈꯪꯍꯟꯗ ꯀꯥꯏꯍꯧꯕꯤꯔꯒ, ꯈꯪꯍꯟꯅꯤꯡꯗ ꯄꯨꯛꯅꯤꯡꯒꯤ ꯌꯥꯋꯥꯁꯦ ꯇꯝꯊꯣꯛꯂꯨꯔꯤ ꯀꯅꯥꯗ ꯂꯤꯊꯣꯛꯂꯨꯔꯤꯕ, ꯇꯝꯊꯣꯛꯂꯨꯔꯤ ꯀꯅꯥꯗ ꯂꯤꯊꯣꯛꯂꯨꯔꯤꯕ? ꯃꯥꯂꯪꯕ ꯅꯪꯁꯦ ꯉꯥꯎꯏꯗ, ꯅꯤꯉꯣꯟꯒꯤ ꯁꯝꯂꯥꯡꯕꯨ ꯀꯔꯤꯒꯤ ꯃꯥꯏꯊꯣꯡꯗ ꯇꯣꯏꯇꯥꯏꯅ ꯇꯥꯍꯜꯂꯤꯕ? ꯅꯨꯡꯁꯤꯕ ꯍꯩꯇꯥꯅ ꯀꯔꯤꯒꯤ ꯄꯨꯒꯠꯄꯤꯔꯤꯕ, ꯄꯨꯒꯠꯄꯤꯔꯤꯕ? ꯂꯣꯏꯖꯔꯦ꯫ ꯆꯠꯂꯦꯗꯣ, ꯑꯩꯗꯤ ꯐꯤꯂꯝꯁꯤꯗꯒꯤ ꯃꯥꯜꯂꯦꯀꯣ꯫ ꯃꯥꯂꯪꯕ ꯅꯪꯁꯦ ꯉꯥꯎꯏꯗ꯫ ꯌꯥꯝ ꯐꯖꯕ ꯏꯁꯩꯅꯤ, ꯈꯨꯗꯣꯜ꯫ ꯌꯥꯝ ꯐꯖꯕ ꯏꯁꯩ ꯑꯃ ꯈꯨꯗꯣꯜ ꯇꯝꯕꯤꯔꯝꯃꯤ꯫ ꯊꯥꯒꯠꯆꯔꯤ ꯀꯣꯂꯔꯕꯨ꯫ Thank you, sir. Thank you, thank you, thank you. ꯃꯥꯂꯪꯕ ꯅꯪꯁꯦ ꯉꯥꯎꯏꯗ, ꯅꯤꯉꯣꯜꯒꯤ ꯁꯝꯂꯥꯡꯕꯨ ꯀꯔꯤꯒꯤ ꯍꯨꯝꯗꯣꯛꯄꯤꯔꯤꯕ? ꯌꯥꯝꯅ ꯐꯖꯕ ꯃꯇꯝ ꯑꯃꯒꯤ ꯏꯁꯩꯅꯤ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡ ꯂꯩꯐꯝ ꯍꯥꯏꯕꯤꯁꯤ꯫ ꯍꯜꯂꯣ, ꯁꯔꯕꯨ꯫ Good evening. Good afternoon. ꯇꯔꯥꯝꯅ ꯑꯣꯛꯆꯔꯤ, ꯏꯆꯦ ꯕꯤꯂꯥ꯫ ꯂꯩꯐꯝ, ꯃꯤꯡ ꯑꯝꯇꯪ ꯍꯥꯏꯁꯤ꯫ ꯂꯩꯐꯝꯗꯤ? ꯅ꯭ꯌꯨ ꯆꯦꯛꯀꯣꯟ ꯅꯣꯡꯄꯣꯛ ꯏꯪꯈꯣꯜ꯫ ꯅ꯭ꯌꯨ ꯆꯦꯛꯀꯣꯟꯗꯒꯤ ꯏꯆꯦ ꯕꯤꯂꯥ ꯂꯦꯡꯁꯤꯟꯕꯤꯔꯛꯑꯦ꯫ ꯂꯥꯏꯚ ꯆꯦꯠꯇꯗꯤ ꯎꯖꯗ꯭ꯔꯤ꯫ ꯁꯔꯕꯨ, ꯑꯩ ꯆꯪꯉꯝꯃꯦꯕꯀꯣ, ꯏꯁꯩ ꯁꯛꯅꯕ ꯇꯧꯕꯁꯦ ꯑꯩꯁꯦ ꯐꯠ ꯂꯥꯎꯅ ꯀꯣꯟ ꯑꯣꯠꯄꯅꯦ, ꯄꯥꯛ ꯐꯪꯗꯕ ꯍꯥꯏꯇꯥꯔꯦ꯫ ꯍꯣꯏ, ꯍꯣꯏ, ꯍꯣꯏ꯫ ꯍꯥꯏꯗꯤ ꯁꯣꯝꯗ ꯂꯥꯏꯚ ꯆꯦꯠꯇ, ꯍꯥꯏꯕꯤꯌꯨ꯫ ꯁꯥꯔꯕꯣꯒꯤ ꯄ꯭ꯔꯣꯒ꯭ꯔꯥꯝꯁꯦ ꯏꯊꯨꯡꯉꯥꯏ ꯌꯥꯎꯕ ꯐꯪꯗꯕ ꯍꯥꯏꯇꯥꯔꯦ꯫ ꯉꯁꯤꯗꯤ ꯏꯁꯩ ꯍꯩꯒꯦꯔꯥ ꯍꯩꯔꯔꯣꯏ ꯍꯦꯛꯇ ꯁꯛꯑꯒꯦ ꯁꯉꯥꯏ꯫ ꯑꯩꯗꯤ ꯅꯧꯄꯥꯕꯨ ꯀꯥꯎꯊꯣꯛꯄꯤꯈ꯭ꯔꯕ꯭ꯔꯥꯅ ꯈꯜꯂꯨꯔꯦ ꯏꯆꯦꯁꯦ꯫ ꯀꯗꯥꯏꯗꯒꯤ ꯀꯥꯎꯕ ꯂꯩꯇꯦ, ꯅꯍꯥꯟꯁꯨ ꯗꯥꯏꯂꯣꯛ ꯁꯥꯔꯕꯣꯅ ꯇꯧꯕ ꯇꯦꯂꯦꯟꯗ ꯑꯩ ꯀꯛꯆꯤꯡꯗ ꯂꯩꯕ꯫ ꯑꯗꯨꯗ ꯌꯥꯎꯕꯁꯦ ꯌꯥꯗ꯭ꯔꯕ꯫ ꯑꯗꯨ ꯍꯜꯂꯛꯄꯗ ꯑꯩ ꯆꯪꯉꯝꯃꯦ, ꯁꯥꯔꯕꯣ ꯑꯗꯨ ꯅꯨꯃꯤꯠꯇꯨ ꯄ꯭ꯔꯣꯒ꯭ꯔꯥꯝ ꯇꯧꯋꯦꯕ꯫ ꯅꯣꯡꯃꯥꯏꯖꯤꯡ ꯅꯨꯃꯤꯠꯇꯣ꯫ ꯍꯣꯏ꯫ ꯑꯩꯅ ꯁꯥꯔꯕꯣ ꯂꯩꯔꯝꯒꯅꯤꯅ, ꯁꯥꯔꯕꯣ ꯂꯩꯔꯝꯅꯤꯅ ꯑꯩꯁꯦ ꯂꯥꯛꯑꯝꯕꯅꯦ, ꯆꯪꯉꯝꯕꯅꯦꯕ꯫ ꯑꯗꯣ ꯁꯥꯔꯕꯣꯗꯨ ꯆꯠꯈꯤꯗ ꯉꯥꯏꯔꯤꯅ ꯂꯩꯔꯝꯗꯕ ꯍꯥꯏꯇꯥꯔꯦ꯫ ꯍꯥꯎꯁꯤ ꯂꯩ ꯍꯥꯏꯕ꯭ꯔꯥ ꯀꯩꯅꯣ꯫ ꯍꯣꯏ, ꯍꯣꯏ, ꯍꯣꯏ꯫ ꯊꯥꯒꯠꯆꯔꯤ꯫ ꯑꯗꯣ ꯏꯁꯩ ꯀꯔꯝꯕ ꯈꯨꯗꯣꯜ ꯇꯝꯕꯤꯒꯅꯤ ꯉꯁꯤꯒꯤꯗꯤ? ꯑꯩꯅ ꯍꯦꯛ ꯁꯛꯆꯕ ꯅꯨꯡꯉꯥꯏꯖꯕ, ꯑꯩꯅ ꯊꯥꯏꯅ ꯁꯛꯈꯤꯕ ꯏꯁꯩꯒꯤ ꯃꯔꯛꯇꯒꯤ ꯑꯃ ꯍꯦꯛꯇ ꯁꯛꯀꯠꯂ ꯁꯛꯂꯛꯑꯒꯦ꯫ ꯍꯣꯏ, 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 ꯍꯧꯕꯤꯔꯁꯤ꯫ ꯁꯨꯔ ꯈꯤꯇꯪ ꯃꯥꯡꯗꯕ ꯍꯥꯏꯇꯥꯔꯦ꯫ ꯍꯧꯔꯛꯑꯒꯦ꯫ ꯁꯖꯤꯛ ꯊꯕꯥ ꯐꯤꯂꯝꯗꯤ ꯁꯛꯂꯛꯀꯦ꯫ ꯀꯩꯅꯣꯒꯤ ꯑꯦ.ꯀꯦ. ꯌꯥꯡꯒꯣꯏꯒꯤ ꯃꯥꯟꯗꯣꯏꯖꯥꯠꯅꯤ꯫ ꯍꯧꯔꯒꯦ ꯁꯥꯔꯕꯣ꯫ ꯍꯧꯕꯤꯔꯁꯤ꯫ ꯅꯪꯕꯨ ꯅꯨꯡꯁꯤꯅꯕ ꯄꯣꯛꯂꯛꯂꯕ ꯃꯄꯣꯛꯁꯤꯅ, ꯅꯪꯕꯨ ꯁꯦꯟꯅꯒꯅꯤ ꯃꯤꯀꯨꯞ ꯈꯨꯗꯤꯡ ꯊꯥꯗꯣꯛꯂꯔꯣꯏ꯫ ꯅꯪꯕꯨ ꯅꯨꯡꯁꯤꯅꯕ ꯄꯣꯛꯂꯛꯂꯕ ꯃꯄꯣꯛꯁꯤꯅ, ꯅꯪꯕꯨ ꯁꯦꯟꯅꯒꯅꯤ ꯃꯤꯀꯨꯞ ꯈꯨꯗꯤꯡ ꯊꯥꯗꯣꯛꯂꯔꯣꯏ꯫ ꯐꯖꯕꯒꯤ ꯍꯧꯔꯛꯐꯝꯅꯤ, ꯅꯨꯡꯁꯤꯕꯒꯤ ꯏꯇꯤꯟꯐꯝꯅꯤ, ꯐꯖꯕꯒꯤ ꯍꯧꯔꯛꯐꯝꯅꯤ, ꯅꯨꯡꯁꯤꯕꯒꯤ ꯏꯇꯤꯟꯐꯝꯅꯤ꯫ ꯅꯪꯕꯨ ꯅꯨꯡꯁꯤꯅꯕ ꯄꯣꯛꯂꯛꯂꯕ ꯃꯄꯣꯛꯁꯤꯅ, ꯅꯪꯕꯨ ꯁꯦꯟꯅꯒꯅꯤ ꯃꯤꯀꯨꯞ ꯈꯨꯗꯤꯡ ꯊꯥꯗꯣꯛꯂꯔꯣꯏ꯫ ꯐꯖꯕꯒꯤ ꯂꯤꯁꯤꯡ ꯂꯤꯁꯤꯡ ꯂꯛꯇ ꯌꯥꯎꯗꯦ, ꯅꯪꯒꯨꯝꯅ ꯅꯨꯡꯁꯤꯕ ꯂꯩꯔꯥ ꯆꯥꯝꯃ ꯆꯥꯝꯃ ꯂꯛꯇ ꯌꯥꯎꯗꯦ, ꯅꯪꯒꯨꯝꯅ ꯐꯖꯕ꯫ ꯑꯗꯨ ꯄꯥꯝꯃꯨꯕꯤ ꯅꯍꯥꯛꯁꯦ ꯈꯜꯂꯦ ꯄꯨꯟꯁꯤꯒꯤ ꯈꯣꯡꯂꯣꯏ, ꯑꯁꯨꯛ ꯅꯨꯡꯁꯤꯕꯤ ꯅꯍꯥꯛꯁꯦ ꯄꯨꯟꯁꯤꯒꯤ ꯑꯣꯏꯅ ꯊꯥꯗꯣꯛꯂꯔꯣꯏ꯫ ꯃꯥꯜꯂꯦ, ꯀꯨꯏꯅ ꯄꯨꯒꯅꯤ ꯅꯪꯕꯨ꯫ ꯂꯦꯟꯅꯒꯅꯤ ꯃꯤ ꯌꯥꯝꯂꯛꯇ ꯑꯩꯒꯤ ꯆꯥꯟꯅꯕꯤꯅꯤ ꯍꯥꯏꯅ꯫ ꯊꯣꯛꯂꯤꯕ ꯊꯥ ꯊꯋꯥꯟꯁꯤꯡ ꯀꯜꯂꯛꯆꯅꯨ ꯃꯈꯣꯏꯁꯨ꯫ ꯊꯣꯛꯂꯤꯕ ꯊꯥ ꯊꯋꯥꯟꯁꯤꯡ ꯀꯜꯂꯛꯆꯅꯨ ꯃꯈꯣꯏꯁꯨ꯫ ꯅꯪꯕꯨ ꯅꯨꯡꯁꯤꯅꯕ ꯄꯣꯛꯂꯛꯂꯕ ꯃꯄꯣꯛꯁꯤꯅ ꯅꯪꯕꯨ ꯁꯦꯟꯅꯒꯅꯤ ꯃꯤꯀꯨꯞ ꯈꯨꯗꯤꯡ ꯊꯥꯗꯣꯛꯂꯔꯣꯏ꯫ ꯐꯖꯕꯒꯤ ꯍꯧꯔꯛꯐꯝꯅꯤ, ꯅꯨꯡꯁꯤꯕꯒꯤ ꯏꯇꯤꯟꯐꯝꯅꯤ, ꯐꯖꯕꯒꯤ ꯍꯧꯔꯛꯐꯝꯅꯤ, ꯅꯨꯡꯁꯤꯕꯒꯤ ꯏꯇꯤꯟꯐꯝꯅꯤ꯫ ꯊꯥꯗꯣꯛꯅꯕ ꯌꯥꯔꯣꯏ ꯅꯪꯒ ꯑꯩꯒ, ꯄꯟꯊꯨꯡꯗꯨꯅ ꯉꯥꯏꯔꯤꯌꯦ꯫ ꯊꯥꯗꯣꯛꯅꯕ ꯌꯥꯔꯣꯏ ꯅꯪꯒ ꯑꯩꯒ, ꯄꯟꯊꯨꯡꯗꯨꯅ ꯉꯥꯏꯔꯤꯌꯦ꯫ ꯐꯖꯕꯒꯤ ꯍꯧꯔꯛꯐꯝꯅꯤ, ꯅꯨꯡꯁꯤꯕꯒꯤ ꯏꯇꯤꯟꯐꯝꯅꯤ, ꯐꯖꯕꯒꯤ ꯍꯧꯔꯛꯐꯝꯅꯤ, ꯅꯨꯡꯁꯤꯕꯒꯤ ꯏꯇꯤꯟꯐꯝꯅꯤ꯫ ꯇꯥꯕ ꯂꯣꯏꯔꯦ꯫ ꯉꯁꯤꯗꯤ ꯌꯥꯝ ꯃꯑꯣꯡ ꯇꯥꯅ ꯁꯛꯄꯤꯈ꯭ꯔꯦ ꯏꯆꯦꯁꯦ꯫ ꯁꯤ ꯏꯁꯩꯁꯦ? ꯍꯣꯏ꯫ ꯀꯩꯅꯣ, ꯑꯦ.ꯀꯦ. ꯌꯥꯡꯒꯣꯏꯒꯤ ꯁꯤ ꯏꯁꯩꯁꯦ ꯑꯩ ꯑꯝꯇ ꯁꯛꯄ ꯉꯝꯗꯦꯕ, ꯃꯥꯒꯤ ꯏꯁꯩ ꯃꯌꯥꯝꯁꯦ꯫ ꯍꯣꯏ꯫ ꯌꯥꯝꯅ ꯂꯨꯏꯌꯦ ꯃꯥꯒꯤ ꯈꯨꯆꯤꯡ ꯂꯥꯛꯆꯤꯡꯁꯦ꯫ ꯑꯗꯣ ꯁꯤ ꯏꯁꯩꯁꯤꯗꯤ ꯑꯩꯉꯣꯟꯗ ꯈꯤꯇꯪ ꯂꯥꯏꯕ ꯍꯥꯏꯇꯥꯔꯦ꯫ ꯍꯣꯏ, ꯃꯥꯒꯤꯗꯤ ꯈꯔ ꯍꯥꯏ ꯄꯤꯠꯆ ꯑꯣꯏꯕꯅꯦꯕꯀꯣ꯫ ꯈꯔ ꯃꯥꯅꯦ꯫ ꯋꯥꯡꯕ ꯏꯁꯩ ꯑꯣꯏ, ꯑꯗꯨꯅꯅꯦ꯫ ꯑꯗꯣ ꯉꯁꯤꯒꯤꯁꯤꯗꯤ ꯌꯥꯝ ꯐꯖꯅ ꯁꯛꯄꯤꯈ꯭ꯔꯦ ꯏꯆꯦ꯫ ꯍꯣꯔꯦꯟ ꯆꯤꯡꯈꯠꯂꯒ ꯑꯃꯨꯛ ꯌꯦꯡꯕꯤꯌꯨ꯫ ꯍꯥꯏꯖꯟꯅꯕ ꯅꯠꯇꯦꯕꯀꯣ, ꯃꯌꯥꯝꯅꯁꯨ ꯌꯥꯝ ꯊꯥꯒꯠꯄꯤꯔꯦ ꯉꯁꯤꯒꯤꯗꯤ꯫ ꯏꯁꯩꯁꯦ ꯑꯩꯅ ꯈꯔ ꯇꯣꯏꯅ ꯇꯥꯕ ꯏꯁꯩ ꯑꯣꯏꯕꯅ꯫ ꯍꯣꯏ, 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 ꯍꯣꯏ꯫ ꯁꯥꯔ ꯕꯣꯔ, ꯏꯁꯩ ꯐꯖꯕ ꯑꯃ ꯁꯛꯂꯛꯎꯀꯣ ꯅꯆꯦ꯫ ꯍꯣꯏ, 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 ꯍꯣꯏ꯫ ꯇꯥꯗꯣꯏꯅꯤ꯫ ꯁꯥꯔ ꯕꯣꯔꯅ ꯁꯛꯄ ꯏꯁꯩꯗꯣ ꯇꯣꯉꯥꯟꯕ ꯑꯩꯈꯣꯏꯒꯤ ꯇꯣꯞ ꯇꯣꯞꯄ ꯑꯃ ꯃꯍꯥꯎ ꯑꯃ ꯌꯥꯎꯋꯦꯕꯀꯣ꯫ ꯏꯁꯩ ꯑꯇꯩ ꯂꯣꯏꯅ ꯍꯩꯇꯦ ꯍꯥꯏꯕ ꯅꯠꯇꯦ, ꯂꯣꯏ ꯍꯩꯌꯦꯕ ꯑꯩꯈꯣꯏ ꯁ꯭ꯇꯥꯐꯁꯤꯡ꯫ ꯍꯣꯏ꯫ ꯑꯗꯨ ꯁꯥꯔ ꯕꯣꯔꯒꯤ ꯃꯥꯒꯤ ꯇꯣꯉꯥꯟꯕ ꯈꯣꯟꯊꯣꯛ, ꯃꯥꯒꯤ ꯈꯣꯟꯊꯣꯛ ꯀꯩ ꯍꯥꯏꯇꯥꯔꯦ, ꯍꯣꯏ, ꯑꯗꯨ ꯍꯣꯏ꯫ ꯇꯣꯉꯥꯟꯕ ꯑꯃ ꯌꯥꯎꯔꯤꯑꯕ꯫ ꯍꯣꯏ, ꯌꯥꯝ ꯐꯖꯕ ꯑꯃ꯫ ꯑꯗꯨꯗꯣ ꯅꯆꯦꯅ ꯌꯥꯝꯅ ꯉꯥꯎꯖꯕ ꯍꯥꯏꯇꯥꯔꯦ꯫ ꯍꯧꯖꯤꯛ ꯁꯛꯂꯛꯑꯗꯕꯅꯤ ꯁꯤ ꯂꯣꯏꯕꯒ꯫ ꯑꯣ, ꯑꯗꯨꯗꯤ ꯑꯩ ꯉꯥꯏꯔꯒꯦ꯫ ꯍꯣꯏ, ꯍꯣꯏ, ꯏꯆꯦ ꯊꯥꯒꯠꯆꯔꯤ, ꯀꯣꯜ ꯇꯧꯗꯨꯅ ꯁꯔꯨꯛ ꯌꯥꯕꯤꯔꯝꯕ꯫ Thank you, thank you. ꯃꯈꯥ ꯇꯥꯔꯛꯄ ꯀꯣꯂꯔ ꯉꯥꯛꯇꯪ ꯍꯣꯜ ꯇꯧꯔ ꯂꯩꯕꯤꯔꯣ꯫ ꯏꯁꯩ ꯃꯌꯥꯝ ꯁꯛꯅꯔꯛꯄꯁꯤꯗ ꯑꯩꯁꯨ ꯃꯆꯦꯠ ꯑꯃꯇꯪ ꯈꯨꯗꯣꯜ ꯇꯝꯖꯔꯛꯀꯦ꯫ ꯀꯣꯂꯔ ꯉꯥꯏꯍꯥꯛꯇꯪ ꯍꯣꯜ ꯇꯧꯔꯒ ꯂꯩꯕꯤꯕ ꯇꯥꯔꯦ꯫ ꯏꯁꯩ ꯑꯃꯇꯪ ꯈꯨꯗꯣꯜ ꯇꯝꯖꯒꯦ꯫ ꯄꯨꯔꯅꯤꯃꯥ ꯑꯣꯏꯅ ꯂꯩꯒꯗꯕ ꯅꯣꯡꯃ ꯋꯥꯠꯂꯤꯕꯤ ꯊꯥꯖꯒꯨꯝ, ꯃꯥꯏꯊꯣꯡ ꯃꯀꯥ ꯂꯥꯝꯂꯤꯕꯤ꯫ ꯄꯨꯔꯅꯤꯃꯥ ꯑꯣꯏꯅ ꯂꯩꯒꯗꯕ ꯅꯣꯡꯃ ꯋꯥꯠꯂꯤꯕꯤ ꯊꯥꯖꯒꯨꯝ, ꯃꯥꯏꯊꯣꯡ ꯃꯀꯥ ꯂꯥꯝꯂꯤꯕꯤ꯫ ꯂꯩꯔꯣꯏ ꯅꯪꯒꯤ ꯐꯖꯕ ꯃꯐꯝ ꯀꯩꯗ ꯊꯤꯔꯕꯁꯨ, ꯂꯩꯔꯣꯏ ꯅꯪꯒꯤ ꯐꯖꯕ ꯃꯐꯝ ꯀꯩꯗ ꯊꯤꯔꯕꯁꯨ꯫ ꯄꯨꯔꯅꯤꯃꯥ ꯑꯣꯏꯅ ꯂꯩꯒꯗꯕ ꯅꯣꯡꯃ ꯋꯥꯠꯂꯤꯕꯤ ꯊꯥꯖꯒꯨꯝ, ꯃꯥꯏꯊꯣꯡ ꯃꯀꯥ ꯂꯥꯝꯂꯤꯕꯤ꯫ ꯂꯥꯏꯚ ꯆꯦꯠꯇ ꯊꯥꯒꯠꯄꯤꯔꯤꯕꯁꯤꯡ ꯖꯣꯏ ꯃꯣꯏꯔꯥꯡꯊꯦꯝ, ꯑꯣꯏꯅꯥꯝ ꯂꯣꯏꯗꯥꯡ, ꯕꯤꯃꯣꯂꯥ ꯀꯣꯟꯁꯝ, ꯑꯉꯧꯕꯤ ꯁꯣꯔꯣꯛꯈꯥꯏꯕꯝ, ꯃꯤꯡ ꯑꯃꯃꯝꯇ ꯍꯥꯏꯖꯔꯔꯣꯏ, ꯈꯨꯗꯤꯡꯃꯛ ꯊꯥꯒꯠꯆꯔꯤ꯫ ꯏꯆꯦ ꯕꯦꯂꯥ, ꯕꯦꯒꯕꯇꯤ ꯁꯔꯃ, ꯈꯨꯗꯤꯡꯃꯛ ꯇꯔꯥꯝꯅ ꯑꯣꯛꯆꯔꯤ꯫ ꯅꯧꯅ ꯂꯩꯁꯥ ꯇꯝꯂꯤꯉꯩ ꯑꯣꯏꯅꯤꯡꯗꯦ ꯑꯩꯗꯤ ꯂꯩꯁꯥꯕꯤ꯫ ꯅꯧꯅ ꯂꯩꯁꯥ ꯇꯝꯂꯤꯉꯩ, ꯑꯣꯏꯅꯤꯡꯗꯦ ꯑꯩꯗꯤ ꯂꯩꯁꯥꯕꯤ꯫ ꯅꯨꯡꯁꯤꯖꯅ ꯍꯥꯏꯕꯗꯣ ꯄꯂꯦꯝ ꯄꯟꯊꯧ ꯅꯥꯞꯄꯗ, ꯊꯥꯗꯣꯛꯅꯤꯡꯗ ꯍꯥꯏꯕꯗꯣ ꯄꯂꯦꯝ ꯄꯟꯊꯧ ꯅꯥꯞꯄꯗ, ꯃꯄꯨꯡ ꯃꯔꯩ ꯐꯥꯔꯛꯇꯨꯅ ꯑꯣꯏꯔꯔꯦ ꯉꯁꯤꯗꯤ ꯂꯩꯅꯝ ꯆꯦꯟꯕꯤ꯫ ꯄꯨꯔꯅꯤꯃꯥ ꯑꯣꯏꯅ ꯂꯩꯒꯗꯕ ꯅꯣꯡꯃ ꯋꯥꯠꯂꯤꯕꯤ ꯊꯥꯖꯒꯨꯝ, ꯃꯥꯏꯊꯣꯡ ꯃꯀꯥ ꯂꯥꯝꯂꯤꯕꯤ꯫ ꯉꯪꯂꯒꯦ ꯑꯩꯁꯨ ꯈꯣꯏꯃꯨ ꯑꯣꯏꯅ, ꯆꯤꯔꯣꯜ ꯇꯧꯔꯒꯦ ꯅꯨꯡꯁꯤ ꯋꯥꯍꯩ꯫ ꯉꯪꯂꯒꯦ ꯑꯩꯁꯨ ꯈꯣꯏꯃꯨ ꯑꯣꯏꯅ, ꯆꯤꯔꯣꯜ ꯇꯧꯔꯒꯦ ꯅꯨꯡꯁꯤ ꯋꯥꯍꯩ꯫ ꯊꯃꯣꯏ ꯅꯪꯒꯤ ꯅꯥꯀꯥꯗ ꯅꯨꯡꯁꯤ ꯂꯩꯄꯨꯜ ꯁꯦꯝꯗꯨꯅ, ꯅꯨꯡꯁꯤ ꯂꯩꯄꯨꯜ ꯁꯦꯝꯗꯨꯅ ꯄꯨꯟꯁꯤꯒꯤ ꯈꯣꯡꯂꯣꯏ ꯑꯣꯏꯅꯅꯕ꯫ ꯄꯨꯔꯅꯤꯃꯥ ꯑꯣꯏꯅ ꯂꯩꯒꯗꯕ ꯅꯣꯡꯃ ꯋꯥꯠꯂꯤꯕꯤ ꯊꯥꯖꯒꯨꯝ, ꯃꯥꯏꯊꯣꯡ ꯃꯀꯥ ꯂꯥꯝꯂꯤꯕꯤ꯫ ꯄꯨꯔꯅꯤꯃꯥ ꯑꯣꯏꯅ ꯂꯩꯒꯗꯕ ꯅꯣꯡꯃ ꯋꯥꯠꯂꯤꯕꯤ ꯊꯥꯖꯒꯨꯝ ꯃꯥꯏꯊꯣꯡ ꯃꯀꯥ ꯂꯥꯝꯂꯤꯕꯤ꯫ ꯂꯩꯔꯣꯏ ꯅꯪꯒꯤ ꯐꯖꯕ ꯃꯐꯝ ꯀꯩꯗ ꯊꯤꯔꯕꯁꯨ, ꯂꯩꯔꯣꯏ ꯅꯪꯒꯤ ꯐꯖꯕ ꯃꯐꯝ ꯀꯩꯗ ꯊꯤꯔꯕꯁꯨ꯫ ꯄꯨꯔꯅꯤꯃꯥ ꯑꯣꯏꯅ ꯂꯩꯒꯗꯕ ꯅꯣꯡꯃ ꯋꯥꯠꯂꯤꯕꯤ ꯊꯥꯖꯒꯨꯝ ꯃꯥꯏꯊꯣꯡ ꯃꯀꯥ ꯂꯥꯝꯂꯤꯕꯤ, ꯃꯥꯏꯊꯣꯡ ꯃꯀꯥ ꯂꯥꯝꯂꯤꯕꯤ, ꯃꯥꯏꯊꯣꯡ ꯃꯀꯥ ꯂꯥꯝꯂꯤꯕꯤ꯫ ꯊꯥꯒꯠꯆꯔꯤ꯫ ꯀꯣꯂꯔ ꯑꯃꯈꯛ ꯀꯨꯏꯅ ꯍꯣꯜ ꯇꯧꯔꯒ ꯂꯩꯕꯤꯔꯦ꯫ ꯑꯗꯨꯒ ꯏꯁꯩ ꯍꯦꯛ ꯍꯧꯕꯗꯒꯤꯅ ꯍꯧꯖꯤꯛ ꯐꯥꯎꯕ ꯊꯥꯒꯠꯄꯤꯔꯤꯕꯁꯤꯡꯒꯤ ꯃꯤꯡ ꯑꯃꯃꯝꯇ ꯄꯟꯖꯔꯔꯣꯏꯒꯦ, ꯀꯣꯂꯔꯁꯤꯡꯒꯤ ꯈꯟꯖꯔꯒ ꯍꯥꯏꯇꯥꯔꯦ꯫ ꯑꯗꯨꯅ ꯃꯊꯪꯒꯤ ꯀꯣꯂꯔ ꯀꯅꯥꯅꯣ ꯌꯦꯡꯃꯤꯟꯅꯁꯤ꯫ ꯍꯜꯂꯣ꯫ ꯍꯜꯂꯣ, ꯁꯥꯔꯕꯨ ꯏꯁꯩ ꯌꯥꯝ ꯐꯖꯩꯌꯦ꯫ Thank you. ꯁꯥꯔꯅ ꯍꯣꯜ ꯊꯝꯕꯤꯗꯅ ꯑꯩ ꯂꯥꯏꯚꯇ ꯑꯣꯏꯅ ꯆꯪꯉꯤ꯫ ꯍꯣꯏ, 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 ꯍꯣꯏ꯫ ꯃꯤꯡ ꯂꯩꯐꯝ ꯑꯝꯇꯪ ꯍꯥꯏꯕꯤꯁꯤ ꯃꯌꯥꯝꯗ꯫ ꯁꯥꯔꯕꯨ, ꯑꯩ ꯏꯕꯦꯝꯆꯥ ꯅꯤꯡꯊꯧꯖꯝ꯫ ꯂꯩꯐꯝꯁꯦ? ꯀꯛꯆꯤꯡ꯫ ꯀꯛꯆꯤꯡꯗꯒꯤ ꯏꯕꯦꯝꯆꯥ ꯅꯤꯡꯊꯧꯖꯝ꯫ ꯀꯛꯆꯤꯡ ꯇꯨꯔꯦꯜ ꯋꯥꯡꯃ꯫ ꯍꯣꯏ, ꯇꯔꯥꯝꯅ ꯑꯣꯛꯆꯔꯤ꯫ ꯏꯁꯩ ꯁꯛꯅꯁꯤ ꯊꯧꯔꯝꯅꯤ, ꯀꯔꯝꯕ ꯏꯁꯩ ꯈꯨꯗꯣꯜ ꯇꯝꯕꯤꯒꯗꯧꯔꯤ? ꯁꯥꯔꯕꯨ, ꯑꯩ ꯀꯩꯅꯣ, ꯅꯕ ꯁꯥꯟꯕꯒꯤ ꯑꯃ ꯃꯇꯧ ꯇꯝꯖꯔꯛꯀꯦ꯫ ꯂꯝꯗꯝ ꯇꯥꯝꯅ ꯂꯩꯈ꯭ꯔꯕ ꯃꯥꯒꯤ ꯅꯨꯡꯁꯤ ꯃꯄꯥꯎ ꯇꯥꯈꯤꯗꯕ ꯀꯨꯏꯔꯦ, ꯅꯨꯡꯁꯤ ꯆꯦꯡꯂꯧꯁꯨ ꯎꯈꯤꯗꯕ ꯀꯨꯏꯔꯦ꯫ ꯂꯝꯗꯝ ꯇꯥꯝꯅ ꯂꯩꯈ꯭ꯔꯕ ꯃꯥꯒꯤ ꯅꯨꯡꯁꯤ ꯃꯄꯥꯎ ꯇꯥꯈꯤꯗꯕ ꯀꯨꯏꯔꯦ꯫ ꯑꯍꯤꯡ ꯀꯌꯥ ꯇꯨꯝꯗꯅ ꯃꯩꯆꯥꯛ ꯈꯥꯡꯂꯤ ꯑꯣꯟꯅ ꯊꯣꯏꯅ, ꯄꯩꯍꯤꯡ ꯀꯌꯥ ꯇꯤꯟꯗꯅ, ꯃꯩꯆꯥꯛ ꯈꯥꯡꯂꯤ ꯑꯣꯟꯅ ꯊꯣꯏꯅ, ꯀꯥꯝꯗꯅ ꯂꯦꯜꯂꯤ ꯃꯥꯒꯤ ꯃꯤꯅꯣ, ꯑꯍꯤꯡ ꯅꯨꯡꯊꯤꯜ ꯑꯅꯤꯃꯛꯇ, ꯀꯥꯝꯗꯅ ꯂꯦꯜꯂꯤ ꯃꯥꯒꯤ ꯃꯤꯅꯣ, ꯑꯍꯤꯡ ꯅꯨꯡꯊꯤꯜ ꯑꯅꯤꯃꯛꯇ꯫ ꯂꯝꯗꯝ ꯇꯥꯝꯅ ꯂꯩꯈ꯭ꯔꯕ ꯃꯥꯒꯤ ꯅꯨꯡꯁꯤ ꯃꯄꯥꯟ ꯇꯥꯈꯤꯗꯕ ꯀꯨꯏꯔꯦ꯫ ꯅꯨꯡꯁꯤ ꯃꯥꯁꯨ ꯑꯩꯒꯨꯝꯅ ꯀꯥꯏꯅ ꯃꯩꯁꯥ ꯂꯥꯡꯂꯤꯗꯔꯥ? ꯅꯨꯡꯁꯤ ꯃꯥꯁꯨ ꯑꯩꯒꯨꯝꯅ ꯀꯥꯏꯅ ꯃꯩꯁꯥ ꯂꯥꯡꯂꯤꯗꯔꯥ? ꯑꯩꯅ ꯆꯥꯛꯂꯤꯕ ꯑꯁꯨꯝ ꯍꯥꯏꯅ ꯃꯥꯁꯨ ꯊꯃꯣꯏ ꯀꯥꯏꯔꯤꯗꯔꯥ? ꯑꯩꯅ ꯆꯥꯛꯂꯤꯕ ꯑꯁꯨꯝ ꯍꯥꯏꯅ ꯃꯥꯁꯨ ꯊꯃꯣꯏ ꯀꯥꯏꯔꯤꯗꯔꯥ? ꯂꯝꯗꯝ ꯇꯥꯝꯅ ꯂꯩꯈ꯭ꯔꯕ ꯃꯥꯒꯤ ꯅꯨꯡꯁꯤ ꯃꯄꯥꯟ ꯇꯥꯈꯤꯗꯕ ꯀꯨꯏꯔꯦ꯫ ꯅꯨꯡꯁꯤ ꯆꯤꯡꯂꯧꯁꯨ ꯎꯈꯤꯗꯕ ꯀꯨꯏꯔꯦ꯫ ꯅꯨꯡꯁꯤ ꯃꯄꯥꯟ ꯇꯥꯈꯤꯗꯕ ꯀꯨꯏꯔꯦ꯫ ꯅꯨꯡꯁꯤ ꯆꯤꯡꯂꯧꯁꯨ ꯎꯈꯤꯗꯕ ꯀꯨꯏꯔꯦ꯫ ꯁꯥꯔꯕꯣ, ꯂꯣꯏꯁꯤꯜꯂꯣ꯫ ꯏꯁꯩ ꯌꯥꯝ ꯐꯖꯕ ꯑꯃ ꯈꯨꯗꯣꯜ ꯇꯝꯕꯤꯔꯝꯃꯦ꯫ ꯂꯥꯏꯚ ꯆꯦꯠꯇ ꯌꯥꯝ ꯊꯥꯒꯠꯄꯤꯔꯤꯌꯦ꯫ ꯀꯔꯤ ꯀꯔꯤ ꯍꯥꯏꯕꯤꯅꯤꯡꯒꯦ ꯃꯌꯥꯝꯗꯗꯤ? ꯂꯥꯏꯚ ꯆꯦꯠꯇ ꯂꯩꯕ ꯃꯌꯥꯝꯁꯦ ꯃꯣꯏ ꯃꯌꯥꯝꯅ ꯊꯥꯒꯠꯄꯤꯕꯒꯤ ꯑꯩꯈꯣꯏꯅ ꯏꯁꯩ ꯁꯛꯄ ꯉꯝꯖꯔꯤꯅꯤ꯫ ꯊꯥꯒꯠꯆꯔꯤ ꯃꯌꯥꯝ꯫ ꯍꯣꯏ, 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 ꯊꯥꯒꯠꯆꯔꯤ, ꯁꯥꯔ ꯕꯣꯕꯁꯨ ꯊꯥꯒꯠꯆꯔꯤ꯫ ꯊꯥꯒꯠꯆꯔꯤ꯫ ꯑꯩꯈꯣꯏꯅ ꯂꯥꯏꯚ ꯆꯥꯠ, ꯂꯥꯏꯚ ꯆꯥꯠꯇ ꯍꯥꯏꯔꯒ ꯂꯩꯔꯦ꯫ ꯃꯌꯥꯝ ꯇꯤꯚꯤ ꯆꯦꯅꯦꯜꯗꯁꯨ ꯃꯌꯥꯝ ꯑꯃ ꯌꯦꯡꯕꯤꯔꯤ꯫ ꯈꯨꯠꯁꯦꯝ ꯂꯥꯏꯚꯇ ꯃꯥꯂꯦꯝꯒꯤ ꯃꯐꯝ ꯈꯨꯗꯤꯡꯃꯛꯇ ꯃꯁꯤꯡ ꯈꯪꯗꯅ ꯇꯥꯕꯤꯔꯤ꯫ ꯗꯥꯏꯃꯟ ꯇꯤꯚꯤꯕꯨ ꯅꯨꯡꯁꯤꯕꯤꯕꯗꯒꯤ ꯃꯈꯜ ꯃꯊꯦꯜꯒꯤ ꯊꯧꯔꯝꯁꯤꯡ ꯑꯁꯤꯕꯨ ꯁꯔꯨꯛ ꯌꯥꯕꯤꯕ ꯃꯌꯥꯝ ꯑꯃ ꯂꯩꯔꯤ꯫ ꯃꯈꯣꯏꯁꯤꯡꯕꯨꯁꯨ ꯊꯥꯒꯠꯇꯕ ꯉꯝꯖꯗꯦ꯫ ꯑꯗꯣꯝ ꯑꯗꯣꯝ ꯌꯥꯎꯕꯅ ꯑꯩꯈꯣꯏꯅ ꯁꯟꯗꯣꯛꯆꯕ ꯊꯧꯔꯝꯗ ꯆꯣꯛꯊꯕ ꯂꯩꯇꯅ ꯁꯟꯗꯣꯛꯆꯕꯗ ꯑꯆꯧꯕ ꯄꯥꯡꯒꯜ ꯑꯣꯏꯖꯔꯤꯕꯅꯤ꯫ ꯑꯗꯣꯝꯅ ꯇꯥꯕꯤꯈꯤꯗꯕ ꯃꯤꯀꯨꯞ, ꯅꯨꯡꯉꯥꯏꯇꯦꯅ ꯇꯣꯛꯈꯤꯕ ꯃꯤꯀꯨꯞꯇ ꯑꯩꯈꯣꯏꯅ ꯇꯧꯖꯔꯤꯕꯁꯤꯡꯁꯤꯒꯤ ꯃꯍꯩꯁꯦ ꯂꯩꯔꯣꯏꯗꯣꯏꯅꯤ꯫ ꯑꯗꯨꯅ ꯃꯌꯥꯝ ꯑꯗꯨꯃꯛ ꯁꯔꯨꯛ ꯌꯥꯕꯤꯌꯨ꯫ ꯅꯨꯡꯉꯥꯏ ꯅꯨꯡꯉꯥꯏꯕ ꯄ꯭ꯔꯣꯒ꯭ꯔꯥꯝ ꯀꯌꯥ ꯑꯃ ꯃꯈꯥ ꯇꯥꯅ ꯇꯧꯖꯔꯛꯈꯤꯒꯅꯤ꯫ ꯃꯊꯪꯒꯤ ꯀꯣꯂꯔ ꯀꯅꯥꯅꯣ ꯌꯦꯡꯃꯤꯟꯅꯁꯤ꯫ ꯍꯜꯂꯣ꯫ ꯍꯜꯂꯣ, ꯁꯥꯔ ꯑꯕꯣ, ꯑꯍꯥꯟꯕꯃꯛꯇꯗ ꯏꯀꯥꯏ ꯈꯨꯝꯅꯖꯔꯤ, ꯒꯪꯒꯥꯔꯥꯅꯤ ꯀꯣꯜꯀꯇꯥ, ꯁꯥꯔ꯫ ꯒꯪꯒꯥꯔꯥꯅꯤ ꯀꯣꯜꯀꯇꯥ, ꯇꯔꯥꯝꯅ ꯑꯣꯛꯆꯔꯤ꯫ ꯏꯁꯩ ꯍꯧꯔꯁꯤ ꯉꯁꯤꯗꯤ꯫ ꯀꯔꯤ ꯏꯁꯩ ꯈꯨꯗꯣꯜ ꯇꯝꯕꯤꯗꯣꯏꯅꯣ? ꯁꯥꯔ, ꯑꯔꯤꯕ ꯏꯁꯩ ꯑꯃ ꯁꯛꯆꯔꯒꯦ꯫ ꯉꯔꯥꯡ ꯅꯨꯡꯗꯥꯡ ꯁꯛꯄꯅꯦꯕ, ꯑꯗꯨꯒ ꯃꯌꯥꯏꯗ ꯀꯥꯎꯊꯣꯛꯈꯤ꯫ ꯉꯁꯤꯗꯤ ꯐꯨꯜ ꯁꯛꯑꯅꯤ ꯍꯥꯏꯕꯒꯤ ꯑꯆꯦꯠꯄ ꯊꯥꯖꯕꯒ ꯂꯣꯏꯅꯅ ꯀꯣꯜ ꯇꯧꯕꯤꯔꯛꯑꯦ, ꯒꯪꯒꯥꯔꯥꯅꯤ ꯀꯣꯜꯀꯇꯥ꯫ ꯍꯣꯏ, ꯃꯌꯥꯝ ꯁꯥꯔ꯫ ꯇꯥꯒꯗꯕꯒꯤ ꯉꯥꯏꯔꯒ ꯂꯩꯔꯦ꯫ ꯍꯧꯕꯤꯔꯁꯤ꯫ ꯍꯣꯏ, ꯁꯥꯔ, ꯑꯩ ꯏꯀꯣ ꯁꯦꯝꯕꯤꯌꯨꯀꯣ꯫ ꯉꯁꯤꯒꯤ ꯅꯣꯡꯖꯨ ꯑꯁꯤꯅ ꯑꯩꯕꯨ ꯅꯤꯡꯁꯤꯡꯍꯜꯂꯦ, ꯊꯧꯗꯣꯛ ꯑꯃ ꯑꯩꯕꯨ ꯅꯤꯡꯁꯤꯡꯍꯜꯂꯦ, ꯊꯧꯗꯣꯛ ꯑꯃ꯫ ꯏꯀꯥꯏꯊꯤꯕꯤ ꯀꯅꯥꯒꯤ ꯃꯥꯏꯊꯣꯡꯅ, ꯏꯀꯥꯏꯊꯤꯕꯤ ꯀꯅꯥꯒꯤ ꯃꯥꯏꯊꯣꯡꯅ ꯆꯣꯠꯂꯕ ꯏꯅꯐꯤꯒꯤ ꯃꯔꯨꯝꯗ ꯂꯣꯠꯈꯤꯕ, ꯆꯣꯠꯂꯕ ꯏꯅꯐꯤꯒꯤ ꯃꯔꯨꯝꯗ ꯂꯣꯠꯈꯤꯕ꯫ ꯉꯁꯤꯒꯤ ꯅꯣꯡꯖꯨ ꯑꯁꯤꯅ ꯑꯩꯕꯨ ꯅꯤꯡꯁꯤꯡꯍꯜꯂꯦ ꯊꯧꯗꯣꯛ ꯑꯃ꯫ ꯄꯤꯛꯂꯕ ꯈꯨꯡꯒꯪꯒꯤ ꯃꯟꯗꯤꯔꯗ ꯅꯧꯔꯕꯤ ꯀꯅꯥꯒꯤ ꯂꯥꯏꯕꯛꯇ? ꯄꯤꯛꯂꯕ ꯈꯨꯡꯒꯪꯒꯤ ꯃꯟꯗꯤꯔꯗ ꯅꯧꯔꯕꯤ ꯀꯅꯥꯒꯤ ꯂꯥꯏꯕꯛꯇ? ꯑꯉꯥꯡꯕ ꯃꯆꯨꯒꯤ ꯁꯤꯟꯗꯨꯔꯅ, ꯑꯉꯥꯡꯕ ꯃꯆꯨꯒꯤ ꯁꯤꯟꯗꯨꯔꯅ ꯂꯩꯄꯨꯟꯒꯤ ꯁꯥꯈꯤ ꯊꯝꯅꯈꯤꯕ, ꯂꯩꯄꯨꯟꯒꯤ ꯁꯥꯈꯤ ꯊꯝꯅꯈꯤꯕ꯫ ꯉꯁꯤꯒꯤ ꯅꯣꯡꯖꯨ ꯑꯁꯤꯅ ꯑꯩꯕꯨ ꯅꯤꯡꯁꯤꯡꯍꯜꯂꯦ, ꯊꯧꯗꯣꯛ ꯑꯃ ꯑꯩꯕꯨ ꯅꯤꯡꯁꯤꯡꯍꯜꯂꯦ, ꯊꯧꯗꯣꯛ ꯑꯃ꯫ ꯃꯝꯂꯛꯄ ꯃꯇꯝꯒꯤ ꯃꯌꯥꯏꯗ ꯁꯟꯙ꯭ꯌꯥꯒꯤ ꯃꯇꯝ ꯑꯣꯏꯔꯛꯄ, ꯁꯖꯤꯕꯨ ꯅꯨꯡꯁꯤꯠ ꯃꯔꯛꯇ, ꯁꯖꯤꯕꯨ ꯅꯨꯡꯁꯤꯠ ꯃꯔꯛꯇ ꯀꯌꯥꯗ ꯋꯥꯃꯤꯟꯅꯈꯤ ꯏꯕꯥꯅꯤ, ꯀꯌꯥꯗ ꯋꯥꯃꯤꯟꯅꯈꯤꯕ ꯏꯕꯥꯅꯤ꯫ ꯃꯟꯗꯤꯔꯒꯤ ꯎꯈꯣꯡ ꯃꯔꯨꯝꯗ, ꯃꯟꯗꯤꯔꯒꯤ ꯎꯈꯣꯡ ꯃꯔꯨꯝꯗ꯫ ꯉꯁꯤꯒꯤ ꯅꯣꯡꯖꯨ ꯑꯁꯤꯅ ꯑꯩꯕꯨ ꯅꯤꯡꯁꯤꯡꯍꯜꯂꯦ, ꯊꯧꯗꯣꯛ ꯑꯃ ꯑꯩꯕꯨ ꯅꯤꯡꯁꯤꯡꯍꯜꯂꯦ, ꯊꯧꯗꯣꯛ ꯑꯃ꯫ ꯏꯀꯥꯏ ꯊꯤꯕꯤ ꯀꯅꯥꯒꯤ ꯃꯥꯏꯊꯣꯡꯅ, ꯏꯀꯥꯏ ꯊꯤꯕꯤ ꯀꯅꯥꯒꯤ ꯃꯥꯏꯊꯣꯡꯅ, ꯆꯣꯠꯂꯕ ꯏꯅꯐꯤꯒꯤ ꯃꯔꯨꯝꯗ ꯂꯣꯠꯈꯤꯕ, ꯆꯣꯠꯂꯕ ꯏꯅꯐꯤꯒꯤ ꯃꯔꯨꯝꯗ ꯂꯣꯠꯈꯤꯕ꯫ ꯉꯁꯤꯒꯤ ꯅꯣꯡꯖꯨ ꯑꯁꯤꯅ ꯑꯩꯕꯨ ꯅꯤꯡꯁꯤꯡꯍꯜꯂꯦ, ꯊꯧꯗꯣꯛ ꯑꯃ ꯑꯩꯕꯨ ꯅꯤꯡꯁꯤꯡꯍꯜꯂꯦ, ꯊꯧꯗꯣꯛ ꯑꯃ꯫ ꯁꯥꯔ, ꯂꯣꯏꯖꯔꯦ꯫ ꯅꯍꯥꯟ ꯃꯌꯥꯏꯗ ꯇꯠꯈ꯭ꯔꯒꯁꯨ ꯉꯁꯤꯗꯤ ꯌꯥꯝ ꯐꯖꯅ ꯈꯨꯗꯣꯜ ꯇꯝꯕꯤꯔꯝꯃꯤ꯫ ꯉꯁꯤꯒꯤ ꯅꯣꯡꯖꯨ ꯑꯁꯤꯅ꯫ ꯅꯍꯥꯟ ꯃꯌꯥꯏꯗ ꯇꯠꯈ꯭ꯔꯒꯁꯨ ꯉꯁꯤꯗꯤ ꯌꯥꯝ ꯐꯖꯅ ꯈꯨꯗꯣꯜ ꯇꯝꯕꯤꯔꯝꯃꯤ꯫ ꯁꯥꯔ, ꯁꯤꯟꯗꯨꯔ ꯍꯥꯏꯕꯁꯤꯗꯪ ꯀꯥꯎꯕꯗ ꯅꯤꯡꯁꯤꯡ ꯌꯥꯗꯕ꯫ ꯌꯥꯝꯅ ꯐꯖꯕ ꯃꯌꯦꯛꯅꯤ꯫ ꯈꯨꯗꯣꯜ ꯇꯝꯕꯤꯔꯝꯕ ꯌꯥꯝ ꯊꯥꯒꯠꯆꯔꯤ꯫ Thank you. Thank you, thank you, sir. ꯃꯌꯦꯛꯇ ꯈꯔ ꯈꯖꯤꯛ ꯆꯠꯅꯕꯗꯤ ꯑꯗꯨꯃꯛ ꯌꯥꯎꯏ, ꯑꯗꯨꯅ ꯑꯗꯨꯕꯨ ꯏꯁꯩꯒꯤ ꯁꯨꯔꯒꯤ ꯀꯩꯁꯨ ꯀꯥꯏꯕ ꯑꯣꯏꯗꯦ꯫ ꯌꯥꯝ ꯐꯖꯅ ꯑꯗꯨꯃꯛ ꯈꯨꯗꯣꯜ ꯇꯝꯕꯤꯔꯝꯃꯤ꯫ ꯍꯜꯂꯣ꯫ ꯍꯜꯂꯣ꯫ ꯁꯣꯝꯒꯤ ꯅꯥꯛꯇ ꯂꯩꯔꯤꯕ ꯃꯣꯕꯥꯏꯜ ꯍꯦꯟꯁꯦꯠꯇꯨ ꯈꯔ ꯂꯥꯞꯊꯣꯛꯄꯤꯌꯨ, ꯅꯠꯇ꯭ꯔꯒ ꯇꯤꯚꯤꯗꯨ ꯈꯤꯇꯪ, ꯇꯤꯚꯤꯗꯒꯤ ꯈꯤꯇꯪ ꯂꯥꯞꯊꯣꯛꯄꯤꯌꯨ, ꯂꯥꯎꯗ ꯁ꯭ꯄꯤꯀꯔ ꯃꯨꯊꯠꯄꯤꯌꯨ꯫ ꯍꯜꯂꯣ꯫ ꯍꯜꯂꯣ, ꯇꯥꯕꯤꯕ꯭ꯔꯣ? ꯍꯜꯂꯣ꯫ ꯐꯣꯟ ꯀꯛꯊꯠꯆꯔꯒꯦ, ꯑꯃꯨꯛꯀ ꯇꯧꯕꯤꯔꯛꯑꯣ꯫ ꯀꯛꯊꯠꯇ꯭ꯔꯤꯉꯩꯗ ꯑꯗꯨꯝ ꯇꯠꯈ꯭ꯔꯦ꯫ ꯑꯅꯧꯕ ꯆꯪꯕꯤꯔꯛꯄꯁꯤꯡ ꯃꯌꯥꯝ ꯑꯃ ꯌꯥꯎꯋꯦ, ꯑꯩꯈꯣꯏꯅ ꯁꯥꯎꯔꯨꯕ ꯌꯥꯗꯕ ꯍꯥꯏꯇꯥꯔꯦ꯫ ꯑꯇꯣꯞꯄꯁꯤꯡꯁꯤ, ꯑꯅꯧꯕ ꯆꯪꯉꯛꯄꯁꯤꯡꯁꯤꯗꯤ ꯊꯧꯔꯝꯒꯤ ꯅꯤꯌꯣꯝ, ꯀꯃꯥꯏꯅ ꯀꯣꯜ ꯇꯧꯒꯅꯤ ꯀꯥꯏꯗꯣ ꯈꯪꯗꯕꯅꯤꯅꯀꯣ, ꯑꯗꯨ ꯃꯈꯣꯏꯕꯨꯁꯨ ꯇꯔꯥꯝꯅ ꯑꯣꯛꯇꯕ ꯌꯥꯗꯦ꯫ ꯍꯜꯂꯣ꯫ ꯍꯜꯂꯣ꯫ ꯇꯔꯥꯝꯅ ꯑꯣꯛꯆꯔꯤ꯫ Good afternoon. ꯃꯤꯡ ꯂꯩꯐꯝ ꯍꯥꯏꯕꯤꯁꯤ꯫ ꯑꯩ ꯁꯤꯡꯖꯃꯩ ꯆꯤꯉꯥ ꯃꯊꯛꯇꯒꯤ ꯑꯇꯣꯝ ꯂꯤꯟꯊꯣꯏ꯫ ꯑꯆꯣꯝ ꯂꯤꯟꯊꯣꯏ, ꯇꯔꯥꯝꯅ ꯑꯣꯛꯆꯔꯤ꯫ ꯏꯁꯩ Thank you, sir. ꯀꯔꯝꯕ ꯁꯛꯑꯒꯦꯅ ꯈꯜꯂꯤꯅꯣ ꯉꯁꯤꯗꯤ? ꯁꯥꯔ, ꯄꯪꯅꯨꯡꯗ ꯅꯨꯡꯁꯤꯀꯣ ꯅꯪꯁꯦ ꯍꯥꯏꯕ ꯏꯁꯩꯗꯣ ꯁꯛꯁꯦ꯫ ꯄꯪꯅꯨꯡꯗ ꯅꯨꯡꯁꯤꯀꯣ ꯅꯪꯁꯦ, ꯄꯪꯆꯥꯛꯇ ꯆꯥꯛꯏꯀꯣ ꯅꯪꯁꯦ ꯇꯧꯕꯁꯦꯀꯣ꯫ ꯍꯣꯏ꯫ ꯌꯥꯝ ꯐꯖꯗꯧ ꯃꯥꯜꯂꯦ, ꯇꯥꯔꯁꯦ꯫ ꯁꯥꯔ, ꯃꯨꯠꯇ ꯊꯝꯕꯤꯌꯨ꯫ ꯍꯧꯖꯔꯛꯑꯒꯦ꯫ ꯄꯪꯅꯨꯡꯇ ꯅꯨꯡꯁꯤꯀꯣ ꯅꯪꯁꯦ, ꯄꯪꯆꯥꯛꯇ ꯆꯥꯛꯏꯀꯣ ꯅꯪꯁꯦ, ꯂꯥ ꯂꯥ ꯂꯥ, ꯂꯥ ꯂꯥ ꯂꯥ, ꯂꯥ ꯂꯥ ꯂꯥ꯫ ꯅꯨꯡꯇ ꯅꯨꯡꯁꯤꯀꯣ ꯅꯪꯁꯦ, ꯄꯪꯆꯥꯛꯇ ꯆꯥꯛꯏꯀꯣ ꯅꯪꯁꯦ, ꯍꯥꯏꯐꯝ ꯈꯪꯗꯅ, ꯐꯣꯡꯗꯣꯛꯐꯝ ꯈꯪꯗꯅ, ꯀꯔꯤ ꯌꯥꯏꯕꯨ ꯄꯨꯕꯅꯅꯣ ꯈꯪꯗꯦ, ꯀꯔꯤ ꯖꯥꯗꯨ ꯍꯩꯕꯅꯅꯣ ꯅꯪꯁꯦ, ꯍꯥꯏꯐꯝ ꯈꯪꯗꯅ ꯉꯥꯎꯏꯀꯣ ꯊꯃꯣꯏꯅ, ꯄꯪꯅꯨꯡꯗ ꯅꯨꯡꯁꯤꯀꯣ ꯅꯪꯁꯦ, ꯄꯪꯆꯥꯛꯇ ꯆꯥꯛꯏꯀꯣ ꯅꯪꯁꯦ, ꯂꯥ ꯂꯥ ꯂꯥ, ꯂꯥ ꯂꯥ ꯂꯥ, ꯂꯥ ꯂꯥ ꯂꯥ꯫ ꯇꯁꯦꯡꯅ ꯉꯥꯎꯔꯕꯤꯅꯤ ꯑꯩꯗꯤ ꯄꯥꯝꯃꯨꯕ ꯅꯪꯒꯤ ꯋꯥꯈꯜꯗ, ꯂꯥ ꯂꯥ ꯂꯥ꯫ ꯇꯁꯦꯡꯅ ꯉꯥꯎꯔꯕꯤꯅꯤ ꯑꯩꯗꯤ ꯄꯥꯝꯃꯨꯕ ꯅꯪꯒꯤ ꯋꯥꯈꯜꯗ, ꯀꯟꯗꯣꯛꯐꯝ ꯈꯪꯗ꯭ꯔꯕ ꯆꯦꯛꯂꯥꯒꯨꯝ, ꯄꯂꯦꯝꯐꯝ ꯂꯩꯇ꯭ꯔꯕ ꯏꯔꯩꯒꯨꯝ, ꯀꯥꯏꯗꯣꯛꯐꯝ ꯈꯪꯗ꯭ꯔꯕ ꯆꯦꯛꯂꯥꯒꯨꯝ, ꯄꯂꯦꯝꯐꯝ ꯈꯪꯗ꯭ꯔꯕ ꯏꯔꯩꯒꯨꯝ, ꯀꯥꯏꯗꯣꯛꯐꯝ ꯈꯪꯗ꯭ꯔꯕ ꯆꯦꯛꯂꯥꯒꯨꯝ, ꯄꯂꯦꯝꯐꯝ ꯈꯪꯗ꯭ꯔꯕ ꯏꯔꯩꯒꯨꯝ꯫ ꯄꯪꯅꯨꯡꯗ ꯅꯨꯡꯁꯤꯀꯣ ꯅꯪꯁꯦ, ꯄꯪꯆꯥꯛꯇ ꯆꯥꯛꯏꯀꯣ ꯅꯪꯁꯦ, ꯂꯥ ꯂꯥ ꯂꯥ, ꯂꯥ ꯂꯥ ꯂꯥ, ꯂꯥ ꯂꯥ ꯂꯥ꯫ ꯃꯄꯥꯟ ꯅꯥꯏꯗꯦ ꯅꯨꯡꯁꯤꯕꯒꯤ ꯅꯪꯁꯦ ꯀꯠꯊꯣꯛꯄ ꯉꯝꯃꯤ ꯍꯥꯏꯕꯗꯣ ꯆꯨꯝꯂꯝꯂꯦ꯫ ꯃꯄꯥꯟ ꯅꯥꯏꯗꯦ ꯅꯨꯡꯁꯤꯕꯒꯤ ꯅꯪꯁꯦ ꯀꯠꯊꯣꯛꯄ ꯉꯝꯃꯤ ꯍꯥꯏꯕꯗꯨ ꯆꯨꯝꯂꯝꯂꯦ꯫ ꯀꯥꯎꯊꯣꯛꯄ ꯉꯝꯂꯅꯤ ꯇꯥꯏꯕꯪꯒꯤ ꯑꯋꯥꯕ ꯀꯌꯥ ꯅꯪꯒꯤꯗꯃꯛ꯫ ꯀꯥꯎꯊꯣꯛꯄ ꯉꯝꯂꯅꯤ ꯇꯥꯏꯕꯪꯒꯤ ꯑꯋꯥꯕ ꯀꯌꯥ ꯅꯪꯒꯤꯗꯃꯛ꯫ ꯄꯪꯅꯨꯡꯗ ꯅꯨꯡꯁꯤꯀꯣ ꯅꯪꯁꯦ, ꯄꯪꯆꯥꯏꯗ ꯆꯥꯏꯀꯣ ꯅꯪꯁꯦ, ꯍꯥꯏꯐꯝ ꯈꯪꯗꯅ ꯉꯥꯎꯔꯤꯕ ꯊꯃꯣꯏꯅ꯫ ꯄꯪꯅꯨꯡꯗ ꯅꯨꯡꯁꯤꯀꯣ ꯅꯪꯁꯦ, ꯄꯪꯆꯥꯏꯗ ꯆꯥꯏꯀꯣ ꯅꯪꯁꯦ, ꯍꯥꯏꯐꯝ ꯈꯪꯗꯅ, ꯐꯣꯡꯗꯣꯛꯐꯝ ꯈꯪꯗꯅ, ꯀꯔꯤ ꯌꯥꯏꯕꯨ ꯎꯕꯅꯅꯣ ꯈꯪꯗꯦ, ꯀꯔꯤ ꯖꯥꯗꯨ ꯍꯩꯕꯅꯅꯣ ꯅꯪꯁꯦ, ꯍꯥꯏꯐꯝ ꯈꯪꯗꯅ ꯉꯥꯎꯔꯤꯕ ꯊꯃꯣꯏꯅ꯫ ꯄꯪꯅꯨꯡꯗ ꯅꯨꯡꯁꯤꯀꯣ ꯅꯪꯁꯦ, ꯄꯪꯆꯥꯛꯇ ꯆꯥꯛꯏꯀꯣ ꯅꯪꯁꯦ, ꯂꯥ ꯂꯥ ꯂꯥ, ꯂꯥ ꯂꯥ ꯂꯥ꯫ ꯁꯤ ꯂꯣꯏꯁꯤꯟꯖꯔꯒꯦ꯫ ꯌꯥꯝ ꯊꯥꯒꯠꯆꯩ, ꯌꯥꯝꯅ, ꯍꯜꯂꯣ꯫ ꯌꯥꯝ ꯐꯖꯅ ꯈꯨꯗꯣꯜ ꯇꯝꯕꯤꯔꯝꯃꯤ꯫ ꯇꯥꯖꯩ, ꯇꯥꯖꯩ꯫ ꯌꯥꯝ ꯐꯖꯅ ꯈꯨꯗꯣꯜ ꯇꯝꯕꯤꯔꯝꯃꯤ꯫ ꯄꯪꯅꯨꯡꯗ ꯅꯨꯡꯁꯤꯀꯣ ꯅꯪꯁꯦ, ꯄꯪꯆꯥꯛꯇ ꯆꯥꯛꯏꯀꯣ꯫ ꯌꯥꯝ ꯐꯖꯩ꯫ Thank you. Thank you, sir. Thank you, thank you, ꯁꯔꯨꯛ ꯌꯥꯕꯤꯔꯝꯕ꯫ ꯁꯛꯀꯐꯝ ꯑꯟꯖꯟ, ꯏꯌꯥꯝꯕ ꯁꯦꯛꯁꯄꯤꯌꯔ ꯂꯦꯡꯁꯤꯟꯕꯤꯔꯛꯑꯦ꯫ ꯍꯦꯂꯦꯟ ꯗꯦꯕꯤ ꯌꯨꯝꯈꯥꯏꯕꯝ, ꯑꯝꯕꯤꯀꯥ KH, ꯑꯣꯏꯅꯥꯝ ꯂꯣꯏꯗꯥꯡ, ꯈꯨꯗꯤꯡꯃꯛ ꯇꯔꯥꯝꯅ ꯑꯣꯛꯆꯔꯤ꯫ ꯍꯜꯂꯣ꯫ ꯍꯜꯂꯣ꯫ ꯃꯤꯡ ꯂꯩꯐꯝ ꯍꯥꯏꯕꯤꯁꯤ꯫ ꯍꯩꯕꯣꯡꯕꯤꯗꯒꯤ ꯏꯃꯥ ꯏꯕꯦꯝꯆꯥꯅꯦ꯫ ꯏꯃꯥ ꯏꯕꯦꯝꯆꯥ ꯇꯔꯥꯝꯅ ꯑꯣꯛꯆꯔꯤ꯫ ꯏꯁꯩ ꯁꯛꯅꯁꯤ ꯊꯧꯔꯝꯅꯦ, ꯗꯥꯏꯃꯟ TVꯒꯤ꯫ ꯑꯧ, ꯏꯁꯩ꯫ ꯏꯆꯥꯕꯨ ꯃꯃꯥ ꯉꯁꯥꯏꯗꯩ ꯇꯥꯔꯤꯅꯦ꯫ ꯍꯣꯏ, ꯍꯣꯏ, ꯍꯣꯏ꯫ ꯇꯥꯔꯀꯥꯟꯗ ꯃꯃꯥꯁꯦ ꯀꯩꯅꯣ, ꯑꯩꯈꯣꯏꯒꯤ ꯂꯧꯕꯨꯛꯇ ꯊꯕꯤꯒꯤ ꯁꯪꯗ ꯂꯩꯌꯦ꯫ ꯍꯣꯏ꯫ ꯑꯗꯨꯗ ꯁꯟ ꯃꯌꯥꯝ ꯁꯨꯝ ꯆꯦꯟꯕ ꯈꯣꯠꯄ ꯃꯌꯥꯝ ꯇꯧꯕꯗꯨꯗ ꯁꯨꯝ ꯏꯁꯩꯗ ꯁꯨꯝ ꯁꯛꯅꯤꯡꯗꯅ ꯁꯨꯝ ꯇꯧꯔꯛꯑꯦ꯫ ꯇꯔꯥꯝꯅ ꯑꯣꯛꯆꯔꯤ ꯏꯃꯥ꯫ ꯍꯧꯕꯤꯁꯤ ꯑꯗꯤ ꯏꯃꯥꯒꯤ ꯏꯁꯩ꯫ ꯑꯗꯣ ꯃꯃꯥ ꯁꯛꯇꯣꯏꯁꯦ ꯍꯩꯇꯦ, ꯍꯩꯇꯦ꯫ ꯑꯗꯣ ꯇꯥꯕꯤꯔꯤꯕ ꯃꯌꯥꯝꯅ ꯃꯇꯦꯡ ꯈꯛꯇꯅꯤ ꯁꯛꯄꯗꯤ꯫ ꯅꯍꯥꯟꯋꯥꯏ ꯑꯩꯈꯣꯏꯅ ꯑꯉꯥꯡ ꯑꯣꯏꯔꯤꯉꯩ ꯁꯨꯝ ꯇꯥꯈꯤꯕ ꯏꯁꯩꯅꯤ꯫ ꯍꯣꯏ, ꯍꯣꯏ, ꯍꯣꯏ꯫ ꯁꯛꯂꯛꯑꯒꯦꯀꯣ꯫ ꯍꯧꯕꯤꯔꯁꯤ, ꯏꯃꯥ꯫ ꯂꯦꯡꯂꯥꯏ ꯊꯨꯡꯂꯕ, ꯍꯌꯤꯡꯅ ꯉꯉꯪ ꯏꯜꯂꯕ, ꯍꯦ ꯒꯥꯔꯤꯁꯜ ꯊꯥꯊꯔꯣ, ꯄꯨꯄꯨ ꯖꯥꯟꯗꯨ ꯅꯅꯤꯡ ꯅꯈꯥ ꯇꯪꯊꯔꯣ, ꯍꯦ ꯒꯥꯔꯤꯁꯜ ꯈꯧꯁꯥꯔꯣ ꯌꯦꯡꯒꯦ ꯈꯧꯁꯥꯔꯣ, ꯈꯧꯁꯥꯔꯣ ꯌꯦꯡꯒꯦ ꯈꯧꯁꯥꯔꯣ, ꯅꯃꯩ ꯊꯦꯀꯠ ꯅꯅꯥ ꯌꯨꯡꯈꯠ ꯈꯧꯁꯥꯔꯣ ꯒꯥꯔꯤꯁꯟ꯫ ꯂꯦꯡꯂꯥꯏ ꯊꯨꯡꯂꯕ, ꯍꯌꯤꯡꯅ ꯋꯥꯋꯥ ꯏꯜꯂꯕ, ꯍꯦ ꯒꯥꯔꯤꯁꯜ ꯊꯥꯊꯔꯣ, ꯄꯨꯄꯨ ꯖꯥꯟꯗꯣ ꯅꯅꯤꯡ ꯅꯈꯥ ꯇꯪꯈꯔꯣ, ꯍꯦ ꯒꯥꯔꯤꯁꯜ ꯈꯧꯁꯥꯔꯣ ꯌꯦꯡꯒꯦ ꯈꯧꯁꯥꯔꯣ, ꯈꯧꯁꯥꯔꯣ ꯌꯦꯡꯒꯦ ꯈꯧꯁꯥꯔꯣ꯫ ꯅꯪꯕꯨ ꯀꯧꯔꯤ ꯈꯨꯂꯥꯡꯇꯣꯏꯅ, ꯍꯥꯅꯧꯅ ꯂꯦꯡꯂꯦꯡ ꯁꯠꯂꯦ꯫ ꯅꯪꯕꯨ ꯀꯧꯔꯤ ꯈꯨꯂꯥꯡꯇꯣꯏꯅ, ꯍꯥꯅꯧꯅ ꯂꯦꯡꯂꯦꯡ ꯁꯠꯂꯦ꯫ ꯀꯔꯤꯒꯤꯅꯣ ꯅꯪꯅ ꯅꯅꯥ ꯑꯗꯨ ꯇꯥꯗ꯭ꯔꯤꯕ? ꯀꯔꯤꯒꯤꯅꯣ ꯅꯪꯅ ꯅꯅꯥ ꯑꯗꯨ ꯇꯥꯗ꯭ꯔꯤꯕ? ꯅꯪꯅ ꯍꯥꯏꯕ ꯄꯨꯄꯨ ꯖ꯭ꯋꯥꯔꯗꯨ ꯀꯔꯤꯒꯤꯅꯣ ꯅꯪꯅ ꯑꯗꯨ ꯀꯤꯔꯤꯕ? ꯈꯧꯁꯥꯔꯣ ꯌꯦꯡꯒꯦ ꯈꯧꯁꯥꯔꯣ, ꯈꯧꯁꯥꯔꯣ ꯌꯦꯡꯒꯦ ꯈꯧꯁꯥꯔꯣ꯫ ꯂꯦꯡꯂꯥꯏ ꯊꯨꯡꯂꯕ, ꯍꯌꯤꯡꯅ ꯋꯥꯋꯥ ꯏꯜꯂꯕ, ꯍꯦ ꯒꯥꯔꯤꯁꯜ ꯊꯥꯊꯔꯣ, ꯄꯨꯄꯨ ꯖꯥꯟꯗꯨ ꯅꯅꯤꯡ ꯅꯈꯥ ꯇꯝꯈꯔꯣ, ꯑꯣ ꯒꯥꯔꯤꯁꯜ꯫ ꯂꯣꯏꯁꯜꯂꯒꯦ ꯏꯕꯨꯡꯉꯣ, ꯈꯔ ꯁꯨꯝ ꯈꯪꯕꯈꯩ ꯁꯛꯂꯛꯏ꯫ ꯌꯥꯝ ꯊꯥꯒꯠꯆꯩ ꯏꯃꯥ꯫ ꯏꯁꯩꯁꯤꯗꯤ ꯑꯃꯨꯛꯇ ꯇꯥꯖꯗ꯭ꯔꯤ ꯍꯥꯟꯅ꯫ ꯂꯥꯏꯚ ꯆꯠꯇ ꯂꯩꯕꯤꯕꯁꯤꯡꯁꯨ, ꯑꯗꯒꯤ ꯌꯨꯇ꯭ꯌꯨꯕꯇ ꯑꯇꯣꯞꯄꯗ ꯁꯔꯨꯛ ꯌꯥꯕꯤꯕꯁꯤꯡꯁꯨ ꯄꯥꯛꯅ ꯇꯥꯔꯝꯈꯤꯔꯣꯏ꯫ ꯁꯤꯒꯨꯝꯕ ꯏꯁꯩ ꯑꯃ ꯏꯃꯥꯅ ꯈꯨꯗꯣꯜ ꯇꯝꯕꯤꯔꯝꯕ, ꯃꯌꯥꯝꯗ ꯈꯪꯍꯟꯕꯤꯔꯝꯕ ꯌꯥꯝ ꯊꯥꯒꯠꯆꯔꯤ꯫ ꯑꯣ, ꯃꯃꯥꯡ ꯁꯛꯏ ꯏꯁꯩꯁꯦ ꯉꯕꯣꯡ ꯈꯥꯎꯒꯤ ꯀꯩꯅꯣꯒꯤ ꯏꯁꯩ ꯖꯣꯏꯀꯨꯃꯥꯔꯅ ꯁꯛꯄꯗꯣ꯫ ꯍꯣꯏ, ꯍꯣꯏ, ꯍꯣꯏ꯫ ꯊꯥꯒꯠꯆꯔꯤ, ꯊꯥꯒꯠꯆꯔꯤ, ꯏꯃꯥ꯫ ꯑꯣ, ꯐꯥꯗ꯭ꯔꯦ, ꯑꯈꯪ ꯑꯈꯪꯕ ꯁꯨꯝ ꯈꯜꯂ ꯁꯛꯂꯛꯏꯅꯦ, ꯁꯨꯝ ꯁꯪꯗ ꯇꯧꯔ ꯀꯥꯎꯊꯣꯛꯈ꯭ꯔꯕ ꯐꯖꯅ ꯐꯥꯔꯝꯃꯅꯤ꯫ ꯍꯣꯏ꯫ ꯏꯁꯩ ꯁꯛꯏꯉꯩ ꯁꯟ ꯃꯌꯥꯝ ꯊꯕꯤꯗ ꯆꯦꯟꯁꯤꯜꯂꯛꯄꯗ ꯁꯟꯅꯤꯡꯉꯩ ꯊꯕꯤꯒ ꯂꯣꯏ, ꯏꯁꯩꯒ ꯂꯣꯏ ꯀꯥꯎꯊꯣꯛꯈ꯭ꯔꯦ꯫ ꯍꯣꯏ, ꯍꯣꯏ, ꯍꯣꯏ꯫ ꯁꯟ ꯍꯣꯏ, ꯊꯥꯒꯠꯆꯔꯤ, ꯊꯥꯒꯠꯆꯔꯤ꯫ ꯁꯟ ꯆꯦꯟꯖꯜꯂꯛꯇꯕ ꯅꯨꯃꯤꯠ ꯑꯃꯗ ꯑꯃꯨꯛ ꯁꯛꯄ ꯍꯥꯏꯗꯨꯅꯤ꯫ ꯁꯟ ꯌꯥꯝꯃꯤꯉꯩꯗ ꯀꯣꯛ ꯉꯥꯎꯔꯦ ꯇꯧꯔꯤꯁꯦ꯫ ꯍꯣꯏ, ꯊꯝꯃꯒꯦꯀꯣ꯫ ꯍꯣꯏ, ꯍꯣꯏ, ꯏꯃꯥ, ꯊꯥꯒꯠꯆꯔꯤ꯫ ꯂꯧꯕꯨꯛꯇ ꯂꯩꯔꯒ, ꯄꯥꯠꯇ ꯂꯩꯔꯒ ꯁꯨꯃꯥꯏꯅ ꯈꯨꯗꯣꯜ ꯇꯝꯕꯤꯔꯛꯄꯁꯤꯁꯨ ꯌꯥꯝ ꯊꯥꯒꯠꯆꯩ꯫ ꯁꯒꯠꯄꯝ ꯑꯟꯖꯅ ꯏꯁꯩ ꯑꯃꯈꯛ ꯀꯟꯅ ꯈꯟꯕꯤꯌꯦ꯫ ꯉꯥꯡꯖꯔꯛꯀꯦ ꯃꯇꯦꯛ ꯑꯃꯇꯪ꯫ ꯑꯩꯕꯨ ꯅꯨꯡꯁꯤꯕ ꯇꯝꯕꯤꯔꯤꯕ ꯂꯣꯟꯊꯣꯛꯇ꯭ꯔꯕ ꯁꯛꯇꯝꯅꯤ ꯅꯍꯥꯛꯀꯤ꯫ ꯑꯆꯤꯛꯄ ꯑꯍꯤꯡꯁꯨ ꯂꯣꯏꯈꯔꯦ, ꯊꯣꯛꯂꯝꯕ ꯊꯥꯖꯁꯨ ꯆꯪꯈꯔꯦ꯫ ꯑꯗꯨꯕꯨ ꯇꯥꯗꯨꯅ ꯂꯩꯍꯧꯔꯦ ꯅꯥꯀꯣꯡꯁꯤꯗ ꯄꯥꯝꯃꯨꯕꯤ ꯅꯪꯒꯤ ꯋꯥꯍꯩꯁꯤ꯫ ꯄꯥꯝꯃꯨꯕꯤ ꯅꯪꯒꯤ ꯋꯥꯍꯩꯁꯤ꯫ ꯃꯇꯦꯛꯁꯤꯅ ꯄꯦꯟꯕꯤꯅꯕ ꯍꯥꯏꯖꯔꯤ ꯁꯛꯀꯐꯝ ꯑꯟꯖꯟ꯫ ꯃꯊꯪꯒꯤ ꯀꯣꯂꯔ ꯈꯨꯗꯣꯡꯆꯥꯕ ꯄꯤꯖꯔꯤ꯫ ꯍꯜꯂꯣ꯫ ꯍꯜꯂꯣ꯫ ꯇꯔꯥꯝꯅ ꯑꯣꯛꯆꯔꯤ꯫ Good afternoon. ꯃꯤꯡ ꯂꯩꯐꯝ ꯍꯥꯏꯕꯤꯁꯤ꯫ ꯁꯥꯔ, ꯑꯩ ꯇꯣꯞ ꯈꯣꯡꯅꯥꯡꯈꯣꯡꯗꯩ ꯀꯩꯁꯥꯝ ꯕꯤꯃꯣꯂꯇꯥꯅꯤ꯫ ꯀꯩꯁꯥꯝ ꯕꯤꯃꯣꯂꯇꯥ, ꯇꯣꯞ ꯈꯣꯡꯅꯥꯡꯈꯣꯡꯗꯒꯤ ꯇꯔꯥꯝꯅ ꯑꯣꯛꯆꯔꯤ꯫ ꯏꯁꯩ ꯀꯔꯝꯕ ꯁꯛꯄꯤꯒꯗꯧꯔꯤ ꯉꯁꯤꯗꯤ? ꯁꯥꯔ, ꯑꯩ ꯁꯥꯄꯝ ꯕꯤꯅꯥꯅ ꯁꯛꯄ ꯃꯇꯝ ꯏꯁꯩ ꯑꯃ ꯁꯛꯆꯔꯛꯀꯦ꯫ ꯍꯧꯕꯤꯔꯁꯤ꯫ ꯍꯧꯖꯔꯒꯦ꯫ ꯆꯍꯤ ꯈꯨꯗꯤꯡꯒꯤ, ꯃꯣꯟ ꯈꯨꯗꯤꯡꯒꯤ ꯇꯝꯈꯤꯕꯅꯤ ꯅꯪꯒꯤ ꯅꯨꯡꯁꯤ ꯈꯨꯗꯣꯜ꯫ ꯆꯍꯤ ꯈꯨꯗꯤꯡꯒꯤ, ꯃꯣꯟ ꯈꯨꯗꯤꯡꯒꯤ ꯇꯝꯈꯤꯕꯅꯤ ꯅꯪꯒꯤ ꯅꯨꯡꯁꯤ ꯈꯨꯗꯣꯜ꯫ ꯃꯣꯟꯁꯤꯃꯗꯤ ꯇꯝꯂꯝꯗꯕ ꯇꯥꯔꯕꯅꯤ ꯄꯥꯝꯃꯨꯕ ꯅꯨꯡꯗ ꯅꯨꯡꯁꯤꯒꯤ ꯈꯨꯗꯣꯜ꯫ ꯆꯍꯤ ꯈꯨꯗꯤꯡꯒꯤ, ꯅꯨꯃꯤꯠ ꯈꯨꯗꯤꯡꯒꯤ ꯇꯝꯈꯤꯕꯅꯤ ꯅꯨꯡꯁꯤ ꯈꯨꯗꯣꯜ꯫ ꯌꯥꯎꯃꯤꯟꯅꯁꯤ ꯅꯪ ꯑꯩ ꯄꯨꯟꯅ ꯑꯅꯧꯕ ꯆꯍꯤ ꯀꯌꯥ ꯂꯥꯛꯈꯤꯕꯗ꯫ ꯌꯥꯎꯃꯤꯟꯅꯁꯤ ꯅꯪ ꯑꯩ ꯄꯨꯟꯅ ꯑꯅꯧꯕ ꯆꯍꯤ ꯀꯌꯥ ꯂꯥꯛꯈꯤꯕꯗ꯫ ꯉꯥꯏꯔꯝꯈꯤꯗꯔꯥ ꯉꯁꯤꯁꯨ ꯅꯪꯅ ꯃꯍꯧꯁꯥꯒꯨꯝ ꯃꯐꯝꯗꯨꯗ ꯑꯩꯕꯨ? ꯅꯨꯡꯁꯤ ꯃꯥꯏꯀꯩ ꯌꯦꯡꯅ ꯅꯪꯅ ꯑꯅꯧꯕ ꯆꯍꯤꯅ ꯂꯥꯛꯄꯁꯤꯗ꯫ ꯆꯍꯤ ꯈꯨꯗꯤꯡꯒꯤ, ꯎꯃꯣꯟ ꯈꯨꯗꯤꯡꯒꯤ ꯇꯝꯈꯤꯕꯅꯤ ꯅꯪ ꯅꯨꯡꯁꯤ ꯈꯨꯗꯣꯜ꯫ ꯂꯥꯡꯇꯛꯅꯍꯜꯂꯤ ꯑꯩꯒꯤ ꯊꯃꯣꯏ, ꯏꯪꯅ ꯇꯞꯂꯕ ꯃꯥꯏꯊꯣꯡꯗꯣ꯫ ꯂꯥꯡꯇꯛꯅꯍꯜꯂꯤ ꯑꯩꯒꯤ ꯊꯃꯣꯏ, ꯏꯪꯅ ꯇꯞꯂꯕ ꯃꯥꯏꯊꯣꯡꯗꯣ꯫ ꯂꯦꯞꯂꯝꯈꯤꯗꯔꯥ ꯃꯐꯝꯗꯨꯗ ꯅꯪꯅ ꯑꯣꯏꯔꯣ ꯃꯣꯃꯣꯟ, ꯃꯣꯃꯣꯟ ꯇꯧꯔꯗꯨꯅ? ꯉꯥꯏꯔꯤꯗꯔꯥ ꯉꯁꯤꯁꯨ ꯑꯩꯕꯨ, ꯉꯥꯏꯔꯤꯗꯔꯥ ꯉꯁꯤꯁꯨ ꯑꯩꯕꯨ ꯑꯅꯧꯕ ꯆꯍꯤꯅ ꯂꯥꯛꯄꯁꯤꯗ? ꯆꯍꯤ ꯈꯨꯗꯤꯡꯒꯤ, ꯎꯃꯣꯟ ꯈꯨꯗꯤꯡꯒꯤ ꯇꯝꯈꯤꯕꯅꯤ ꯅꯪꯒꯤ ꯅꯨꯡꯁꯤ ꯈꯨꯗꯣꯜ, ꯇꯝꯈꯤꯕꯅꯤ ꯅꯪꯒꯤ ꯅꯨꯡꯁꯤ ꯈꯨꯗꯣꯜ꯫ ꯂꯣꯏꯁꯤꯟꯖꯔꯦ꯫ ꯌꯥꯝ ꯊꯥꯒꯠꯆꯔꯤ, ꯊꯥꯒꯠꯆꯔꯤ꯫ ꯁꯨꯃꯥꯏꯅ ꯁꯨꯝ ꯁꯨꯝ ꯇꯥꯈꯤꯗ꯭ꯔꯕ ꯏꯁꯩ ꯃꯔꯛ ꯃꯔꯛꯇ ꯅꯤꯡꯁꯤꯡꯕꯤꯔꯝꯕ ꯌꯥꯝ ꯊꯥꯒꯠꯆꯩ꯫ Thank you, thank you. ꯏꯌꯥꯝꯕ ꯆꯥꯟ ꯈꯔꯤꯕꯝ ꯅꯤꯡꯁꯤꯡꯕꯤꯔꯛꯏ, ꯑꯆꯣꯝ ꯂꯤꯟꯊꯣꯏ, ꯇꯣꯀꯨꯝ ꯑꯇꯣꯟ, ꯖꯣꯏꯆꯟꯗ꯭ꯔ, ꯂꯩꯍꯥꯎ ꯊꯥꯕꯝ, ꯖꯣꯏ ꯃꯣꯏꯔꯥꯡꯊꯦꯝ, ꯇꯦꯖꯄꯇꯤ ꯑꯌꯦꯛꯄꯝ, ꯁꯣꯃꯣꯂꯥ ꯁꯃꯨꯔꯥꯏꯂꯥꯛꯄꯝ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡ ꯂꯩꯐꯝ ꯍꯥꯏꯕꯤꯁꯤ꯫ ꯏꯅꯥꯎ ꯁꯥꯔꯕꯣ? ꯑꯧ, ꯅꯌꯥꯝꯕ ꯆꯥꯟ ꯈꯔꯤꯕꯝꯅꯤ꯫ ꯑꯍꯥꯟꯕꯃꯛꯇꯗ ꯏꯅꯥꯎꯕꯨ ꯏꯀꯥꯏ ꯈꯨꯝꯅꯖꯕ ꯎꯠꯆꯔꯤ꯫ Thank you. ꯑꯗꯨꯒ ꯇꯥꯕꯤꯔꯤꯕ ꯄꯨꯝꯅꯃꯛꯄꯨꯁꯨ ꯆꯥꯟ ꯈꯔꯤꯕꯝꯅ ꯀꯣꯛꯅꯅ ꯈꯨꯔꯨꯝꯖꯔꯤ꯫ ꯏꯌꯥꯝꯕ, ꯉꯁꯤꯗꯤ ꯀꯔꯝꯕ ꯏꯁꯩ ꯈꯨꯗꯣꯜ ꯇꯝꯕꯤꯒꯗꯧꯔꯤ? ꯏꯁꯩꯁꯦ ꯑꯩꯈꯣꯏ ꯂꯤꯗꯤꯁꯤ ꯒꯨꯂꯥꯞꯀꯤ ꯏꯁꯩ ꯑꯝꯇꯪ ꯃꯇꯦꯛ ꯑꯃ ꯇꯧꯖꯔꯛꯀꯦ ꯁꯨꯝ꯫ ꯂꯤꯂꯥꯗꯒꯤ ꯀꯣ? ꯑꯧ, ꯂꯤꯂꯥꯗꯒꯤ ꯑꯣꯏꯅ ꯇꯧꯖꯔꯛꯀꯦ꯫ ꯃꯌꯥꯝꯅ ꯐꯤꯂꯝꯒꯤ ꯏꯁꯩ ꯑꯣꯏꯅ ꯁꯛꯄꯤꯕꯅꯦ꯫ ꯑꯩ ꯂꯤꯂꯥꯒꯤ ꯏꯁꯩ ꯑꯣꯏꯅ ꯇꯧꯖꯔꯒꯦ꯫ ꯅꯪꯁꯦ ꯐꯖꯕꯤꯅꯤ ꯇꯧꯕꯁꯤ ꯑꯣꯏꯗꯣꯏꯔꯣ? ꯑꯣ, ꯑꯣꯏꯗꯣꯏꯅꯦ꯫ ꯍꯣꯏ, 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 ꯍꯣꯏ꯫ ꯑꯗꯩ ꯁꯣꯏꯈꯤꯕ ꯂꯥꯟꯈꯤꯕ ꯌꯥꯎꯔꯁꯨ ꯉꯥꯛꯄꯤꯒꯅꯤ꯫ ꯑꯗꯨꯒ ꯂꯥꯏꯚ ꯆꯦꯠꯇ ꯌꯥꯎꯕꯤꯔꯤꯕ ꯑꯩꯈꯣꯏꯒꯤ ꯃꯃꯥ ꯃꯦꯝꯃ ꯌꯦꯟꯗ꯭ꯔꯦꯝꯕꯝ, ꯑꯗꯩ ꯃꯃꯥ ꯕꯤꯃꯣꯂꯥ, ꯑꯗꯨꯒ ꯉꯁꯥꯏ ꯃꯃꯥ ꯔꯣꯍꯤꯅꯤ, ꯑꯗꯨ ꯃꯃꯥ ꯑꯩꯈꯣꯏ ꯕꯤꯖꯌ ꯍꯥꯏꯕ ꯇꯥꯔꯦ꯫ ꯃꯈꯣꯏꯁꯤꯡꯗ ꯑꯗꯨꯝ ꯑꯌꯥꯝꯕꯅ ꯃꯁꯤ ꯗꯦꯗꯤꯀꯦꯠ ꯇꯧꯖꯒꯦ, ꯑꯗꯨꯒ ꯄꯨꯝꯅꯃꯛ ꯇꯥꯕꯤꯔꯤꯕ ꯄꯨꯝꯅꯃꯛꯁꯨ ꯗꯦꯗꯤꯀꯦꯠ ꯇꯧꯖꯒꯦ꯫ ꯍꯧꯗ꯭ꯔꯤꯉꯩꯗ ꯏꯌꯥꯝꯕꯗ ꯔꯤꯀ꯭ꯋꯦꯁ ꯑꯝꯇ ꯇꯧꯖꯍꯧꯒꯦ꯫ ꯍꯥꯏꯕꯤꯌꯨ꯫ ꯑꯉꯥꯡ ꯁꯥꯕꯒꯤꯗꯣ ꯑꯝꯇꯪ ꯇꯧꯔꯒ ꯍꯥꯏꯔꯒ ꯍꯧꯁꯤꯅꯦ ꯏꯁꯩꯗꯣ꯫ ꯍꯩꯃꯥ, ꯉꯁꯤꯒꯤ ꯄ꯭ꯔꯣꯒꯥꯝꯁꯦ ꯑꯩꯈꯣꯏꯒꯤ ꯏꯌꯥꯝꯕ ꯑꯕꯣꯅ ꯇꯧꯕꯤꯔꯝꯕꯁꯦ ꯑꯗꯨꯛꯀꯤ ꯃꯇꯤꯛ ꯅꯨꯡꯉꯥꯏꯌꯦ꯫ ꯏꯌꯥꯝꯕꯅ ꯇꯧꯔꯝꯕ ꯄ꯭ꯔꯣꯒꯥꯝꯁꯦ ꯇꯥꯕꯗꯀꯣ, ꯉꯁꯥꯏ ꯏꯁꯩ ꯁꯛꯄꯗꯣ ꯏꯌꯥꯝꯕꯅ ꯑꯣꯟꯊꯣꯛꯅ ꯐꯖꯈ꯭ꯔꯦꯉꯣ꯫ ꯑꯩꯈꯣꯏ ꯗꯥꯏꯃꯟ ꯇꯤꯚꯤꯒꯤ ꯁ꯭ꯇꯥꯐ ꯈꯨꯗꯤꯡꯃꯛꯁꯦ ꯏꯁꯩ ꯁꯛꯄ ꯂꯣꯏꯅ ꯍꯩꯕꯀꯣ, ꯍꯩꯖꯔꯒꯁꯨꯅꯦ, ꯏꯌꯥꯝꯕꯅ ꯁꯛꯄ ꯏꯁꯩꯁꯤꯅꯅꯦ, ꯇꯥꯕꯗ ꯀꯩ ꯍꯥꯏꯇꯥꯔꯦ, ꯊꯃꯣꯏꯁꯤꯗ ꯍꯦꯛꯇ ꯇꯦꯟꯖꯩꯅ ꯊꯤꯟꯕꯒꯤ ꯇꯥꯏꯞꯇ, ꯇꯥꯅ ꯊꯤꯟꯕꯒꯤ ꯇꯥꯏꯞꯇꯅꯦ, ꯍꯦꯛꯇ ꯄꯥꯟꯕ꯫ ꯌꯥꯝ ꯊꯤꯅ ꯅꯨꯡꯉꯥꯏꯌꯦ꯫ ꯏꯌꯥꯝꯕ, ꯏꯁꯩ ꯑꯝꯇ ꯁꯛꯆꯒꯦ ꯌꯥꯒꯗ꯭ꯔꯣ? ꯌꯥꯅꯤ, ꯏꯅꯥꯎ ꯏꯕꯨꯡꯉꯣ, ꯀꯔꯝꯕ ꯏꯁꯩ ꯁꯛꯄꯤꯗꯣꯏꯅꯣ? ꯏꯌꯥꯝꯕ, ꯂꯤꯗꯤꯁꯤꯒꯤ ꯒꯨꯂꯥꯞꯀꯤ ꯔꯣꯖꯦꯁ ꯑꯣꯐ ꯂꯤꯗꯤꯁꯤꯗꯣ, ꯑꯗꯨꯗꯒꯤꯅꯦ, ꯒꯣꯀꯨꯟꯒ ꯁꯅꯥꯇꯣꯟꯒꯅꯅꯦ, ꯃꯈꯣꯏꯅꯤꯅ ꯑꯦꯛ ꯇꯧꯕꯅꯦꯕꯀꯣ꯫ ꯑꯗꯨꯒꯤ ꯏꯁꯩꯗꯣ ꯑꯝꯇꯪ ꯁꯛꯆꯒꯦ ꯇꯧꯕ꯫ ꯏꯅꯥꯎꯒꯤ ꯂꯥꯟꯒꯗ꯭ꯔꯥ ꯁꯣꯏꯒꯗ꯭ꯔꯥ ꯈꯪꯗꯦꯉꯣ, ꯏꯌꯥꯝꯕ꯫ ꯌꯥꯕꯨꯗꯤ ꯌꯥꯅꯤ꯫ ꯏꯅꯥꯎꯒꯤ ꯁꯤꯒꯤ ꯈꯣꯟꯖꯦꯜꯁꯤꯗ ꯁꯛꯂꯛꯇꯣꯏꯔꯣ? ꯈꯣꯟꯖꯦꯜꯁꯦ ꯁꯤ ꯅꯠꯇꯕꯗ ꯑꯣꯏꯅ ꯁꯛꯑꯒꯦ꯫ ꯍꯣꯏ, ꯍꯣꯏ꯫ ꯑꯩꯒꯤ ꯏꯌꯥꯝꯕ ꯑꯃ ꯑꯩꯒꯤ ꯅꯥꯛꯇ ꯐꯝꯃꯤꯕꯀꯣ꯫ ꯍꯣꯏ꯫ ꯃꯉꯣꯟꯗ ꯑꯣꯏꯅ ꯁꯛꯍꯜꯂꯒꯦ, ꯌꯥꯒꯗ꯭ꯔꯣ? ꯏꯌꯥꯝꯕꯁꯤꯗꯤ ꯀꯩ ꯃꯃꯤꯡ ꯀꯧꯒꯦ? ꯑꯩꯒꯤ ꯏꯌꯥꯝꯕꯁꯦ ꯆꯥꯟ ꯈꯩꯕꯝ ꯍꯥꯏꯅ ꯀꯧꯕꯅꯦ꯫ ꯑꯣ, ꯍꯣꯏ, ꯍꯣꯏ꯫ ꯃꯉꯣꯟꯗ ꯁꯛꯍꯜꯂꯛꯑꯒꯦ꯫ ꯏꯁꯥꯒꯤ ꯃꯤꯡꯁꯤꯗꯤ? ꯌꯥꯅꯤꯀꯣ? ꯏꯁꯥꯒꯤ ꯃꯤꯡꯁꯤꯅ? ꯑꯩꯒꯤ ꯃꯤꯡꯁꯤꯅ ꯕꯣꯝꯕꯣꯝ ꯍꯥꯏꯅ ꯀꯧꯋꯦ꯫ ꯑꯣ, ꯑꯩꯅ ꯑꯃ ꯆꯥꯟꯅꯥꯎꯅ ꯀꯧꯔꯝꯗꯧ ꯃꯥꯜꯂꯨꯕ꯫ ꯑꯥꯎ꯫ ꯏꯌꯥꯝꯕ, ꯏꯌꯥꯝꯕꯒꯤ ꯏꯁꯩꯗꯣ ꯍꯣꯔꯦꯟ ꯃꯇꯝ ꯂꯩꯔꯒꯗꯤ ꯑꯝꯇꯒ ꯁꯛꯄꯤꯌꯨꯀꯣ꯫ ꯍꯣꯏ, ꯍꯣꯏ, ꯑꯇꯣꯞꯄ ꯑꯃ ꯑꯣꯏꯅ ꯈꯨꯗꯣꯜ ꯇꯝꯖꯒꯦ꯫ ꯍꯟꯖꯤꯜꯂ ꯁꯛꯇꯕꯤꯗꯀꯣ꯫ ꯍꯣꯏ꯫ ꯍꯧꯕꯤꯁꯤ, ꯊꯥꯒꯠꯆꯔꯤ꯫ ꯍꯧꯕꯤꯁꯤ, ꯏꯁꯩ ꯍꯧꯕꯤꯁꯤ, ꯍꯧꯖꯔꯛꯑꯒꯦꯀꯣ ꯍꯧꯕꯤꯁꯤ, ꯑꯗꯨꯗꯤ꯫ ꯍꯧꯕꯤꯁꯤ꯫ ꯑꯩꯈꯣꯏ ꯏꯁꯩꯁꯦ ꯍꯧꯗ꯭ꯔꯤꯉꯩꯗ ꯃꯕꯥꯅꯤꯒꯤ ꯋꯥꯍꯩ ꯈꯤꯇꯪ ꯌꯥꯎꯕꯅꯦꯕꯀꯣ, ꯑꯗꯨ ꯈꯤꯇꯪ ꯇꯧꯒꯦ꯫ ꯅꯪꯒꯤ ꯊꯃꯣꯏꯗ ꯎꯖꯕ ꯐꯪꯖꯕ ꯂꯩ ꯑꯁꯤꯃꯗꯤ ꯂꯥꯏꯕꯛ ꯐꯕ ꯍꯥꯏꯕꯗꯣ ꯇꯥꯔꯦꯀꯣ꯫ ꯅꯍꯥꯛꯀꯤ ꯅꯨꯡꯁꯤ ꯋꯥꯍꯩꯅ ꯂꯩꯇꯦꯡꯂꯕ ꯂꯩꯔꯥꯡ ꯑꯁꯦ ꯀꯌꯥꯗ ꯂꯥꯏꯕꯛ ꯐꯔꯕ꯫ ꯑꯗꯣ ꯂꯩꯗꯨꯃꯗꯤ ꯀꯪꯗꯅꯕ ꯏꯁꯤꯡ ꯈꯔ ꯈꯔ ꯆꯥꯏꯕꯤꯌꯨꯀꯣ꯫ ꯑꯋꯣꯏꯕ꯫ ꯑꯋꯣꯏꯕ꯫ ꯅꯪꯁꯦ ꯐꯖꯕꯤꯅꯤ, ꯂꯩꯁꯤꯡꯅ ꯍꯥꯏ, ꯅꯪꯁꯦ ꯅꯨꯡꯁꯤꯕꯅꯤ, ꯂꯩꯅꯝꯅ ꯍꯥꯏ꯫ ꯑꯩꯅꯁꯨ ꯈꯜꯂꯤ ꯀꯔꯤꯒꯤꯅꯣ, ꯑꯩꯅꯁꯨ ꯈꯜꯂꯤ ꯀꯔꯤꯒꯤꯅꯣ ꯅꯪꯅ ꯑꯁꯨꯛ ꯅꯨꯡꯁꯤꯔꯤꯕ, ꯅꯪꯅ ꯑꯁꯨꯛ ꯅꯨꯡꯁꯤꯔꯤꯕ꯫ ꯅꯪꯁꯦ ꯐꯖꯕꯅꯤ, ꯂꯩꯆꯤꯟꯅ ꯍꯥꯏ, ꯅꯪꯁꯦ ꯅꯨꯡꯁꯤꯕꯅꯤ, ꯀꯣꯀꯤꯜꯅ ꯍꯥꯏ꯫ ꯑꯩꯅꯁꯨ ꯈꯜꯂꯤ ꯀꯔꯤꯒꯤꯅꯣ, ꯑꯩꯅꯁꯨ ꯈꯜꯂꯤ ꯀꯔꯤꯒꯤꯅꯣ ꯅꯪꯅ ꯑꯁꯨꯛ ꯅꯨꯡꯁꯤꯔꯤꯕ, ꯅꯪꯅ ꯅꯪꯅ ꯑꯁꯨꯛ ꯅꯨꯡꯁꯤꯔꯤꯕ꯫ ꯅꯪꯁꯦ ꯐꯖꯕꯤꯅꯤ ꯂꯩꯆꯤꯟꯅ ꯍꯥꯏ꯫ ꯂꯩꯆꯤꯟꯅ ꯅꯦꯝꯅ ꯄꯥꯏꯔꯒ ꯅꯪꯒꯤ ꯍꯛꯆꯥꯡꯗ ꯊꯦꯡꯂꯔꯨꯏ꯫ ꯎꯆꯦꯛꯅ ꯄꯥꯏꯕ ꯀꯥꯎꯔꯒ ꯍꯣ ꯅꯪꯒꯤ ꯂꯦꯡꯖꯨꯝꯗ ꯇꯣꯡꯂꯔꯨꯏ꯫ ꯃꯈꯣꯏ ꯂꯣꯏꯅ ꯉꯥꯎꯔ ꯃꯥꯜꯂꯦ꯫ ꯃꯈꯣꯏ ꯂꯣꯏꯅ ꯉꯥꯎꯔ ꯃꯥꯜꯂꯦ꯫ ꯅꯪꯁꯦ ꯐꯖꯕꯤꯅꯤ ꯂꯩꯁꯤꯡꯅ ꯍꯥꯏ꯫ ꯅꯪꯁꯦ ꯅꯨꯡꯁꯤꯕꯅꯤ ꯂꯩꯅꯝꯅ ꯍꯥꯏ꯫ ꯑꯩꯅꯁꯨ ꯈꯜꯂꯤ ꯀꯔꯤꯒꯤꯅꯣ, ꯑꯩꯅꯁꯨ ꯈꯜꯂꯤ ꯀꯔꯤꯒꯤꯅꯣ ꯅꯪꯅ ꯑꯁꯨꯛ ꯅꯨꯡꯁꯤꯔꯤꯕ, ꯅꯪꯅ ꯑꯁꯨꯛ ꯅꯨꯡꯁꯤꯔꯤꯕ꯫ ꯂꯣꯏꯖꯔꯒꯦ ꯃꯇꯥꯡꯁꯤꯗ꯫ ꯑꯗꯨꯒ ꯇꯥꯕꯤꯀꯣ? ꯇꯥꯖꯔꯤ, ꯇꯥꯖꯔꯤ, ꯌꯥꯖꯔꯤ, ꯏꯌꯥꯝꯕ꯫ ꯏꯅꯥꯎ ꯁꯥꯔꯕꯣ? ꯍꯣꯏ, ꯇꯥꯖꯔꯤ꯫ ꯑꯗꯨꯒ ꯉꯁꯥꯏꯒꯤ ꯃꯃꯥꯡꯗ ꯀꯣꯂꯔ ꯑꯃ, ꯅꯨꯡꯁꯤꯖꯔꯕ, ꯔꯦꯁꯄꯦꯛꯇꯦꯠ ꯁꯉꯥꯛꯐꯝ ꯑꯟꯖꯟ, ꯃꯥꯅ ꯁꯛꯄ ꯏꯁꯩꯗꯣ ꯑꯩ ꯑꯗꯨꯝ ꯇꯥꯖꯩ, ꯌꯥꯝ ꯅꯨꯡꯉꯥꯏ꯫ ꯑꯗꯨꯒ ꯑꯩꯈꯣꯏ ꯄꯨꯝꯅꯃꯛꯁꯦ ꯑꯍꯩꯕ ꯀꯅꯥꯁꯨ ꯅꯠꯇꯦ, ꯏꯀꯥꯏꯕꯤꯒꯅꯨ, ꯑꯟꯖꯟ꯫ ꯅꯉꯣꯟꯗ ꯌꯥꯝꯅ ꯍꯣꯅꯦꯁꯂꯤ ꯍꯥꯏꯖꯕ ꯇꯥꯔꯦ, ꯃꯇꯨꯡꯗꯁꯨ ꯏꯁꯩ ꯃꯌꯥꯝ ꯑꯃ ꯁꯛꯄꯤꯔꯛꯎ, ꯐꯖ ꯐꯖꯕ ꯏꯁꯩ ꯃꯌꯥꯝ ꯁꯛꯄꯤꯔꯛꯎ꯫ ꯑꯗꯨ ꯅꯪꯒꯤ ꯈꯣꯟꯖꯦꯜꯗꯣ ꯑꯗꯨꯝ ꯐꯖꯩ, ꯑꯗꯨ ꯏꯁꯩ ꯃꯌꯦꯛ ꯀꯥꯎꯖꯈ꯭ꯔꯁꯨꯀꯣ, ꯑꯗꯨ ꯃꯤꯑꯣꯏꯕ ꯍꯥꯏꯁꯦ ꯉꯥꯏꯍꯥꯛ ꯐꯨꯒꯠꯄ, ꯉꯥꯛꯇꯪ ꯀꯥꯎꯊꯣꯛꯈꯤꯕ ꯍꯥꯏꯕ ꯇꯥꯔꯦꯀꯣ꯫ ꯑꯗꯨꯒꯨꯝꯕ ꯃꯌꯥꯝꯗꯣ ꯑꯩꯈꯣꯏ ꯄꯨꯝꯅꯃꯛ ꯇꯥꯕꯤꯌꯨ, ꯄꯨꯝꯅꯃꯛꯅ ꯂꯣꯏꯅꯃꯛ ꯑꯗꯨꯝ ꯈꯪꯉꯤꯀꯣ꯫ ꯏꯀꯥꯏꯕ ꯇꯧꯕꯤꯒꯅꯨ꯫ ꯃꯇꯨꯡꯗꯁꯨ, ꯅꯦꯛꯁꯇꯁꯨ ꯇ꯭ꯔꯥꯏ ꯇꯧꯕꯤꯔꯛꯇꯨꯅ ꯑꯩꯈꯣꯏ ꯃꯌꯥꯝꯒ ꯁꯔꯨꯛ ꯌꯥꯃꯤꯟꯅꯁꯤ ꯍꯥꯏꯖꯕꯒꯁꯤꯒ ꯂꯣꯏꯅꯅ ꯊꯝꯖꯔꯒꯦ꯫ ꯊꯥꯒꯠꯆꯔꯤ, ꯊꯥꯒꯠꯆꯔꯤ, ꯊꯥꯒꯠꯆꯔꯤ꯫ ꯗꯥꯏꯃꯟ ꯇꯤꯚꯤꯗ ꯁꯔꯨꯛ ꯌꯥꯕꯤꯔꯤꯕ ꯈꯨꯗꯤꯡꯃꯛꯁꯤ ꯀꯅꯥ ꯑꯃꯠꯇ ꯄ꯭ꯔꯣꯐꯦꯁꯅꯦꯜ ꯁꯤꯡꯒꯔ ꯑꯃꯠꯇ ꯌꯥꯎꯕ ꯅꯠꯇꯦ꯫ ꯑꯗꯨꯅ ꯑꯩꯈꯣꯏ ꯃꯁꯦꯜ ꯑꯃꯒꯤ ꯑꯁꯣꯏꯕ ꯉꯥꯛꯅꯕ, ꯑꯃꯒꯤ ꯑꯁꯣꯏꯕ ꯑꯃꯒꯤ ꯐꯖꯕ ꯊꯥꯒꯠꯅꯕ, ꯑꯗꯨꯅ ꯄꯨꯝꯅꯃꯛꯀꯤ ꯄꯥꯡꯒꯜ ꯑꯣꯏꯒꯗꯧꯔꯤꯕꯅꯤ, ꯊꯧꯔꯝ ꯃꯁꯛ ꯐꯖꯒꯗꯧꯔꯤꯕꯅꯤ꯫ ꯃꯊꯪꯒꯤ ꯀꯣꯂꯔ ꯄꯥꯏꯈꯠꯆꯔꯤ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡ ꯂꯩꯐꯝ ꯍꯥꯏꯕꯤꯁꯤ꯫ ꯊꯥꯒꯠꯆꯔꯤ꯫ ꯐꯣꯟ ꯇꯧꯖꯔꯤꯕ ꯔꯥꯖꯁꯊꯥꯟꯗꯒꯤ ꯁꯦꯛꯁꯄꯤꯌꯔ꯫ ꯏꯌꯥꯝꯕ ꯁꯦꯛꯁꯄꯤꯌꯔ꯫ ꯊꯥꯒꯠꯆꯔꯤ꯫ ꯑꯗꯨꯒ ꯆꯥꯟ ꯈꯥꯔꯤꯕꯝ @ꯕꯣꯝꯕꯣꯝꯒꯤ ꯏꯁꯩꯗꯨꯁꯨ ꯌꯥꯝ ꯐꯖꯈ꯭ꯔꯦ꯫ ꯊꯥꯒꯠꯆꯔꯤ꯫ ꯏꯌꯥꯝꯕ, ꯈꯣꯟꯖꯦꯜ ꯈꯤꯇꯪ ꯍꯧꯍꯟꯕꯤꯕ ꯌꯥꯕ꯭ꯔꯥ? ꯍꯧꯕꯤꯔꯕ꯭ꯔꯥ? ꯍꯣꯏ, ꯍꯣꯏ, ꯍꯣꯏ꯫ ꯁꯨꯃꯥꯏꯅ ꯇꯧꯔꯒꯗꯤ ꯍꯣꯔꯦꯟ ꯏꯁꯩ ꯃꯌꯦꯛ ꯁꯦꯡꯗꯧ ꯃꯥꯜꯂꯦ꯫ ꯑꯩ ꯈꯔ ꯀꯟꯅ ꯉꯥꯡꯖꯔꯛꯑꯒꯦ꯫ ꯍꯣꯏ, ꯍꯣꯏ, ꯍꯣꯏ꯫ ꯏꯌꯥꯝꯕ, ꯀꯔꯝꯕ ꯏꯁꯩ ꯈꯨꯗꯣꯜ ꯊꯝꯕꯤꯒꯗꯧꯔꯤ ꯅꯨꯡꯊꯤꯜꯒꯤ ꯄ꯭ꯔꯣꯒꯥꯝꯁꯤꯗꯤ? ꯍꯧꯖꯔꯛꯑꯒꯦ꯫ ꯏꯆꯜ ꯅꯤꯔꯃꯂꯥꯒꯤ ꯀꯦꯔꯥꯎꯀꯦ ꯑꯃ ꯃꯥꯅ ꯁꯛꯈꯤꯕ ꯏꯅꯥꯛꯇ ꯂꯩꯍꯟꯅꯤꯡꯉꯤꯗꯣ꯫ ꯑꯗꯨ ꯑꯝꯇ ꯁꯛꯆꯔꯛꯀꯦ꯫ ꯍꯧꯕꯤꯁꯤ꯫ ꯑꯗꯣꯝꯗꯩ ꯏꯀꯣꯗꯣ ꯑꯝꯇꯪ ꯂꯩꯊꯕꯤꯕ ꯌꯥꯕ꯭ꯔꯥ ꯌꯦꯡꯉꯣ꯫ ꯏꯅꯥꯛꯇꯗ ꯂꯩꯍꯟꯅꯤꯡꯉꯤ ꯅꯨꯡꯁꯤꯕꯤ ꯅꯪꯕꯨ, ꯏꯃꯤꯠ ꯄꯦꯟꯅ ꯌꯦꯡꯖꯅꯤꯡꯉꯤ ꯅꯨꯡꯁꯤꯕꯤ ꯁꯛꯇꯝ꯫ ꯏꯅꯥꯛꯇꯗ ꯂꯩꯍꯟꯅꯤꯡꯉꯤ ꯅꯨꯡꯁꯤꯕꯤ ꯅꯪꯕꯨ, ꯏꯃꯤꯠ ꯄꯦꯟꯅ ꯌꯦꯡꯖꯅꯤꯡꯉꯤ ꯅꯨꯡꯁꯤꯕꯤ ꯁꯛꯇꯝ꯫ ꯂꯦꯞꯂꯔꯣ ꯃꯤꯠꯃꯥꯡꯁꯤꯗ ꯌꯦꯡꯖꯒꯦ ꯏꯃꯤꯠ ꯄꯦꯟꯅ꯫ ꯅꯨꯡꯁꯤꯕꯁꯨ ꯍꯦꯜꯂꯛꯂꯦ ꯄꯨꯛꯆꯦꯜꯒꯤ ꯊꯃꯣꯏꯁꯤ, ꯅꯨꯡꯁꯤꯕꯗꯨꯅ ꯎꯅꯔꯦ ꯑꯩꯒꯤ ꯃꯤꯠꯁꯤꯅ꯫ ꯅꯨꯡꯁꯤꯕꯁꯨ ꯍꯦꯜꯂꯛꯂꯦ ꯁꯤꯟꯅꯔꯒꯦ ꯊꯃꯣꯏꯁꯤ, ꯅꯪꯕꯨ ꯎꯗꯨꯅ ꯂꯩꯔꯦ ꯑꯩꯒꯤ ꯃꯤꯠꯁꯤꯅ꯫ ꯃꯔꯨ ꯊꯣꯛꯇ꯭ꯔꯕ ꯁꯛꯇꯝꯁꯤꯅ ꯑꯩꯕꯨ ꯑꯁꯨꯝꯅ ꯉꯥꯎꯍꯟꯕꯤꯔꯦ꯫ ꯃꯔꯨ ꯊꯣꯛꯇ꯭ꯔꯕ ꯁꯛꯇꯝꯁꯤꯅ ꯑꯩꯕꯨ ꯑꯁꯨꯝꯅ ꯉꯥꯎꯍꯟꯕꯤꯔꯦ꯫ ꯑꯩ ꯇꯥꯍꯟꯗ꯭ꯔꯦꯅꯦ ꯅꯤꯡꯉꯣꯜ ꯄꯨꯛꯅꯤꯡ ꯑꯅꯤꯁꯦ ꯉꯥꯛꯄꯤꯔꯣ ꯅꯨꯡꯁꯤ꯫ ꯍꯥꯞꯄꯤꯔꯔꯣ ꯅꯨꯡꯁꯤ꯫ ꯂꯩꯍꯟꯕꯤꯔꯣ ꯏꯅꯥꯛꯇ, ꯄꯣꯊꯥꯖꯒꯦ ꯅꯥꯀꯥꯗ꯫ ꯆꯤꯡꯁꯤꯟꯕꯤꯔꯣ ꯊꯃꯣꯏꯁꯤ ꯅꯨꯡꯁꯤ ꯋꯥꯍꯩꯅ꯫ ꯏꯅꯥꯛꯇꯗ ꯂꯩꯍꯟꯅꯤꯡꯉꯤ ꯅꯨꯡꯁꯤꯕꯤ ꯅꯪꯕꯨ, ꯏꯃꯤꯠ ꯄꯦꯟꯅ ꯌꯦꯡꯖꯅꯤꯡꯉꯤ ꯅꯨꯡꯁꯤꯕꯤ ꯁꯛꯇꯝ꯫ ꯈꯨꯠꯁꯥ ꯊꯤꯛꯅ ꯉꯥꯏꯖꯔꯛꯄ ꯅꯨꯡꯁꯤ ꯄꯟꯊꯨꯡꯁꯦ ꯌꯧꯍꯟꯕꯤꯔꯣ꯫ ꯈꯨꯠꯁꯥ ꯊꯦꯛꯇꯨꯅ ꯉꯥꯏꯖꯔꯛꯄ ꯅꯨꯡꯁꯤ ꯄꯟꯊꯨꯡꯁꯦ ꯌꯧꯍꯟꯕꯤꯔꯣ, ꯉꯥꯏ ꯉꯝꯗꯔꯦꯅꯦ ꯅꯨꯡꯁꯤꯕ ꯅꯪꯕꯨ ꯂꯦꯞꯂꯔꯣ ꯏꯅꯥꯛꯁꯤꯗ, ꯂꯦꯞꯂꯔꯣ ꯏꯅꯥꯛꯁꯤꯗ꯫ ꯂꯩꯍꯧꯔꯤꯅꯤ ꯏꯅꯥꯛꯇ, ꯄꯣꯊꯥꯖꯒꯦ ꯅꯀꯥꯗ, ꯊꯦꯝꯖꯤꯟꯕꯤꯔꯣ ꯊꯃꯣꯏꯁꯤ ꯅꯨꯡꯁꯤ ꯋꯥꯍꯩꯅ꯫ ꯏꯅꯥꯛꯇꯗ ꯂꯩꯍꯟꯅꯤꯡꯉꯤ ꯅꯨꯡꯁꯤꯕꯤ ꯅꯪꯕꯨ, ꯏꯃꯤꯠ ꯄꯦꯟꯅ ꯌꯦꯡꯖꯅꯤꯡꯉꯤ ꯅꯨꯡꯁꯤꯕ ꯁꯛꯇꯝ꯫ ꯊꯥꯒꯠꯆꯔꯤ꯫ ꯊꯥꯒꯠꯆꯔꯤ ꯏꯌꯥꯝꯕ, ꯊꯥꯒꯠꯆꯔꯤ꯫ ꯊꯧꯔꯝꯁꯦ ꯏꯌꯥꯝꯕꯒꯤ ꯁꯨꯃꯥꯏꯅ ꯏꯁꯩ ꯁꯛꯄ ꯂꯣꯏꯔꯒ ꯑꯃꯨꯛ ꯆꯤꯡꯈꯠꯂ ꯆꯤꯡꯈꯠꯂꯒ ꯌꯦꯡꯕꯤꯕ꯭ꯔꯥ, ꯌꯦꯡꯕꯤꯗꯕ꯭ꯔꯣ? ꯌꯦꯡꯉꯤ, ꯌꯦꯡꯉꯤ꯫ ꯑꯣ, ꯉꯁꯤꯒꯤꯁꯦ ꯑꯝꯇꯪ ꯌꯦꯡꯕꯤꯌꯣ꯫ ꯑꯗꯨꯒ ꯑꯗꯨꯝ ꯁꯥꯎꯟꯁꯦ ꯑꯃꯨꯛ ꯍꯧꯕ, ꯑꯃꯨꯛ ꯇꯞꯄ ꯑꯗꯨꯃꯥꯏꯅ ꯇꯧꯕ ꯍꯥꯏꯇꯥꯔꯦꯀꯣ꯫ ꯑꯗꯨꯅ ꯍꯣꯏ, ꯏꯁꯩꯒꯤꯗꯤ ꯑꯩꯅ ꯑꯗꯣꯝꯗꯒꯤ ꯏꯀꯣ ꯂꯥꯛꯄꯗꯨꯗ ꯑꯃꯨꯛ ꯑꯃꯨꯛ ꯈꯔ ꯈꯔ ꯂꯩꯊꯕꯁꯨ ꯌꯥꯎꯋꯦꯕꯀꯣ꯫ ꯍꯣꯏ, ꯏꯀꯣꯗꯤ ꯂꯣꯏꯅꯃꯛ ꯃꯨꯊꯠꯆꯔꯕꯅꯦ, ꯃ꯭ꯌꯨꯠ ꯊꯝꯖꯕꯅꯦ꯫ ꯍꯣꯏ, ꯍꯣꯏ, ꯑꯗꯨ ꯑꯗꯨꯕꯨ ꯃꯔꯛꯇꯗꯤ ꯑꯗꯨꯃꯥꯏꯅ ꯑꯃꯨꯛ ꯇꯧꯋꯦ꯫ ꯍꯣꯏ, ꯍꯣꯏ, ꯍꯣꯏ꯫ ꯑꯗꯨꯅ ꯈꯤꯇꯪ ꯇꯥꯕꯗ ꯁꯣꯝꯗꯗꯤ ꯏꯁꯩꯗꯤ ꯌꯥꯝ ꯐꯖꯅ ꯁꯛꯏ, ꯑꯗꯨꯕꯨ ꯁꯥꯎꯟꯁꯦꯀꯣ, ꯑꯃꯨꯛ ꯍꯧꯕ, ꯑꯃꯨꯛ ꯇꯞꯄ ꯁꯥꯟꯅꯕꯁꯤꯅ ꯑꯇꯥꯕꯁꯤꯡꯅ ꯈꯤꯇꯪ ꯅꯨꯡꯉꯥꯏꯕ ꯋꯥꯠꯂꯝꯗꯧ ꯃꯥꯟꯕ ꯍꯥꯏꯇꯥꯔꯦ꯫ ꯑꯗꯨꯅ ꯍꯣꯏ, ꯍꯣꯏ꯫ ꯄ꯭ꯔꯣꯕ꯭ꯂꯦꯝꯁꯦ ꯀꯔꯣꯝꯗꯒꯤꯅꯣ ꯍꯥꯏꯕꯗꯨ ꯈꯪꯅꯅꯕ ꯑꯝꯇꯪ ꯆꯤꯡꯈꯠꯂꯒ ꯌꯦꯡꯕꯤꯌꯨ, ꯏꯌꯥꯝꯕꯀꯣ꯫ ꯍꯣꯏ, ꯍꯣꯏ꯫ ꯌꯥꯝ ꯊꯥꯒꯠꯆꯔꯤ ꯀꯣꯜ ꯇꯧꯕꯤꯔꯛꯇꯨꯅ ꯊꯥꯒꯠꯆꯔꯤ꯫ ꯁꯔꯨꯛ ꯌꯥꯕꯤꯔꯝꯕ꯫ Thank you. ꯃꯔꯛꯁꯤꯗ ꯏꯁꯩ ꯑꯃꯇꯪ ꯈꯨꯗꯣꯜ ꯇꯝꯖꯍꯧꯒꯦ꯫ ꯌꯥꯝ ꯀꯟꯅ ꯈꯟꯕꯤꯔꯤ ꯏꯁꯩ ꯑꯃ, ꯀꯣ, ꯏꯁꯩ ꯑꯃ ꯍꯦꯛꯇ ꯁꯛꯄꯤꯌꯨ ꯍꯥꯏꯕꯅꯤ, ꯑꯗꯨꯅ ꯑꯃ ꯍꯦꯛꯇ ꯈꯨꯗꯣꯜ ꯇꯝꯖꯒꯦ꯫ ꯀꯣꯂꯔ ꯉꯥꯏꯍꯥꯛꯇꯪ ꯍꯣꯜ ꯇꯧꯔꯒ ꯂꯩꯕꯤꯌꯨ, ꯀꯣꯂꯔ꯫ ꯈꯨꯗꯣꯜ ꯇꯝꯖꯔꯤ, ꯑꯍꯩꯕꯝ ꯁ꯭ꯌꯥꯝꯒꯤ ꯏꯁꯩꯅꯤ, ꯑꯔꯤꯕ ꯈꯨꯗꯣꯜ ꯇꯝꯖꯒꯦ꯫ ꯅꯤꯡꯁꯤꯡꯂꯨꯅꯨ ꯃꯇꯝꯗꯣ, ꯅꯪ ꯑꯩꯕꯨ ꯐꯤꯗꯥꯏꯅ ꯑꯣꯏꯔꯦ ꯄꯟꯊꯨꯡꯐꯝ꯫ ꯅꯪꯁꯨ ꯑꯩꯕꯨ ꯀꯥꯎꯔꯣ, ꯑꯩꯁꯨ ꯅꯪꯕꯨ ꯀꯥꯎꯔꯒꯦ, ꯀꯥꯎꯔꯒꯦ꯫ ꯌꯥꯎꯔꯝꯂꯤꯕ ꯀꯔꯥꯎꯀꯦꯁꯤ ꯈꯤꯇꯪꯗꯤ ꯇꯦꯝꯄꯣꯁꯦ ꯇꯞꯄꯦ, ꯑꯁꯦꯡꯕꯗꯨꯗꯒꯤ ꯍꯥꯏꯇꯥꯔꯦ, ꯔꯤꯃꯦꯛ ꯇꯧꯕꯅꯤꯅ꯫ ꯂꯥꯏꯚ ꯆꯦꯠꯇ ꯂꯩꯕꯤꯔꯤꯕ ꯈꯨꯗꯤꯡꯃꯛ ꯊꯥꯒꯠꯆꯔꯤ꯫ ꯏꯁꯩ ꯑꯃ ꯍꯦꯛꯇ ꯈꯨꯗꯣꯜ ꯇꯝꯕꯤꯌꯨ ꯍꯥꯏꯕꯗꯨ ꯑꯗꯨꯝ ꯈꯨꯗꯣꯜ ꯇꯝꯖꯕꯅꯤ꯫ ꯂꯦꯟꯃꯤꯟꯅꯈꯤ ꯑꯍꯤꯡ ꯀꯌꯥ ꯍꯥꯏꯈꯤꯕꯗꯥꯏ ꯅꯪꯅ ꯑꯩꯉꯣꯟꯗ꯫ ꯂꯦꯟꯃꯤꯟꯅꯈꯤ ꯑꯍꯤꯡ ꯀꯌꯥ ꯍꯥꯏꯈꯤꯕꯗꯥꯏ ꯅꯪꯅ ꯑꯩꯉꯣꯟꯗ ꯊꯥꯗꯣꯛꯄꯤꯗꯨ ꯑꯩꯕꯨ ꯅꯪꯅ ꯊꯥꯗꯣꯛꯄꯤꯅꯨ, ꯑꯩꯕꯨ ꯅꯪꯅ ꯊꯥꯗꯣꯛꯂꯦ ꯉꯁꯤꯗꯤ ꯑꯩꯕꯨ꯫ ꯅꯪꯁꯨ ꯑꯩꯕꯨ ꯀꯥꯎꯔꯒꯦ, ꯀꯥꯎꯔꯒꯦ꯫ ꯁꯒꯄꯝ ꯑꯟꯖꯟ, ꯏꯌꯥꯝꯕ ꯁꯦꯛꯁꯄꯤꯌꯔ, ꯒꯪꯒꯥꯔꯥꯅꯤ ꯀꯣꯜꯀꯇꯥ, ꯈꯨꯗꯤꯡꯃꯛ ꯈꯨꯗꯣꯜ ꯇꯝꯖꯔꯤ, ꯏꯁꯩ ꯇꯥꯃꯤꯟꯅꯁꯤ꯫ ꯅꯪꯅꯅꯤ ꯅꯨꯡꯁꯤꯕ ꯇꯝꯕꯤꯕ, ꯀꯥꯎꯕꯁꯨ ꯇꯝꯕꯤꯌꯨ ꯑꯩꯕꯨ꯫ ꯅꯪꯅꯅꯤ ꯅꯨꯡꯁꯤꯕ ꯇꯝꯕꯤꯕ, ꯀꯥꯎꯕꯁꯨ ꯇꯝꯕꯤꯌꯨ ꯑꯩꯕꯨ꯫ ꯅꯪꯒꯤ ꯃꯩꯆꯥꯛ ꯈꯥꯡꯖꯕꯅ, ꯅꯪꯒꯤ ꯃꯩꯆꯥꯛ ꯈꯥꯡꯖꯕꯅ ꯑꯣꯏꯖꯒꯦ ꯑꯩꯒꯤ ꯅꯨꯡꯉꯥꯏꯕ, ꯑꯣꯏꯖꯒꯦ ꯑꯩꯒꯤ ꯅꯨꯡꯉꯥꯏꯕ꯫ ꯅꯪꯁꯨ ꯑꯩꯕꯨ ꯀꯥꯎꯔꯣ, ꯑꯩꯁꯨ ꯅꯪꯕꯨ ꯀꯥꯎꯔꯒꯦ꯫ ꯅꯤꯡꯁꯤꯡꯂꯨꯅꯨ ꯃꯇꯝꯗꯣ, ꯅꯤꯡꯁꯤꯡꯂꯨꯅꯨ ꯃꯇꯝꯗꯣ, ꯃꯤꯅꯥꯏꯅ ꯑꯣꯏꯔꯦ ꯄꯟꯊꯨꯡꯐꯝ, ꯃꯤꯅꯥꯏꯅ ꯑꯣꯏꯔꯦ ꯄꯟꯊꯨꯡꯐꯝ꯫ ꯅꯪꯁꯨ ꯑꯩꯕꯨ ꯀꯥꯎꯔꯣ, ꯑꯩꯁꯨ ꯅꯪꯕꯨ ꯀꯥꯎꯔꯒꯦ, ꯀꯥꯎꯔꯒꯦ, ꯀꯥꯎꯔꯒꯦ꯫ ꯊꯥꯒꯠꯆꯔꯤ ꯈꯨꯗꯤꯡꯃꯛꯄꯨ꯫ ꯀꯣꯂꯔ ꯑꯃ ꯀꯨꯏꯅ ꯍꯣꯜ ꯇꯧꯔꯒ ꯂꯩꯕꯤꯔꯦ, ꯄꯥꯏꯈꯠꯆꯔꯤ꯫ ꯍꯜꯂꯣ꯫ ꯍꯜꯂꯣ, ꯁꯥꯕꯨ꯫ ꯇꯔꯥꯝꯅ ꯑꯣꯛꯆꯔꯤ, ꯇꯔꯥꯝꯅ ꯑꯣꯛꯆꯔꯤ꯫ Thank you. ꯃꯤꯡ ꯂꯩꯐꯝ ꯍꯥꯏꯕꯤꯁꯤ꯫ ꯁꯥꯔ, ꯑꯩ ꯂꯥꯡꯃꯩꯗꯣꯡꯗꯩ ꯑꯌꯤꯡꯕꯤ꯫ ꯂꯥꯡꯃꯩꯗꯣꯡꯗꯒꯤ ꯑꯌꯤꯡꯕꯤ, ꯇꯔꯥꯝꯅ ꯑꯣꯛꯆꯔꯤ꯫ ꯀꯔꯝꯕ ꯏꯁꯩ ꯈꯨꯗꯣꯜ ꯇꯝꯕꯤꯒꯗꯧꯔꯤ? ꯇꯤꯖꯦꯟꯗ꯭ꯔꯒꯤ ꯅꯪꯒꯤ ꯑꯗꯨꯒꯨꯝꯕ ꯃꯤꯅꯣꯛꯇꯨꯅꯤ ꯁꯛꯆꯔꯛꯀꯦ, ꯁꯥꯔ꯫ ꯍꯧꯕꯤꯔꯁꯤ꯫ ꯍꯧꯖꯔꯒꯦ꯫ ꯅꯪꯒꯤ ꯑꯗꯨꯒꯨꯝꯕ ꯃꯤꯅꯣꯛꯇꯨꯗꯅꯤ ꯑꯩꯅ ꯇꯨꯝꯗꯅ ꯃꯪ ꯃꯪꯂꯤꯕ꯫ ꯅꯪꯒꯤ ꯑꯗꯨꯒꯨꯝꯕ ꯃꯤꯅꯣꯛꯇꯨꯗꯅꯤ ꯑꯩꯅ ꯇꯨꯝꯗꯅ ꯃꯪ ꯃꯪꯂꯤꯕ꯫ ꯅꯪꯒꯤ ꯑꯗꯨꯒꯨꯝꯕ ꯃꯤꯠꯌꯦꯡꯗꯨꯗꯅꯤ ꯑꯩꯅ ꯄꯣꯊꯥꯐꯝ ꯈꯪꯗ ꯂꯦꯞꯂꯤꯕ꯫ ꯅꯪꯒꯤ ꯑꯗꯨꯒꯨꯝꯕ ꯃꯤꯅꯣꯛꯇꯨꯗꯅꯤ ꯑꯩꯅ ꯇꯨꯝꯗꯅ ꯃꯪ ꯃꯪꯂꯤꯕ꯫ ꯑꯣꯟꯊꯣꯛꯅ ꯃꯉꯥꯎꯈꯤꯈ꯭ꯔꯦꯗ ꯑꯄꯥꯝ ꯅꯨꯡꯁꯤꯒꯤ ꯋꯥꯈꯜꯗ꯫ ꯑꯣꯟꯊꯣꯛꯅꯁꯨ ꯃꯉꯥꯎꯈꯤꯈ꯭ꯔꯦꯗ ꯑꯄꯥꯝ ꯅꯨꯡꯁꯤꯒꯤ ꯋꯥꯈꯜꯗ꯫ ꯐꯪꯂꯔꯣꯏꯗꯔꯥ ꯈꯜꯂꯨꯕꯗ ꯑꯩꯗꯤ ꯅꯤꯉꯣꯜ ꯄꯨꯛꯅꯤꯡ ꯂꯩꯇꯥꯗꯔꯦ꯫ ꯐꯪꯂꯔꯣꯏꯗꯔꯥ ꯈꯜꯂꯨꯕꯗ ꯑꯩꯗꯤ ꯅꯤꯉꯣꯜ ꯄꯨꯛꯅꯤꯡ ꯂꯩꯇꯥꯗꯔꯦ꯫ ꯅꯪꯒꯤ ꯑꯗꯨꯒꯨꯝꯕ ꯃꯤꯅꯣꯛꯇꯨꯗꯅꯤ ꯑꯩꯅ ꯇꯨꯝꯗꯅ ꯃꯪ ꯃꯪꯂꯤꯕ꯫ ꯋꯥ ꯉꯥꯡꯗꯕ ꯅꯪꯒꯤ ꯅꯇꯧꯅ ꯊꯣꯏꯅ ꯍꯦꯟꯅ ꯅꯨꯡꯁꯤꯍꯜꯂꯦ꯫ ꯋꯥ ꯉꯥꯡꯗꯕ ꯅꯪꯒꯤ ꯅꯇꯧꯅ ꯊꯣꯏꯅ ꯍꯦꯟꯅ ꯅꯨꯡꯁꯤꯍꯜꯂꯦ꯫ ꯂꯣꯟꯅ ꯌꯦꯡꯂꯛꯄ ꯍꯨꯔꯥꯟ ꯃꯤꯠꯌꯦꯡꯗꯨꯅ ꯅꯤꯉꯣꯜ ꯄꯨꯛꯅꯤꯡ ꯂꯩꯇꯥꯗꯔꯦ꯫ ꯂꯣꯟꯅ ꯌꯦꯡꯂꯛꯄ ꯍꯨꯔꯥꯟ ꯃꯤꯠꯌꯦꯡꯗꯨꯅ ꯅꯤꯉꯣꯜ ꯄꯨꯛꯅꯤꯡ ꯂꯩꯇꯥꯗꯔꯦ꯫ ꯅꯪꯒꯤ ꯑꯗꯨꯒꯨꯝꯕ ꯃꯤꯅꯣꯛꯇꯨꯗꯅꯤ ꯑꯩꯅ ꯇꯨꯝꯗꯅ ꯃꯪ ꯃꯪꯂꯤꯕ꯫ ꯅꯪꯒꯤ ꯑꯗꯨꯒꯨꯝꯕ ꯃꯤꯠꯌꯦꯡꯗꯨꯗꯅꯤ ꯑꯩꯅ ꯄꯣꯊꯥꯐꯝ ꯈꯪꯗ ꯂꯦꯟꯕ꯫ ꯅꯪꯒꯤ ꯑꯗꯨꯒꯨꯝꯕ ꯃꯤꯅꯣꯛꯇꯨꯗꯅꯤ ꯑꯩꯅ ꯇꯨꯝꯗꯅ ꯃꯪ ꯃꯪꯂꯤꯕ, ꯇꯨꯝꯗꯅ ꯃꯪ ꯃꯪꯂꯤꯕ꯫ ꯇꯥꯂꯣꯏꯖꯔꯦ꯫ Thank you. ꯌꯥꯝꯅ ꯐꯖꯕ, ꯌꯥꯝꯅꯁꯨ ꯂꯨꯕ ꯏꯁꯩꯅꯤ꯫ ꯅꯪꯒꯤ ꯑꯗꯨꯒꯨꯝꯕ ꯃꯤꯅꯣꯛꯇꯨꯗꯅꯤ ꯍꯜꯂꯣ? ꯑꯩꯅ ꯇꯨꯝꯗꯅ ꯃꯪ ꯃꯪꯂꯤꯕ꯫ ꯌꯥꯝ ꯐꯖꯕ ꯏꯁꯩꯅꯤ꯫ ꯊꯥꯒꯠꯆꯔꯤ ꯏꯁꯩ ꯈꯨꯗꯣꯜ ꯊꯝꯕꯤꯔꯝꯕ꯫ Thank you. ꯊꯥꯒꯠꯆꯔꯤ, ꯊꯥꯒꯠꯆꯔꯤ꯫ Thank you, thank you. Ambika KHꯅ ꯏꯁꯩ ꯑꯃ ꯀꯟꯅ ꯈꯟꯕꯤ꯫ ꯂꯥꯏꯕꯛꯇ ꯇꯝꯂꯝꯗ꯭ꯔꯕ ꯅꯨꯡꯁꯤꯕ ꯀꯔꯤꯒꯤ ꯇꯥꯏꯅꯔꯨꯅꯤ ꯀꯅꯥꯗ? ꯀꯥꯏꯅꯔꯦ ꯈꯪꯂꯕ ꯅꯪꯁꯦ ꯅꯨꯡꯁꯤꯗꯨꯅ ꯂꯩꯔꯦ ꯑꯁꯨꯝ꯫ ꯃꯇꯦꯛꯁꯤꯅ ꯄꯦꯟꯕꯤꯅꯕ ꯍꯥꯏꯖꯔꯤ, ꯅꯠꯇ꯭ꯔꯗꯤ ꯑꯩꯗ ꯁꯛ ꯂꯩꯅ ꯍꯥꯏꯈꯤꯗꯣꯏꯅꯤ, ꯀꯣꯜ ꯄꯥꯏꯈꯠꯇ꯭ꯔꯦ, ꯍꯣꯁꯇ ꯁꯛ ꯂꯩꯅ ꯑꯃꯨꯛ ꯍꯥꯏꯈꯤꯗꯣꯏꯅꯤ꯫ ꯃꯤꯅꯤꯠ ꯈꯔ ꯑꯗꯨꯝ ꯍꯥꯞꯇꯣꯏꯅꯦ ꯑꯩꯅ ꯁꯛꯈꯤꯕ ꯇꯥꯏꯃꯤꯡꯁꯤꯒꯤꯀꯣ, 1:30ꯗꯤ ꯐꯥꯔꯦ꯫ ꯄꯥꯏꯈꯠꯆꯔꯤ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡ ꯂꯩꯐꯝ ꯍꯥꯏꯕꯤꯁꯤ꯫ ꯑꯕꯣꯛ ꯏꯟꯗꯣꯝꯆꯥ ꯔꯠꯅꯥꯅꯦ, ꯄ꯭ꯔꯣꯒ꯭ꯔꯥꯝ ꯌꯥꯎꯕ ꯅꯪꯅꯕ ꯆꯦꯜꯂꯛꯄꯗ ꯀꯩꯅꯣꯝ ꯇꯧꯔꯦ꯫ ꯀꯗꯥꯏꯗꯒꯤ ꯆꯦꯟꯕꯤꯔꯛꯏꯅꯣ? ꯑꯩꯁꯦ ꯑꯩꯈꯣꯏꯒꯤ ꯗꯥꯟꯁ ꯗ꯭ꯔꯃꯥ ꯃꯣꯏꯔꯥꯡ ꯂꯤꯂꯥ ꯂꯣꯏꯀꯨꯝꯕ ꯇꯝꯃꯤꯑꯕ, ꯇꯣꯔꯣ ꯁꯥꯔꯤꯌꯦ꯫ ꯍꯣꯏ꯫ ꯑꯗꯨ ꯆꯦꯜꯂꯛꯄꯅꯦꯕ ꯑꯩꯁꯦ ꯉꯁꯥꯏꯗꯒꯤ ꯏꯁꯩ ꯁꯛꯅꯁꯦ, ꯑꯗꯨꯗꯤ ꯈꯪꯉꯕ, ꯂꯥꯏꯚ ꯆꯪꯕꯅ ꯌꯥꯗ꯭ꯔꯕ꯫ ꯍꯣꯏ, ꯁꯣꯁꯤꯗꯤ ꯀꯗꯥꯏꯗ ꯎꯠꯄꯤꯒꯗꯕꯅꯣ, ꯏꯟꯗꯣꯝꯆꯥꯒꯤ? ꯁꯣꯁꯦ ꯑꯩꯈꯣꯏꯒꯤ ꯃꯥꯟꯇꯣꯞꯁꯤꯗ ꯑꯗꯨꯝ ꯎꯠꯀꯗꯕꯅꯦ꯫ ꯃꯣꯏꯒꯤ, ꯃꯣꯏ ꯏꯁꯀꯣꯂꯥꯔꯁꯤꯞꯀꯨꯝꯕ ꯍꯥꯏꯇꯥꯔꯦ, ꯑꯆꯧꯕ ꯑꯃ ꯐꯥꯎꯕꯅꯦꯕ꯫ ꯑꯗꯨꯒꯤ MLAꯒ ꯌꯥꯎꯔꯒ ꯄ꯭ꯔꯣꯒ꯭ꯔꯥꯝꯗꯣ ꯆꯥꯎꯅ ꯎꯠꯀꯗꯕꯅꯦ꯫ ꯑꯗꯣ ꯃꯇꯝꯁꯤꯗꯤ ꯂꯦꯞꯇ꯭ꯔꯤꯕ꯭ꯔꯣ? ꯃꯇꯝꯁꯦ, ꯄꯩꯁꯥꯁꯦ ꯍꯦꯛ ꯍꯥꯄꯛꯄꯒ ꯂꯦꯞꯇꯣꯏꯅꯦꯕ꯫ ꯑꯗ ꯇꯝꯕꯁꯦ ꯂꯦꯞꯄ ꯌꯥꯗꯕ꯫ ꯍꯣꯏ, ꯍꯣꯏ, ꯍꯣꯏ꯫ ꯇꯣꯔꯣ ꯁꯥꯕꯒꯤ ꯑꯦꯛꯇꯤꯡ ꯃꯇꯦꯛ ꯑꯃ ꯇꯧꯕꯤꯔꯝꯕ ꯌꯥꯕ꯭ꯔꯣ, ꯏꯁꯩ ꯍꯧꯗ꯭ꯔꯤꯉꯩꯗ? ꯍꯧꯖꯤꯛꯀꯤ ꯇꯣꯔꯣꯒꯤꯗꯨꯔꯣ? ꯍꯣꯏ, ꯍꯣꯏ, ꯗꯥꯏꯂꯣꯛ ꯍꯥꯏꯇꯥꯔꯦ, ꯃꯇꯦꯛ ꯑꯃ꯫ ꯌꯥꯝ ꯇꯥꯅꯤꯡꯕ ꯍꯣꯏ, ꯍꯥꯏꯇꯥꯔꯦ꯫ ꯇꯧꯖꯔꯛꯀꯦ, ꯇꯧꯖꯔꯛꯀꯦ꯫ ꯑꯗꯨ ꯍꯥꯟꯅ ꯍꯧꯕꯤꯔꯁꯦ꯫ ꯍꯧꯔꯛꯑꯒꯦꯀꯣ꯫ ꯇꯣꯔꯣ ꯀꯧꯕꯤ ꯑꯩꯅꯅꯦ, ꯆꯍꯤꯁꯨ ꯀꯨꯏꯅ ꯂꯩꯁꯥꯔꯛꯄꯁꯦ, ꯀꯅꯥꯒꯨꯝꯕ ꯇꯝꯕ ꯅꯨꯄꯥ ꯑꯃꯠꯇ ꯍꯦꯛ ꯍꯣꯏ ꯃꯥꯏ ꯍꯥꯏꯔꯛꯇꯕ, ꯁꯤꯕꯨ ꯀꯔꯤꯕꯨ ꯇꯧꯕꯅꯣ ꯈꯪꯗꯦꯅꯦ꯫ ꯉꯁꯤꯗꯤ ꯑꯥꯗ ꯂꯥꯛꯂꯤꯕ ꯇꯝꯕ ꯅꯨꯄꯥꯁꯦ ꯈꯨꯂꯥꯡꯈꯥꯡ ꯍꯦꯛꯇ ꯀꯧꯁꯤꯜꯂꯒꯦ꯫ ꯀꯨ, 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 ꯃꯤ, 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 ꯂꯥ, ꯂꯥ, ꯂꯥ꯫ ꯈꯨꯂꯥꯡꯈꯥꯡ ꯂꯥꯏꯔꯦꯝꯕꯤ ꯃꯥꯏꯕꯦꯝꯃ, ꯅꯨꯄꯥꯁꯤꯒꯤ ꯊꯋꯥꯏ ꯃꯤꯔꯦꯜ ꯑꯁꯤ ꯇꯣꯔꯣ ꯑꯩꯒꯤ ꯐꯤꯔꯩꯗ ꯍꯦꯛꯇ ꯌꯦꯞꯁꯤꯜꯂꯒꯦ꯫ ꯌꯥꯔꯦꯀꯣ? ꯏꯟꯗꯣꯝꯆꯥꯅ ꯇꯣꯔꯣ ꯁꯥꯕꯁꯤ ꯌꯦꯡꯅꯤꯡꯈ꯭ꯔꯦꯗ꯫ ꯌꯦꯡꯕ ꯂꯥꯛꯑꯣ, ꯃꯇꯝ ꯍꯥꯏꯔꯛꯀꯦ꯫ ꯍꯣꯏ, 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 ꯂꯦꯞꯄ ꯀꯥꯟꯗ꯫ ꯌꯥꯝ ꯅꯨꯡꯊꯤꯟꯗ ꯊꯥꯒꯠꯆꯔꯤ꯫ ꯇꯧꯗꯧꯅꯤꯅꯕ꯫ ꯍꯣꯏ, ꯍꯣꯏ, ꯍꯣꯏ꯫ ꯏꯁꯩ ꯍꯧꯕꯤꯁꯤ, ꯏꯟꯗꯣꯝꯆꯥꯒꯤ꯫ ꯍꯧꯖꯔꯒꯦ꯫ ꯍꯣ, ꯍꯣ, ꯈꯣꯏꯃꯨ, ꯂꯝꯗꯝꯗ ꯈꯣꯏꯃꯨ, ꯀꯤꯖꯩ, ꯑꯩꯗꯤ ꯀꯤꯖꯩꯅꯦ꯫ ꯇꯅꯧꯔꯤꯕꯤ ꯇꯈꯦꯜ ꯂꯩꯅꯥꯆꯣꯝ, ꯇꯅꯧꯔꯤꯕꯤ ꯇꯈꯦꯜ ꯂꯩꯅꯥꯆꯣꯝ, ꯁꯥꯏꯅꯣꯂꯛꯇ ꯂꯣꯠꯂꯤꯅꯦ꯫ ꯍꯣ, ꯍꯣ, ꯈꯣꯏꯃꯨ, ꯂꯝꯗꯝꯗ ꯈꯣꯏꯃꯨ꯫ ꯊꯃꯣꯏ ꯂꯩꯔꯥꯡꯁꯤ ꯁꯥꯠꯀꯥꯏꯔꯛꯂꯦ꯫ ꯈꯣꯏꯃꯨ ꯈꯣꯟꯊꯥꯡ ꯌꯩꯕꯗ, ꯍꯣ, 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 ꯊꯃꯣꯏ ꯂꯩꯔꯥꯡꯁꯤ ꯁꯥꯠꯀꯥꯏꯔꯛꯂꯦ꯫ ꯈꯣꯏꯃꯨ ꯈꯣꯟꯊꯥꯡ ꯌꯩꯕꯗ, ꯃꯤꯄꯥꯏꯆꯥꯎꯕꯤꯁꯦ ꯏꯅꯤꯜ ꯍꯧꯔꯦ, ꯃꯤꯄꯥꯏꯆꯥꯎꯕꯤꯁꯦ ꯏꯅꯤꯜ ꯇꯨꯃꯤꯟꯅ ꯂꯩꯈꯣꯛꯂꯕ ꯑꯩꯒꯤ ꯊꯃꯣꯏ ꯑꯄꯪꯕꯤ, ꯉꯥꯏꯍꯥꯛ ꯇꯨꯃꯤꯟꯅ ꯂꯩꯈꯣꯛꯂꯕ ꯑꯩꯒꯤ ꯊꯃꯣꯏ ꯑꯄꯪꯕꯤ꯫ ꯅꯪꯅ ꯂꯣꯟꯅ ꯅꯨꯡꯁꯤ ꯍꯥꯏꯕ, ꯅꯪꯅ ꯂꯣꯟꯅ ꯅꯨꯡꯁꯤ ꯍꯥꯏꯕ, ꯎꯄꯥꯜ ꯋꯥꯄꯥꯜ ꯇꯥꯈꯤꯅꯤ꯫ ꯈꯣꯏꯃꯨ, ꯂꯝꯗꯝꯕ ꯈꯣꯏꯃꯨ, ꯈꯣꯏꯃꯨ, ꯂꯝꯗꯝꯕ ꯈꯣꯏꯃꯨ, ꯀꯤꯖꯩ ꯑꯩꯗꯤ ꯀꯤꯖꯩꯅꯦ꯫ ꯇꯅꯧꯔꯤꯕꯤ ꯇꯈꯦꯜ ꯂꯩꯅꯥꯁꯣ, ꯇꯅꯧꯔꯤꯕꯤ ꯇꯈꯦꯜ ꯂꯩꯅꯥꯁꯣ, ꯁꯥꯏꯅꯣꯂꯛꯇ ꯂꯣꯠꯂꯤꯔꯦ꯫ ꯈꯣꯏꯃꯨ, ꯂꯝꯗꯝꯗ ꯈꯣꯏꯃꯨ, ꯈꯣꯏꯃꯨ, ꯂꯝꯗꯝꯗ ꯈꯣꯏꯃꯨ꯫ ꯂꯣꯏꯁꯤꯟꯖꯔꯦ꯫ ꯏꯟꯗꯣꯝꯆꯥ, ꯌꯥꯝ ꯐꯖꯩ꯫ ꯏꯁꯩ ꯏꯟꯗꯣꯝꯆꯥꯅ ꯁꯛꯄꯁꯤꯅ ꯍꯦꯟꯅ ꯃꯒꯨꯟ ꯑꯃ ꯍꯥꯞꯄꯤꯔꯝꯃꯤ꯫ ꯌꯥꯝ ꯊꯥꯒꯠꯆꯔꯤ, ꯏꯟꯗꯣꯝꯆꯥ꯫ ꯑꯗꯨꯒ ꯃꯥꯡꯖꯧꯅꯅ ꯃꯌꯥꯝꯗꯁꯨ ꯇꯣꯔꯣ ꯁꯥꯒꯗꯕ ꯅꯨꯃꯤꯠꯇꯨꯃ ꯈꯪꯉꯒꯗꯤ ꯑꯝꯇꯪ ꯍꯥꯏꯕꯤꯔꯝꯃꯣ, ꯑꯗꯨꯒ ꯃꯌꯥꯝꯅ ꯍꯥꯏꯕꯤꯔꯛꯀꯦ, ꯇꯥꯡꯗꯤ ꯂꯦꯞꯇ꯭ꯔꯤꯕꯀꯣ꯫ ꯍꯣꯏ, ꯍꯣꯏ, ꯍꯦꯛ ꯂꯦꯞꯄꯒ ꯑꯩ ꯍꯥꯏꯖꯔꯛꯀꯦ ꯃꯌꯥꯝꯗ꯫ ꯍꯣꯏ, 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 ꯍꯣꯏ꯫ ꯃꯌꯥꯝꯅꯁꯨ ꯌꯦꯡꯅꯤꯡꯕ ꯃꯌꯥꯝ ꯌꯥꯎꯔꯤꯕꯀꯣ꯫ ꯍꯣꯏ, ꯍꯣꯏ꯫ ꯌꯥꯝ ꯊꯥꯒꯠꯆꯔꯤ, ꯏꯟꯗꯣꯝꯆꯥ꯫ Thank you. ꯊꯥꯒꯠꯆꯔꯤ, ꯊꯥꯒꯠꯆꯔꯤ꯫ ꯏꯟꯗꯣꯝꯆꯥ ꯔꯇꯅꯥ ꯍꯦꯛ ꯌꯦꯡꯕꯗ ꯏꯪꯕ ꯇꯞꯄ ꯃꯥꯟꯕ ꯃꯥꯏꯊꯣꯡꯅꯦ, ꯑꯗꯨꯒ ꯃꯥꯅ ꯇꯣꯔꯣ ꯁꯥꯅꯤ ꯍꯥꯏꯕꯗꯨꯗ ꯌꯦꯡꯅꯤꯡꯕ ꯑꯁꯤ ꯃꯌꯥꯝ ꯑꯃ ꯌꯥꯎꯕꯤꯔꯤ ꯉꯁꯤ ꯂꯥꯏꯚ ꯆꯠꯊ ꯂꯩꯕꯤꯔꯤꯕꯁꯤꯡ꯫ ꯉꯁꯤꯒꯤ ꯀꯣꯜ ꯄꯥꯏꯈꯠꯆꯔꯤ꯫ ꯍꯜꯂꯣ꯫ ꯍꯜꯂꯣ꯫ ꯇꯔꯥꯝꯅ ꯑꯣꯛꯆꯔꯤ, ꯃꯤꯡ ꯂꯩꯐꯝ ꯍꯥꯏꯕꯤꯁꯤ꯫ ꯃꯣꯏꯔꯥꯡ ꯍꯅꯨꯕꯗꯒꯤ ꯇꯤꯅꯥꯅꯦ, ꯁꯥꯔ꯫ ꯇꯔꯥꯝꯅ ꯑꯣꯛꯆꯔꯤ꯫ ꯏꯁꯩ ꯀꯔꯝꯕ ꯈꯨꯗꯣꯜ ꯇꯝꯕꯤꯒꯅꯤ ꯉꯁꯤꯗꯤ? ꯏꯁꯩ ꯑꯔꯥꯡꯕ ꯑꯝꯇꯪ ꯁꯛꯀꯦ꯫ ꯐꯥꯕꯗꯤ ꯐꯥꯗꯦ, ꯑꯗꯣ ꯁꯛꯅꯤꯡꯉꯛꯄꯒꯤꯅꯦ꯫ ꯏꯁꯩꯁꯤꯗꯤ ꯀꯅꯥ ꯀꯅꯥꯗ ꯀꯠꯊꯣꯛꯄꯤꯗꯣꯏꯅꯣ? ꯂꯥꯏꯚ ꯆꯥꯠꯇ ꯂꯩꯃꯤꯟꯅꯔꯤꯕ ꯃꯌꯥꯝ, ꯑꯗꯒꯤ ꯊꯧꯔꯝꯁꯦ ꯇꯥꯕꯤꯔꯤꯕ ꯃꯌꯥꯝ, ꯃꯌꯥꯝꯁꯤꯒ꯫ ꯇꯤꯚꯤꯗ ꯌꯦꯡꯕꯤꯔꯤꯕ ꯃꯌꯥꯝ, ꯈꯨꯠꯁꯦꯝꯗ ꯇꯥꯕꯤꯔꯤꯕ ꯃꯌꯥꯝ, ꯌꯨꯇ꯭ꯌꯨꯕꯇ ꯂꯩꯕꯤꯔꯤꯕ ꯈꯨꯗꯤꯡꯃꯛꯇ ꯈꯨꯗꯣꯜ ꯇꯝꯖꯔꯤ ꯍꯥꯏꯅ ꯇꯥꯛꯄꯤꯔꯛꯏ꯫ ꯍꯧꯕꯤꯔꯁꯤ꯫ ꯏꯆꯦ ꯕꯦꯕꯤ ꯕꯤꯂꯥꯒꯤ ꯇꯥꯏꯞꯇ ꯁꯨꯔ ꯀꯥꯎꯈ꯭ꯔꯦꯅ ꯍꯥꯏꯔꯛꯀꯗꯧꯔꯤꯅꯦ ꯉꯁꯤꯗꯤ꯫ ꯃꯁꯥꯁꯨ ꯌꯥꯎꯔꯤ꯫ ꯃꯇꯦꯛ ꯑꯝꯇꯪ ꯁꯛꯀꯦ꯫ ꯍꯧꯕꯤꯁꯤ꯫ ꯏꯆꯦ ꯕꯤꯂꯥ, ꯏꯁꯩꯗꯣ ꯍꯥꯏꯕꯤꯔꯛꯑꯣ, ꯃꯇꯦꯛ ꯑꯃꯒ ꯁꯛꯆꯒꯦ꯫ ꯏꯁꯩ ꯂꯣꯏꯔꯕ꯭ꯔꯥ ꯍꯥꯏ꯫ ꯍꯧꯕꯤꯔꯁꯤ, ꯍꯧꯕꯤꯔꯁꯤ꯫ ꯆꯥꯃꯦꯂꯩ, ꯆꯥꯃꯦꯂꯩ꯫ ꯔꯝ ꯍꯨꯏꯁꯀꯤ ꯀꯠꯇ, ꯑꯔꯦꯝꯕꯤ ꯕꯤꯌꯔ ꯀꯠꯇ, ꯖꯣꯅꯤ ꯋꯥꯀꯔ ꯀꯠꯇ, ꯑꯔ ꯁꯦꯟꯇ꯭ꯔꯦꯜ ꯍꯨꯏꯁꯀꯤ ꯀꯠꯇ, ꯁꯅꯥꯇꯣꯝꯕꯤ ꯀꯠꯇ, ꯏꯕꯦꯇꯣꯝꯕꯤ ꯀꯠꯇ꯫ ꯆꯥꯃꯦꯂꯩ, ꯆꯥꯃꯦꯂꯩ, ꯑꯩꯒꯤ ꯆꯥꯃꯦꯂꯩ꯫ ꯆꯥꯃꯦꯂꯩ, ꯆꯥꯃꯦꯂꯩ, ꯑꯩꯒꯤ ꯆꯥꯃꯦꯂꯩ꯫ ꯁꯦꯛꯃꯥꯏ, ꯁꯦꯛꯃꯥꯏ, ꯁꯦꯛꯃꯥꯏ ꯆꯥꯃꯦꯂꯩ꯫ ꯁꯦꯛꯃꯥꯏ, ꯁꯦꯛꯃꯥꯏ, ꯁꯦꯛꯃꯥꯏ ꯆꯥꯃꯦꯂꯩ꯫ ꯂꯥ, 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 ꯂꯥ꯫ ꯂꯥ, ꯂꯥ, ꯂꯥ꯫ ꯁꯦꯛꯃꯥꯏ, ꯁꯦꯛꯃꯥꯏ, ꯁꯦꯛꯃꯥꯏ ꯆꯥꯃꯦꯂꯩ꯫ ꯖꯄꯥꯟ ꯃꯆꯥ ꯀꯌꯥ, ꯏꯪꯂꯤꯁ ꯃꯆꯥ ꯀꯌꯥ, ꯃꯄꯥꯟ ꯂꯝꯒꯤ ꯃꯆꯥ ꯀꯌꯥ ꯆꯥꯃꯦꯂꯩ ꯀꯣꯏꯕ ꯂꯥꯛꯈꯤ꯫ ꯖꯄꯥꯟ ꯃꯆꯥ ꯀꯌꯥ, ꯅꯦꯒ꯭ꯔꯣ ꯃꯆꯥ ꯀꯌꯥ, ꯃꯄꯥꯟ ꯂꯝꯒꯤ ꯃꯆꯥ ꯀꯌꯥ ꯆꯥꯃꯦꯂꯩ ꯀꯣꯏꯕ ꯂꯥꯛꯈꯤ꯫ ꯆꯥꯃꯦꯂꯩꯒꯤ ꯃꯇꯧ ꯎꯔꯨꯕꯗ, ꯆꯥꯃꯦꯂꯩꯒꯤ ꯃꯆꯨ ꯎꯕꯗ, ꯆꯥꯃꯦꯂꯩꯁꯦ ꯔꯥꯁꯤ ꯂꯩꯇꯦ, ꯐꯦꯁꯟ ꯇꯧꯗꯦ, ꯄꯨꯡꯆꯧ ꯆꯝꯃꯤ, ꯄꯨꯡꯉꯧ ꯉꯧꯏ, ꯔꯥꯁꯤ ꯂꯩꯇꯦ꯫ ꯆꯥꯃꯦꯂꯩꯒꯤ ꯃꯇꯧ ꯎꯕꯗ, ꯆꯥꯃꯦꯂꯩꯒꯤ ꯃꯆꯨ ꯎꯕꯗ ꯖꯄꯥꯅꯤꯁ ꯃꯆꯥ ꯀꯌꯥꯗꯣ꯫ ꯆꯥꯃꯦꯂꯩꯒꯤ ꯃꯆꯨ ꯎꯕꯗ ꯆꯥꯃꯦꯂꯩꯒꯤ ꯈꯨꯠꯁꯥꯅ ꯇꯥꯛ꯫ ꯂꯣꯏꯁꯤꯜꯂꯒꯦ꯫ ꯑꯁꯦꯡꯕ ꯏꯁꯩꯗꯨꯕꯨ ꯈꯟꯖꯕꯨ ꯈꯟꯖꯔꯨꯔꯦ꯫ ꯑꯗꯨꯃꯥꯏꯅ ꯌꯥꯝ ꯌꯥꯎꯕꯅꯦ ꯅꯣꯛꯄ ꯈꯣꯠꯄꯁꯦꯀꯣ꯫ ꯑꯩꯗꯤ ꯑꯥꯎ, ꯌꯥꯝ ꯌꯥꯎꯋꯦ, ꯍꯥꯏꯕ ꯍꯩꯇ꯭ꯔꯦ꯫ ꯑꯩꯗꯤ ꯃꯈꯥ ꯇꯥꯔꯛꯇꯧꯁꯨ ꯃꯥꯜꯂꯨꯔꯦ, ꯌꯥꯝ ꯅꯨꯡꯉꯥꯏꯅ ꯇꯥꯖꯔꯀꯥꯟꯗ ꯂꯣꯏꯁꯤꯟꯈ꯭ꯔꯦ꯫ ꯃꯄꯨꯡ ꯐꯥꯔꯀꯥꯟꯗ ꯑꯃꯨꯛ ꯁꯛꯂꯛꯑꯒꯦ꯫ ꯍꯣꯏ, ꯌꯥꯝ ꯊꯥꯒꯠꯆꯔꯤ ꯃꯌꯥꯝ, ꯂꯣꯏꯔꯝꯗꯥꯏꯁꯤꯗ ꯉꯥꯛꯇꯪ ꯅꯣꯛꯍꯟꯕꯤꯔꯝꯃꯦ꯫ Thank you, thank you. Thank you, thank you. ꯊꯝꯖꯔꯦ꯫ ꯊꯥꯒꯠꯆꯔꯤ꯫ ꯉꯁꯤꯒꯤ ꯑꯔꯣꯏꯕ ꯏꯁꯩ, ꯏꯆꯦ ꯕꯤꯂꯥꯅ ꯌꯥꯝ ꯀꯟꯅ ꯑꯃ ꯈꯟꯕꯤꯔꯤ, ꯏꯁꯩꯁꯦ ꯑꯃ ꯈꯨꯗꯣꯜ ꯇꯝꯖꯒꯦ꯫ ꯅꯪꯒꯤ ꯊꯃꯣꯏ ꯀꯟꯃꯜꯂꯤ꯫ ꯑꯃꯨꯛꯇꯗꯤ ꯁꯛꯆꯗ꯭ꯔꯤ, ꯑꯝꯇ ꯌꯦꯡꯁꯦ꯫ ꯉꯝꯒꯗ꯭ꯔꯥ ꯑꯝꯇ ꯌꯦꯡꯖꯒꯦ, ꯑꯗꯨꯒ ꯇꯥꯕꯤꯁꯤ꯫ ꯅꯪꯒꯤ ꯊꯃꯣꯏ, ꯅꯪꯒꯤ ꯊꯃꯣꯏ ꯀꯟꯃꯜꯂꯤ, ꯅꯨꯡꯁꯤ ꯃꯁꯛ ꯈꯪꯃꯟꯗꯦ, ꯅꯨꯡꯁꯤꯕꯕꯨ ꯑꯁꯨꯛ ꯃꯤꯔꯥꯏꯕ꯫ ꯅꯪꯒꯤ ꯀꯔꯝꯕ ꯊꯃꯣꯏꯅꯣ? ꯅꯪꯒꯤ ꯊꯃꯣꯏ ꯀꯟꯃꯜꯂꯤ, ꯅꯨꯡꯁꯤ ꯃꯁꯛ ꯈꯪꯃꯟꯗꯦ, ꯅꯪꯒꯤ ꯊꯃꯣꯏ꯫ ꯏꯆꯦ ꯕꯤꯂꯥ ꯑꯃꯨꯛꯇꯗꯤ ꯁꯛꯆꯗ꯭ꯔꯤ꯫ ꯐꯖꯗ꯭ꯔꯒꯁꯨ ꯐꯖꯩ ꯈꯜꯂꯒ ꯇꯥꯕꯤꯔꯣ꯫ ꯂꯥꯏꯚ ꯆꯦꯠꯇ ꯂꯩꯕꯤꯔꯤꯕ ꯈꯨꯗꯤꯡꯃꯛ, ꯇꯤꯚꯤꯗ ꯂꯩꯕꯤꯔꯤꯕ, ꯈꯨꯠꯁꯦꯝꯗ ꯇꯥꯕꯤꯔꯤꯕ ꯈꯨꯗꯤꯡꯃꯛ꯫ ꯅꯪꯕꯨ ꯅꯨꯡꯁꯤ ꯍꯥꯏꯖꯔꯔꯣꯏ꯫ ꯄꯪꯂꯕ ꯑꯩꯒꯤ ꯊꯃꯣꯏꯅ ꯅꯪꯕꯨ ꯅꯨꯡꯁꯤ ꯍꯥꯏꯖꯔꯔꯣꯏ꯫ ꯄꯪꯂꯕ ꯑꯩꯒꯤ ꯊꯃꯣꯏꯅ ꯊꯃꯣꯏ ꯃꯩꯆꯥ ꯑꯣꯏꯁꯅꯨ, ꯊꯃꯣꯏꯒꯤ ꯃꯩꯆꯥ ꯑꯣꯏꯁꯅꯨ, ꯄꯨꯟꯁꯤꯒꯤ ꯑꯣꯏꯅ ꯏꯐꯝꯗ ꯅꯪꯒꯤ ꯊꯃꯣꯏ ꯀꯟꯃꯜꯂꯤ, ꯅꯨꯡꯁꯤ ꯃꯁꯛ ꯈꯪꯃꯟꯗꯦ ꯅꯪꯒꯤ ꯊꯃꯣꯏ꯫ ꯂꯥꯏꯚ ꯆꯠꯇ ꯌꯥꯝ ꯊꯥꯒꯠꯄꯤꯔꯤ ꯑꯃꯔꯖꯤꯠ ꯈꯨꯃꯟ, ꯏꯌꯥꯝꯕꯆꯥꯟ ꯈꯔꯤꯕꯝ, ꯊꯣꯛꯆꯣꯝ ꯃꯦꯔꯤ, ꯇꯧꯀꯨꯝ ꯑꯇꯣꯟ, ꯏꯟꯗꯣꯝꯆꯥ ꯔꯇꯅꯥ ꯒꯨꯔꯨꯃꯌꯨꯝ, ꯏꯌꯥꯝꯕ ꯁꯦꯛꯁꯄꯤꯌꯔ, ꯏꯁꯄꯦꯁꯦꯜꯂꯤ ꯖꯦꯃꯤꯂꯥꯗ ꯀꯠꯊꯣꯛꯆꯒꯦ ꯏꯁꯩꯁꯦ꯫ ꯁꯅꯥꯌꯥꯟꯕꯤ, ꯇꯔꯥꯝꯅ ꯑꯣꯛꯆꯔꯤ꯫ ꯖꯣꯏꯆꯟꯗ꯭ꯔ ꯂꯩꯍꯥꯎ ꯊꯥꯕꯝ꯫ ꯅꯤꯡꯁꯤꯡꯂꯛꯄ ꯃꯤꯀꯨꯞꯁꯤꯗ ꯅꯪꯅ ꯏꯅꯥꯛꯇ ꯐꯝꯂꯦ ꯈꯟꯅ꯫ ꯅꯤꯡꯁꯤꯡꯂꯛꯄ ꯃꯤꯀꯨꯞꯁꯤꯗ ꯅꯪꯅ ꯏꯅꯥꯛꯇ ꯐꯝꯂꯦ ꯈꯟꯅ꯫ ꯇꯩꯊꯣꯛꯄꯤꯔꯝꯕ ꯄꯤꯔꯥꯡꯁꯦ, ꯇꯩꯊꯣꯛꯄꯤꯔꯝꯕ ꯄꯤꯔꯥꯡꯁꯦ, ꯁꯤꯟꯊꯁꯅꯨ ꯃꯅꯤꯡ ꯇꯝꯅ꯫ ꯅꯪꯒꯤ ꯊꯃꯣꯏ ꯀꯟꯃꯜꯂꯤ, ꯅꯨꯡꯁꯤ ꯃꯁꯛ ꯈꯪꯃꯟꯗꯦ ꯅꯪꯒꯤ ꯊꯃꯣꯏ꯫ Thank you. ꯏꯁꯩꯁꯤ ꯈꯟꯕꯤꯔꯛꯄꯒꯤ ꯊꯥꯒꯠꯆꯔꯤ꯫ ꯏꯁꯩ ꯑꯃꯨꯛꯇ ꯁꯛꯇ꯭ꯔꯤ꯫ ꯃꯌꯥꯝꯗ ꯈꯨꯗꯣꯜ ꯇꯝꯖꯕ ꯌꯥꯝ ꯊꯥꯒꯠꯆꯔꯤ꯫ ꯉꯁꯥꯏꯗꯒꯤ ꯂꯩꯕꯤꯕꯁꯤꯡ ꯀꯃꯦꯟ ꯑꯃꯃꯝꯇꯪ ꯏꯕꯤꯔꯝꯃꯣ, ꯑꯗꯨꯒ ꯀꯃꯦꯟꯁꯦ ꯍꯟꯖꯤꯟꯗꯕꯤꯗ ꯃꯊꯪ ꯃꯊꯪ ꯑꯝꯇ ꯄꯥꯊꯣꯛꯆꯔꯛꯀꯦ꯫ ꯀꯃꯦꯟ ꯑꯃꯃꯝꯇꯪ ꯈꯛ ꯏꯕꯤꯔꯝꯃꯣ, ꯍꯟꯖꯤꯟꯗꯕꯤꯗ ꯍꯥꯏꯇꯥꯔꯦ꯫ ꯉꯁꯥꯏꯗꯒꯤ ꯈꯨꯠꯁꯦꯝꯗ ꯇꯥꯕꯤꯕ, ꯇꯤꯚꯤꯗ ꯌꯥꯎꯕꯤꯔꯤꯕꯁꯤꯡ ꯃꯌꯥꯝꯁꯦ ꯀꯅꯥ ꯀꯅꯥꯅꯣ ꯍꯥꯏꯕꯗꯨ ꯃꯌꯥꯝꯗ ꯑꯝꯇ ꯌꯦꯡꯍꯟꯁꯦ꯫ ꯑꯗꯨꯒ ꯀꯃꯦꯟ ꯍꯟꯖꯤꯟꯗꯅꯕ ꯅꯤꯡꯁꯤꯡꯖꯔꯤ꯫ ꯁꯅꯥꯌꯥꯟꯕꯤ, ꯕꯤꯗꯤ ꯀ꯭ꯔꯤꯌꯦꯁꯟ, ꯇꯧꯀꯨꯝ ꯑꯇꯣꯟ, ꯔꯇꯅꯥ ꯒꯨꯔꯨꯃꯌꯨꯝ, ꯊꯧꯉꯝꯕꯤ ꯅꯤꯡꯊꯧꯖꯝ, ꯑꯉꯧꯕꯤ ꯁꯣꯔꯣꯛꯈꯥꯏꯕꯝ ꯀꯥꯔꯣꯡ꯫ ꯀꯃꯦꯟꯁꯤꯗꯤ ꯄꯥꯖꯔꯔꯣꯏꯒꯦ, ꯀꯃꯦꯟ ꯍꯦꯛ ꯊꯥꯕꯤꯔꯛꯏꯕ ꯈꯨꯗꯤꯡꯃꯛꯁꯦ꯫ ꯑꯆꯣꯝ ꯂꯤꯟꯊꯣꯏ, ꯇꯧꯀꯨꯝ ꯑꯇꯣꯟ, ꯀꯃꯦꯟ ꯍꯟꯖꯤꯟꯗꯅꯕ ꯅꯤꯡꯁꯤꯡꯖꯔꯤ꯫ ꯍꯦꯃꯣꯂꯇꯥ ꯑꯦꯟ, ꯏꯌꯥꯝꯕ ꯁꯦꯛꯁꯄꯤꯌꯔ꯫ ꯌꯥꯝ ꯐꯖꯩ ꯇꯥꯛꯄꯤꯔꯛꯏ꯫ ꯌꯥꯏꯁꯅꯥ ꯃꯉꯥꯡ, ꯏꯕꯦꯝꯆꯥ ꯅꯤꯡꯊꯧꯖꯝ, ꯔꯥꯖꯦꯁꯣꯔꯤ ꯅꯣꯡꯃꯥꯏꯊꯦꯝ, ꯑꯣꯏꯅꯥꯝ ꯂꯣꯏꯗꯥꯡ, ꯍꯦꯂꯦꯟ ꯗꯦꯕꯤ ꯌꯨꯝꯈꯥꯏꯕꯝ, ꯕꯕ꯭ꯂꯤ ꯅꯣꯡ, ꯅꯅꯥꯎ ꯑꯣꯏꯅꯥꯝ, ꯑꯃꯔꯖꯤꯠ ꯈꯨꯃꯟ, ꯁꯥꯔ ꯑꯕꯣꯒꯤ ꯃꯥꯒꯤ ꯊꯃꯣꯏꯁꯦ ꯀꯟꯃꯜꯂꯦ ꯍꯥꯏ꯫ ꯖꯤꯇꯦꯟ ꯅꯤꯡꯊꯧꯖꯝ, ꯖꯦꯝꯁ ꯁꯤꯡ, ꯁꯒꯄꯝ ꯑꯟꯖꯟ, ꯏꯆꯦ ꯕꯤꯂꯥ, ꯑꯁꯔꯥꯅꯤ ꯀꯣꯟꯊꯧꯖꯝ, ꯖꯣꯏ ꯃꯣꯏꯔꯥꯡꯊꯦꯝ, ꯊꯣꯛꯆꯣꯝ ꯃꯦꯔꯤ, ꯑꯥꯔꯖꯤꯇꯤ ꯊꯣꯛꯆꯣꯝ, ꯁꯥꯄꯝ ꯂꯥꯏꯕꯨꯡ, ꯇꯥꯎꯔꯦꯝ ꯄ꯭ꯔꯃꯣ, ꯕꯦꯝꯆꯥ ꯑꯕꯨꯖꯝ, ꯏꯅꯥꯎꯕꯤ ꯈꯨꯟꯗ꯭ꯔꯥꯛꯄꯝ, ꯁꯟꯖꯤ ꯂꯩꯃ, ꯊꯣꯏꯕꯤ ꯗꯦꯕꯤ, ꯇꯤ ꯑꯦꯟ ꯃꯩꯇꯩ, ꯇꯣ ꯉꯁꯥꯏꯉꯩ ꯌꯥꯎꯔꯝꯗꯕ ꯃꯌꯥꯝ ꯊꯣꯛꯂꯦ꯫ ꯅꯟꯗꯔꯥꯅꯤ ꯂꯩꯁꯨꯡꯕꯝ, ꯁꯨꯁꯤꯝꯗꯤ ꯑꯣꯏꯅꯥꯝ, ꯔꯥꯖꯦꯁꯣꯔꯤ ꯅꯣꯡꯃꯥꯏꯊꯦꯝ, ꯁꯥꯔꯒꯤ ꯇꯥꯗꯨꯅꯇ ꯂꯩꯅꯤꯡꯉꯤ ꯍꯥꯏ꯫ ꯃꯊꯪ ꯊꯧꯔꯝ ꯃꯌꯥꯝ ꯑꯃ ꯂꯩꯔꯤꯗꯀꯣ, ꯑꯩꯅ ꯇꯧꯕ ꯄ꯭ꯔꯣꯒ꯭ꯔꯥꯝ ꯃꯌꯥꯝ ꯌꯥꯎꯈꯤꯅꯤ꯫ ꯁꯤꯗ ꯏꯁꯩ ꯃꯁꯤꯡ ꯈꯪꯗꯅ ꯁꯛꯂꯛꯈꯤꯒꯅꯤ꯫ ꯃꯌꯥꯝꯅ ꯑꯗꯨꯃꯛ ꯊꯋꯥꯏ ꯍꯥꯞꯄꯤꯌꯨ꯫ ꯌꯥꯏꯐꯕ ꯌꯨꯝꯅꯥꯝ, ꯁꯨꯕꯤꯇꯥ ꯌꯨꯝꯅꯥꯝ, ꯇꯣ ꯉꯁꯥꯏꯉꯩ ꯎꯗꯕ ꯃꯌꯥꯝ ꯊꯣꯛꯄꯤꯔꯛꯑꯦ꯫ ꯃꯦꯝꯃ ꯌꯦꯟꯗ꯭ꯔꯦꯝꯕꯝ, ꯖꯣꯏꯆꯟꯗ꯭ꯔ ꯂꯩꯍꯥꯎꯊꯥꯕꯝ, ꯏꯕꯦꯝꯆꯥ ꯅꯤꯡꯊꯧꯖꯝ, ꯏꯌꯥꯝꯕ ꯆꯥꯟ ꯈꯔꯤꯕꯝ, ꯏꯆꯦ ꯕꯤꯂꯥ꯫ ꯄꯩꯁꯥ ꯀꯥꯞꯀꯦ ꯇꯧꯕꯅꯤ, ꯌꯥꯗꯕꯩ ꯋꯥꯅꯤ꯫ ꯏꯆꯦ ꯕꯤꯂꯥ, ꯄꯩꯁꯥ ꯀꯥꯞꯇ꯭ꯔꯁꯨ ꯌꯥꯏꯗ, ꯈꯨꯕꯥꯛ ꯈꯨꯕꯤꯕꯗꯨꯅꯦ ꯑꯩꯈꯣꯏꯅ ꯌꯥꯝꯅ ꯄꯥꯝꯖꯔꯤꯁꯦ꯫ ꯑꯗꯣꯝꯅ ꯀꯃꯦꯟ ꯂꯦꯞꯇꯅ ꯇꯧꯕꯤꯕꯗꯨꯅꯦ ꯑꯩꯈꯣꯏꯅ ꯈꯣꯏꯗꯥꯖꯔꯤꯕꯁꯦ ꯑꯗꯣꯝꯅ ꯊꯥꯔꯛꯄ ꯄꯩꯁꯥꯗꯨ ꯅꯠꯇꯦ, ꯃꯌꯥꯝꯅ ꯁꯔꯨꯛ ꯌꯥꯕꯤꯕ, ꯊꯧꯔꯝꯕꯨ ꯅꯨꯡꯁꯤꯕꯤꯕ ꯑꯁꯤꯅꯤ ꯑꯩꯈꯣꯏꯒꯤ ꯌꯥꯝꯅ ꯅꯨꯡꯉꯥꯏꯖꯔꯤꯕꯁꯦ꯫ ꯈꯨꯗꯤꯡꯃꯛ ꯊꯥꯒꯠꯆꯔꯤ꯫ ꯊꯧꯔꯝ ꯑꯁꯤ ꯄꯨꯡ 1:30 ꯍꯦꯟꯅ ꯆꯠꯊꯖꯔꯛꯑꯦ, 1ꯒ ꯃꯤꯅꯤꯠ 46 ꯆꯠꯈ꯭ꯔꯦ꯫ 1:30 ꯇꯧꯒꯗꯕ ꯄ꯭ꯔꯣꯒ꯭ꯔꯥꯝꯅꯤ, ꯑꯗꯨꯕꯨ ꯑꯩꯅ ꯏꯁꯩ ꯁꯛꯏꯉꯩ ꯏꯁꯩ ꯑꯅꯤ ꯑꯍꯨꯝ ꯁꯛꯈꯤꯕꯁꯤꯅ ꯃꯇꯝ ꯈꯔ ꯍꯥꯞꯆꯕꯅꯤ, ꯃꯌꯥꯝꯒꯤꯁꯨ ꯃꯇꯝꯁꯦ ꯄꯤꯖꯕꯅꯤ ꯍꯥꯏꯇꯥꯔꯦ꯫ ꯑꯗꯨꯅ ꯊꯧꯔꯝꯁꯤ ꯂꯣꯏꯐꯥꯎ ꯁꯔꯨꯛ ꯌꯥꯕꯤꯕꯒꯤꯗꯃꯛꯇ ꯃꯌꯥꯝꯕꯨ ꯍꯥꯏꯅꯤꯡꯉꯥꯏ ꯂꯩꯇꯅ ꯊꯥꯒꯠꯆꯔꯤ꯫ ꯉꯁꯤꯒꯤꯗꯃꯛꯇꯗꯤ ꯏꯁꯩ ꯁꯛꯅꯁꯤ ꯊꯧꯔꯝ ꯃꯇꯥꯡ ꯑꯁꯤꯗ ꯇꯦꯟꯁꯤꯟꯖꯒꯦ꯫ ꯊꯧꯔꯝ ꯁꯟꯗꯣꯛꯄꯗ ꯑꯁꯣꯏ ꯑꯔꯥꯟ ꯈꯔ ꯈꯖꯤꯛ ꯌꯥꯎꯈꯤꯕ ꯈꯣꯠꯈꯤꯕ ꯌꯥꯎꯔꯒꯁꯨ ꯃꯌꯥꯝꯅ ꯅꯆꯥꯅꯤ, ꯅꯅꯥꯎꯅꯤ, ꯅꯕꯨꯡꯅꯤ, ꯅꯧꯄꯥꯅꯤ ꯈꯟꯕꯤꯔꯒ ꯉꯥꯛꯄꯤꯅꯕ ꯅꯣꯂꯨꯛꯆꯔꯤ꯫ ꯄꯨꯝꯅꯃꯛꯄꯨ ꯑꯔꯣꯏꯕ ꯑꯣꯏꯅ ꯑꯗꯣꯝꯒꯤ ꯍꯣꯁ ꯑꯕꯣ ꯅꯤꯉꯣꯝꯕꯝꯅ ꯏꯀꯣꯛ ꯅꯣꯟꯅ ꯈꯨꯔꯨꯝꯖꯔꯤ, ꯀꯥꯏꯅꯅꯕ ꯌꯥꯊꯪ ꯅꯤꯖꯔꯤ꯫ ꯇꯥꯃꯣ, ꯑꯣ ꯇꯥꯃꯣ꯫ ꯀꯩꯗꯧꯔꯦ? ꯇꯥꯃꯣꯁꯦ꯫ ꯀꯩꯗꯧꯔꯒꯦ ꯏꯕꯦꯝ ꯅꯪꯕꯣ? ꯑꯩꯒꯤ ꯂꯨꯍꯣꯡꯕꯒꯤꯗꯣ꯫ ꯂꯨꯍꯣꯡꯕ ꯀꯩꯗꯧꯔꯕ? ꯑꯁ, ꯐꯤꯖꯪꯒꯤꯗꯣ ꯍꯥꯏꯕ꯫ ꯑꯗꯨꯒꯤꯗꯃꯛꯇꯅꯦ ꯀꯔꯤꯝꯇ ꯋꯥꯔꯨꯔꯅꯨ꯫ ꯏꯆꯜꯒꯤꯗꯃꯛꯇ ꯅꯕꯨꯡꯅꯅꯦ ꯃꯇꯝꯁꯤꯒ ꯈ꯭ꯋꯥꯏꯗꯒꯤ ꯆꯨꯅꯔꯕ ꯐꯤꯖꯪ ꯑꯃ ꯀꯟꯇꯦꯛ ꯇꯧꯔ ꯊꯝꯃꯕꯅꯤꯀꯣ꯫ ꯑꯁ, ꯑꯁ, ꯌꯥꯔꯣꯏꯁꯨ꯫ ꯃꯤ ꯑꯩꯅ ꯄꯥꯝꯕ ꯑꯃ ꯂꯩꯁꯨ꯫ ꯑꯁ, ꯍꯥꯟꯅ ꯀꯟꯇꯦꯛꯄꯨꯗꯤ ꯇꯧꯁꯜꯂꯨꯔꯦꯅꯦ꯫ ꯐꯔꯦꯅꯦ, ꯏꯆꯜꯅ ꯄꯥꯝꯃꯤꯗꯨꯕꯨ ꯀꯔꯝꯕ ꯐꯤꯖꯪꯅꯣꯅꯦ? ꯑꯗꯨꯕꯨꯔꯣ ꯇꯥꯃꯣ, ꯅꯤꯜꯇꯣꯝ ꯏꯟꯇꯔꯄ꯭ꯔꯥꯏꯖꯦꯁ꯫ ꯑꯦ, ꯑꯗꯨꯗꯤ ꯏꯕꯨꯡꯅ ꯍꯥꯟꯅ ꯀꯟꯇꯦꯛ ꯇꯧꯔ ꯂꯩꯔꯝꯃꯤꯅꯦ꯫ ꯑꯌꯥ, ꯑꯁꯦꯡꯕꯩꯔꯣ ꯇꯥꯃꯣ? ꯑꯩ, ꯑꯁꯦꯡꯕꯒꯤꯅꯤꯅꯦ꯫ ꯃꯣꯏꯒꯤꯗꯨꯗꯤꯅꯦ ꯃꯃꯜꯁꯨ ꯌꯥꯝꯅ ꯍꯣꯡꯉꯦ ꯍꯥꯏꯅꯦ꯫ ꯍꯣꯏ ꯇꯥꯃꯣ, ꯐꯤꯖꯪꯗ ꯅꯠꯇꯦ, ꯂꯨꯍꯣꯡꯕ ꯑꯃꯗ ꯍꯦꯛꯇ ꯆꯪꯕ ꯄꯣꯠꯆꯪꯁꯤꯡ, ꯆꯤꯌꯔ, ꯇꯦꯕꯜ, ꯁꯣꯐꯥ, ꯀꯥꯔꯄꯦꯠ ꯂꯣꯏꯅ ꯂꯩ ꯍꯥꯏ꯫ ꯍꯦ, ꯂꯨꯍꯣꯡꯕꯗ ꯅꯠꯇꯦꯅꯦꯍꯦ꯫ ꯏꯄꯥꯟ, ꯆꯨꯔꯥꯀꯔꯟ, ꯑꯁꯇꯤ, ꯁꯣꯔꯥꯠ ꯑꯁꯤꯅꯆꯤꯡꯕꯗ ꯇꯉꯥꯏ ꯐꯗꯅ ꯆꯪꯉꯤꯕ ꯄꯣꯠꯁꯤꯡ, ꯈꯨꯗꯝ ꯑꯣꯏꯅ ꯍꯥꯏꯔꯕꯗ ꯁꯦꯃꯦꯅꯥ, ꯀꯅꯥꯠ, ꯐꯛꯅꯆꯤꯡꯕꯁꯨꯅꯦ ꯂꯣꯏ ꯂꯩꯀꯣ꯫ ꯑꯗꯨꯗꯤ ꯇꯥꯃꯣ, ꯃꯣꯏꯗ ꯍꯦꯛꯇ ꯑꯣꯏꯅ ꯀꯟꯇꯦꯛ ꯇꯧꯔꯁꯦ꯫ ꯇꯧꯔꯁꯦ ꯅꯠꯇꯦ, ꯇꯧꯔꯕꯅꯤꯅꯦ꯫ ꯅꯠꯇꯦ, ꯅꯪꯕꯨ ꯃꯣꯏ ꯀꯟꯇꯦꯛ ꯅꯝꯕꯔꯗꯨ ꯌꯥꯎꯖꯔꯕ꯭ꯔꯣ? ꯌꯥꯎꯗꯦ ꯇꯥꯃꯣ꯫ ꯁꯦ, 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 ꯑꯩ ꯍꯥꯏꯔꯛꯀꯦꯀꯣ, ꯅꯪ ꯁꯦꯚ ꯇꯧꯁꯤꯜꯂꯨꯀꯣ꯫ ꯍꯣꯏ ꯇꯥꯃꯣ꯫ ꯁꯦ, 9615 9615 270 270 844꯫ 844꯫ ꯌꯥꯔꯗ꯭ꯔꯥ? ꯌꯥꯔꯅꯤ ꯇꯥꯃꯣ꯫ ꯑꯁꯦꯡꯕꯃꯛꯅꯤ, ꯉꯁꯤ ꯉꯁꯤꯃꯛ ꯂꯦꯡꯁꯤꯟꯕꯤꯔꯛꯎ ꯅꯤꯜꯇꯣꯝ ꯏꯟꯇꯔꯄ꯭ꯔꯥꯏꯖꯦꯁ, ꯑꯗꯣꯝꯒꯤ ꯂꯨꯍꯣꯡꯕꯒꯤ ꯐꯤꯖꯪꯒꯤ ꯑꯃꯗꯤ ꯑꯇꯣꯞꯄ ꯗꯦꯕ ꯀꯔꯃꯅꯆꯤꯡꯕꯗꯁꯨ ꯆꯪꯕ ꯇꯉꯥꯏ ꯐꯗꯅ ꯆꯪꯕ ꯄꯣꯠꯆꯪꯁꯤꯡꯁꯨ ꯑꯍꯣꯡꯕ ꯃꯃꯜꯗ ꯁꯥꯟꯖꯔꯤ꯫ ꯅꯤꯜꯇꯣꯝ ꯑꯦꯟꯇꯔꯄ꯭ꯔꯥꯏꯖꯦꯁ꯫ ꯐꯤꯂꯝ ꯐꯣꯔꯝ ꯃꯅꯤꯄꯨꯔ ꯑꯃꯗꯤ ꯊꯧꯅꯥ ꯄꯨꯟꯅ ꯖꯣꯏꯟꯠꯂꯤ ꯑꯣꯔꯒꯅꯥꯏꯖ ꯇꯧꯗꯨꯅ ꯆꯍꯤ ꯆꯍꯤꯒꯤ ꯄꯥꯡꯊꯣꯛꯇꯨꯅ ꯂꯥꯛꯂꯤꯕ 11ꯁꯨꯕ ꯃꯅꯤꯐꯥ ꯐꯤꯂꯝ ꯑꯦꯋꯥꯔꯗ ꯍꯥꯏꯔꯤꯕ ꯑꯦꯋꯥꯔꯗꯁꯤꯕꯨ ꯃꯌꯥꯝ ꯄꯨꯟꯅ ꯂꯥꯛꯄꯤꯔꯒ ꯃꯤꯠꯌꯦꯡ ꯇꯥꯕꯤꯌꯨ꯫ ꯂꯥꯛꯂꯤꯕ ꯑꯦꯄ꯭ꯔꯤꯜꯒꯤ ꯇꯥꯡ 22, 2023, ꯊꯥꯡꯖ ꯅꯨꯃꯤꯠ ꯑꯁꯤꯗ ꯃꯅꯤꯄꯨꯔꯤ ꯐꯤꯂꯝꯕꯨ ꯍꯦꯟꯅ ꯆꯥꯎꯈꯠꯅꯅꯕꯒꯤ ꯄꯥꯟꯗꯝꯗ ꯑꯃꯗꯤ ꯍꯦꯟꯅ ꯑꯐꯕ ꯐꯤꯂꯝ ꯄꯨꯊꯣꯛꯅꯕꯒꯤ ꯋꯥꯈꯜꯂꯣꯟꯗ 11ꯁꯨꯕ ꯃꯅꯤꯐꯥ ꯑꯦꯋꯥꯔꯗ ꯀꯛꯆꯤꯡ ꯗ꯭ꯔꯥꯃꯥꯇꯤꯛ ꯌꯨꯅꯤꯌꯟꯒꯤ ꯑꯣꯗꯤꯇꯣꯔꯤꯌꯝꯗ ꯁꯣꯏꯗꯅ ꯄꯥꯡꯊꯣꯛꯆꯔꯒꯅꯤ꯫ ꯃꯌꯥꯝ ꯁꯣꯏꯗꯅ ꯁꯔꯨꯛ ꯌꯥꯕꯤꯌꯨ꯫ ꯅꯦꯁꯅꯦꯜ ꯑꯃꯗꯤ ꯁ꯭ꯇꯦꯠ ꯑꯦꯋꯥꯔꯗꯤ MD ꯖꯤꯌꯥ ꯎꯜ ꯍꯛꯄꯨ ꯁꯝꯅ ꯃꯈꯥꯗ ꯄꯤꯖꯔꯤꯕ ꯂꯥꯏꯑꯣꯡꯁꯤꯡ ꯑꯁꯤ ꯂꯥꯌꯦꯡꯖꯔꯤ꯫ ꯃꯅꯨꯡ ꯆꯪꯕ ꯌꯥꯗꯕ, ꯃꯅꯨꯡ ꯆꯪꯕꯗ ꯆꯥꯡ ꯅꯥꯏꯗꯕ, ꯃꯅꯨꯡ ꯆꯪꯕꯗ ꯃꯇꯝ ꯀꯨꯏꯅ ꯆꯪꯕ, ꯁꯧꯖ ꯅꯥꯟꯊꯕ, ꯑꯃꯥꯡꯊꯣꯡ ꯃꯌꯥꯗ ꯄꯣꯝꯕ, ꯑꯃꯥꯡꯊꯣꯡ ꯃꯅꯨꯡꯗ ꯄꯣꯝꯕ, ꯑꯃꯥꯡꯊꯣꯡꯗ ꯃꯈꯨꯟ ꯍꯨꯠꯂꯒ ꯅꯥꯏ ꯆꯥꯕ, ꯐꯤꯁꯇꯨꯂꯥ, ꯑꯃꯥꯡꯊꯣꯡꯒꯤ ꯑꯀꯣꯏꯕꯗ ꯃꯔꯦꯡ ꯃꯔꯦꯡ ꯆꯠꯂꯒ ꯍꯥꯒꯠꯆꯕ, ꯄꯨꯛ ꯅꯨꯡꯁꯤꯠ ꯀꯥꯕ, ꯒ꯭ꯌꯥꯁꯇ꯭ꯔꯤꯛ ꯄ꯭ꯔꯣꯕ꯭ꯂꯦꯝ ꯂꯩꯕ, ꯏ ꯇꯥꯕ, ꯆꯤꯛꯄ ꯅꯥꯕ, ꯇꯣꯟꯁꯤꯜ, ꯁꯥꯏꯅꯁ, ꯑꯁꯃꯥ, ꯈ꯭ꯋꯥꯡ ꯅꯥꯕ, ꯊꯥꯒꯤ ꯈꯣꯡꯀꯥꯞ ꯆꯥꯡ ꯅꯥꯏꯗꯕ, ꯐꯤꯉꯧ ꯆꯠꯄ, ꯁꯤꯡꯂꯤ ꯅꯥꯎꯔꯤ ꯁꯣꯟꯊꯕ ꯑꯁꯤꯅꯆꯤꯡꯕꯁꯤꯡ ꯂꯥꯌꯦꯡꯖꯔꯤ꯫ ꯂꯥꯌꯦꯡꯖꯔꯤꯕ ꯃꯐꯝꯁꯤꯡꯗꯤ ꯀꯦꯀ꯭ꯔꯨ ꯚꯤꯂꯥ, ꯅꯣꯔꯊ AOC, opposite ꯀꯦꯀ꯭ꯔꯨ ꯄꯥꯠ, ꯏꯝꯐꯥꯜ, ꯑꯌꯨꯛꯀꯤ ꯄꯨꯡ 10ꯗꯒꯤꯅ ꯅꯨꯡꯊꯤꯜꯒꯤ ꯄꯨꯡ 5 ꯐꯥꯎꯕ꯫ ꯃꯌꯥꯡ ꯏꯝꯐꯥꯜ ꯀꯣꯆꯥꯛ ꯕꯖꯥꯔꯗ ꯑꯌꯨꯛꯀꯤ ꯄꯨꯡ 6ꯇꯒꯤ ꯑꯌꯨꯛꯀꯤ ꯄꯨꯡ 9 ꯐꯥꯎꯕ꯫ ꯌꯥꯏꯔꯤꯄꯣꯛ ꯕꯥꯃꯣꯟ ꯂꯩꯀꯥꯏ ꯀꯕꯔꯁꯇꯥꯟ ꯔꯣꯗ, ꯊꯥꯡꯖ ꯅꯨꯃꯤꯠ ꯑꯃꯁꯨꯡ ꯌꯨꯝꯁꯀꯩꯁ ꯈꯨꯗꯤꯡꯒꯤ ꯑꯌꯨꯛꯀꯤ ꯄꯨꯡ 10ꯗꯒꯤ ꯅꯨꯡꯊꯤꯜꯒꯤ ꯄꯨꯡ 4 ꯐꯥꯎꯕ꯫ ꯖꯨꯃꯤ ꯀꯣꯂꯣꯅꯤ, ꯑꯣꯜ ꯕꯖꯥꯔ, ꯅꯤꯌꯔ ꯃꯨꯁꯂꯤꯝ ꯃꯁꯖꯤꯗ, ꯁꯤꯁꯤꯄꯨꯔ꯫ ꯑꯀꯨꯞꯄ ꯃꯔꯣꯜꯒꯤꯗꯃꯛ ꯀꯟꯇꯦꯛ ꯇꯧꯕꯤꯌꯨ, MD ꯖꯤꯌꯥ ꯎꯜ ꯍꯛ ꯄꯨꯁꯝ, 8414825323꯫ ꯑꯃꯨꯛꯇꯪ ꯍꯟꯅ, 8414825323꯫